Everyone, welcome back to my channel, Gitanjali Story Time in Manipuri. ꯉꯁꯤꯒꯤ ꯋꯥꯔꯤꯁꯤꯗꯤ ꯁꯨꯔꯖꯤꯠ ꯀꯣꯔ ꯍꯥꯏꯕ ꯃꯥꯒꯤ ꯋꯥꯔꯤꯅꯤ꯫ ꯑꯩꯁꯦ MJꯒꯤ ꯋꯥꯔꯤꯗꯣ ꯀꯟꯅ ꯍꯧꯖꯤꯛ ꯂꯣꯏꯁꯤꯟꯗꯔꯤ ꯏꯕ, ꯑꯗꯣ ꯍꯦꯛ ꯂꯣꯏꯕꯒ ꯃꯊꯪꯒꯤ ꯋꯥꯔꯤꯗꯣ ꯑꯣꯏꯅ ꯍꯥꯞꯆꯔꯒꯦ꯫ ꯑꯗꯣ ꯑꯩꯅ ꯉꯁꯤ ꯂꯤꯗꯣꯔꯤꯕ ꯋꯥꯔꯤ ꯑꯁꯦ ꯌꯥꯝꯅ ꯊꯃꯣꯏ ꯁꯣꯛꯄ, ꯌꯥꯝ ꯅꯨꯡꯉꯥꯏꯇꯕ ꯋꯥꯔꯤ ꯑꯣꯏꯔꯦ꯫ ꯀꯔꯤꯒꯨꯝꯕ ꯅꯨꯄꯤ ꯑꯃꯅ ꯃꯥꯒꯤ ꯃꯌꯨꯝ ꯄꯥꯜꯂꯒ ꯃꯌꯨꯝ ꯑꯃ ꯁꯦꯝꯗꯣꯔꯕꯅꯤ ꯍꯥꯏꯗꯅ ꯃꯥꯅ ꯅꯨꯄꯥ ꯃꯄꯨꯔꯣꯏꯕꯒꯤ ꯃꯌꯨꯝꯗ ꯂꯥꯛꯄ ꯃꯇꯝꯗ ꯅꯨꯡꯁꯤꯅ ꯐꯖꯅ welcome ꯇꯧꯕꯤꯗꯕꯤꯗ ꯂꯥꯛꯏꯕ ꯅꯨꯄꯤꯁꯤ ꯊꯕꯛ ꯁꯨꯕꯤꯅꯤ, ꯃꯤꯅꯥꯏꯒꯤ ꯇꯥꯏꯞꯇ, ꯀꯩꯅꯣ, ꯊꯕꯛ ꯈꯨꯗꯤꯡꯃꯛ ꯂꯣꯏꯅꯃꯛ ꯇꯧꯍꯧꯕ, ꯁꯤꯖꯤꯟꯅꯕ ꯍꯥꯏꯅ ꯇꯧꯕꯁꯦ ꯑꯩꯈꯣꯏꯒꯤ ꯀꯜꯆꯔ, ꯁ꯭ꯄꯦꯁꯦꯜꯂꯤ ꯑꯩꯈꯣꯏꯒꯤ ꯏꯟꯗꯤꯌꯥꯒꯤ ꯀꯜꯆꯔ ꯌꯥꯝ ꯑꯣꯏꯀꯣ꯫ ꯑꯗꯨꯗꯣ ꯑꯩꯅ ꯌꯥꯝꯅ ꯂꯥꯜꯂꯤ ꯍꯥꯏꯅ ꯑꯩꯅ ꯏꯁꯥꯃꯛꯅ ꯑꯩ, ꯍꯥꯏꯗꯤ ꯑꯩꯅ ꯈꯟꯖꯩ꯫ ꯀꯩꯒꯤꯅꯣ ꯍꯥꯏꯕꯗ ꯄꯣꯛꯄꯗꯒꯤꯅ ꯆꯥꯎꯔꯒ ꯃꯃꯥ ꯃꯄꯥꯗ ꯀꯦꯖꯗꯅ ꯅꯧꯖꯗꯅ, ꯍꯥꯏꯅꯤꯡꯕꯗ ꯇꯧꯗꯅ, ꯆꯥꯅꯤꯡꯕꯗ ꯆꯥꯗꯅ ꯂꯥꯛꯑꯒ ꯑꯗꯨꯁꯤꯡꯗꯨꯕꯨ ꯂꯣꯏꯅ ꯊꯥꯗꯣꯛꯑꯒ ꯃꯥꯒꯤ ꯃꯃꯥ ꯃꯄꯥ, ꯃꯔꯤ ꯃꯇꯥ, ꯑꯗꯒꯤ ꯃꯥꯒꯤ ꯃꯧꯄ꯭ꯋꯥ, ꯃꯅꯥꯎ ꯅꯨꯄꯤ, ꯂꯩꯁꯤꯡꯗꯣ ꯂꯣꯏꯅꯃꯛ ꯊꯥꯗꯣꯛꯑꯒ ꯃꯥꯅ ꯌꯨꯝ ꯑꯃꯒꯤ ꯁꯥꯒꯩ ꯑꯃꯗ ꯑꯣꯡꯉꯒ ꯑꯗꯨꯒꯤ ꯁꯥꯒꯩꯒꯤ ꯃꯤꯗꯨꯕꯨ ꯃꯥꯒꯤ ꯑꯣꯏꯔꯗꯣꯏꯅꯤ ꯍꯥꯏꯗꯅ ꯑꯗꯨꯒꯤ ꯉꯝꯃꯒ ꯂꯥꯛꯄ ꯍꯥꯏꯁꯦ ꯌꯥꯝ ꯆꯥꯎꯅ ꯁꯦꯀ꯭ꯔꯤꯐꯥꯏꯁ ꯇꯧꯕ ꯉꯝꯃꯕꯅꯤ꯫ ꯑꯗꯨꯗꯨꯒ ꯃꯥꯅ ꯅꯣꯡꯃꯇꯕꯨ ꯂꯩꯃꯤꯟꯅꯗꯕ, ꯅꯣꯡꯃꯇꯕꯨ ꯈꯪꯅꯗꯕ ꯑꯗꯨ ꯃꯤꯁꯤꯡꯗꯣ ꯃꯥꯒꯤ ꯑꯣꯏꯗꯣꯏꯅꯤ ꯍꯥꯏꯅ ꯂꯥꯛꯄꯅꯤꯅ ꯃꯇꯝ ꯑꯗꯨꯝ ꯆꯪꯒꯅꯤ꯫ ꯑꯗꯨꯅ ꯂꯥꯛꯏꯕ ꯃꯧꯗꯣ ꯃꯅꯦꯝ ꯃꯀꯨ, ꯃꯥꯒꯤ ꯏꯟꯂꯣꯁꯤꯡ, ꯂꯩꯃꯤꯟꯅꯔꯤꯕꯁꯤꯡꯗꯨꯅ ꯃꯣꯏꯒꯤ ꯏꯃꯨꯡꯒꯤ ꯃꯆꯥꯃꯛꯅꯤ ꯍꯥꯏꯅ ꯈꯜꯂꯒ ꯂꯨꯅ ꯇꯧꯕꯤꯕ ꯅꯠꯇ꯭ꯔꯒꯅ ꯑꯟꯗꯔꯁꯇꯦꯟꯗꯤꯡ ꯂꯩꯅꯕ ꯑꯣꯏꯔꯒꯗꯤ ꯁꯦꯝ ꯃꯧꯗꯨꯅꯁꯨ, "ꯑꯦ, ꯃꯥꯒꯤꯁꯨ ꯀꯩꯅꯣꯅꯤ, ꯃꯃꯥ ꯃꯄꯥꯅꯤ, ꯑꯁꯦꯡꯃꯛꯅꯤ" ꯍꯥꯏꯅ ꯈꯜꯂꯛꯀꯅꯤ ꯍꯥꯏꯕꯁꯦ, ꯍꯥꯏꯗꯤ ꯑꯩꯒꯤ ꯊꯥꯖꯕꯅꯤ꯫ ꯑꯩꯁꯨ ꯏꯆꯥ ꯅꯨꯄꯥ ꯂꯩ, ꯍꯌꯦꯡꯋꯥꯏ ꯑꯩꯒꯤꯁꯨ ꯏꯃꯧ ꯂꯥꯛꯀꯅꯤ꯫ ꯑꯗꯨꯕꯨ ꯑꯩꯒꯤ ꯏꯃꯧꯗꯨ ꯂꯥꯛꯄ ꯃꯇꯝꯗ ꯑꯩꯅ ꯀꯩꯅꯣ ꯇꯧꯕ ꯇꯥꯔꯦ, ꯍꯥꯏꯕꯗꯤ ꯃꯤꯒꯤ ꯃꯆꯥꯅꯤ, ꯃꯥꯒꯤ ꯁꯥꯒꯩꯗꯨ ꯑꯣꯜꯂꯒ ꯑꯩꯒꯤ ꯏꯆꯥ ꯅꯨꯄꯥꯒꯤ ꯁꯥꯒꯩꯗ ꯄꯨꯔꯒ ꯃꯥꯒꯤ ꯍꯦꯛ ꯃꯁꯥꯗꯒꯤ ꯄꯣꯛꯆꯕ ꯃꯆꯥ ꯃꯥꯒꯤ ꯏꯗꯨꯕꯨ ꯑꯩꯈꯣꯏꯒꯤ ꯁꯥꯒꯩꯒꯤ ꯃꯤꯡꯊꯣꯟ ꯐꯪꯉꯒ ꯃꯥꯒꯤ ꯑꯣꯏꯒꯦꯅ ꯂꯥꯛꯏꯕꯅꯤ ꯍꯥꯏꯕꯒꯤ ꯑꯗꯨꯒꯨꯝꯕ ꯋꯥꯈꯜꯂꯣꯟꯁꯦ ꯍꯧꯖꯤꯛꯀꯤ ꯖꯦꯅꯦꯔꯦꯁꯟꯁꯤꯗ ꯂꯩꯕ ꯌꯥꯝꯅ ꯐꯒꯅꯤ ꯍꯥꯏꯅ ꯑꯩꯅ ꯈꯟꯖꯩ꯫ ꯑꯩꯅ ꯌꯥꯝꯅ ꯍꯩꯄꯥ ꯁꯥꯕꯒꯤ ꯋꯥ ꯅꯠꯇꯦ, ꯑꯩꯅ ꯑꯗꯨꯝ ꯑꯩꯒꯤ ꯊꯦꯡꯅꯔꯛꯄ ꯀꯩꯀꯩ ꯃꯌꯥꯝꯁꯦ ꯑꯁꯤꯒꯤ ꯃꯇꯨꯡ ꯏꯟꯅ ꯑꯗꯨꯝ ꯍꯥꯏꯖꯕꯅꯤ꯫ ꯑꯗꯣ ꯁꯤꯒꯤ ꯊꯧꯗꯣꯛꯁꯤꯁꯨ ꯑꯁꯨꯃꯥꯏꯅ ꯌꯥꯝ ꯉꯟꯅ ꯃꯌꯨꯝ ꯄꯥꯜꯂꯛꯑꯕ ꯃꯇꯨꯡꯗ, ꯃꯥꯒꯤ ꯃꯅꯦꯝꯕꯣꯛ ꯑꯃꯁꯨꯡ ꯃꯥꯒꯤ ꯏꯟꯂꯣꯁꯀꯤ ꯃꯤꯁꯤꯡꯁꯤꯅ ꯌꯥꯝꯅ ꯐꯠꯇꯕ ꯑꯣꯠꯄ ꯅꯩꯕ ꯇꯧꯔꯒ ꯊꯧꯗꯣꯛ ꯌꯥꯝꯅ ꯅꯨꯡꯉꯥꯏꯇꯕ ꯑꯃ ꯊꯣꯛꯇꯣꯏꯅꯤ꯫ ꯁꯤꯒꯤ ꯊꯧꯗꯣꯛ ꯑꯁꯤꯅ 1998ꯀꯤ ꯗꯤꯁꯦꯝꯕꯔꯗ ꯊꯣꯛꯈꯤꯕꯅꯤ꯫ ꯁꯨꯔꯖꯤꯠ ꯀꯧꯔ ꯀꯧꯕ ꯅꯨꯄꯤ ꯑꯃꯗ ꯊꯣꯛꯈꯤꯗꯣꯏꯅꯤ꯫ ꯁꯨꯔꯖꯤꯠ ꯀꯧꯔꯒꯤ ꯃꯄꯥ ꯃꯣꯍꯤꯟꯗ꯭ꯔ ꯄꯥꯜ ꯁꯤꯡ ꯙꯤꯂꯟ ꯑꯃꯁꯨꯡ ꯁꯨꯔꯦꯟꯗ꯭ꯔ ꯀꯧꯔꯁꯦ ꯑꯁꯦꯡꯕꯗꯤ ꯄꯟꯖꯥꯕꯀꯤ ꯒꯥꯎ ꯑꯃꯗꯒꯤꯅꯤ, ꯃꯣꯏꯁꯦ ꯈꯨꯡꯒꯪ ꯑꯃꯗꯒꯤꯅꯤ꯫ ꯑꯗꯨꯒ ꯃꯣꯏꯁꯤꯅ ꯑꯣꯄꯣꯔꯆꯨꯅꯤꯇꯤ ꯐꯪꯕꯗꯒꯤ UKꯁꯤꯗ ꯐꯣꯔ ꯗ ꯕꯦꯇꯔ ꯂꯥꯏꯐ ꯍꯣꯡꯉꯛꯄ꯫ ꯍꯣꯡꯉꯛꯑꯒ ꯍꯧꯖꯤꯛꯀꯤ ꯃꯣꯏꯒꯤ ꯀꯩꯅꯣꯁꯦ, ꯃꯣꯍꯤꯟꯗ꯭ꯔ ꯄꯥꯜꯒꯤꯁꯦ ꯌꯥꯝꯅ ꯁ꯭ꯇ꯭ꯔꯤꯛ ꯁꯤꯈꯀꯤ ꯌꯥꯝ ꯊꯤꯅ ꯔꯤꯂꯤꯖꯤꯌꯁ ꯑꯣꯏꯕ ꯑꯃꯁꯨꯡ ꯌꯥꯝꯅ ꯇ꯭ꯔꯦꯗꯤꯁꯅꯦꯜ ꯑꯣꯏꯕ ꯑꯗꯨꯒꯨꯝꯕ ꯃꯤꯑꯣꯏ ꯑꯃꯅꯤ꯫ ꯃꯣꯏꯅ ꯍꯣꯡꯕꯁꯤꯅ 1970sꯀꯤ ꯃꯇꯝꯗ ꯍꯣꯡꯈꯤꯕꯅꯤ꯫ ꯃꯣꯏꯅ ꯍꯣꯡꯕꯁꯤꯅ 1970ꯒꯤ ꯃꯇꯝꯗ ꯍꯧꯖꯤꯛꯀꯤ ꯃꯇꯩ ꯃꯅꯥꯎꯁꯦ UKꯗ ꯍꯣꯡꯈꯤꯕꯅꯤ꯫ UKꯗ ꯂꯩꯔꯕ ꯃꯇꯨꯡꯗ ꯁꯨꯔꯖꯤꯠ ꯀꯧꯔꯁꯦ ꯄꯣꯛꯑꯅꯤ꯫ ꯃꯥꯅ ꯄꯣꯛꯄꯁꯤꯅ ꯖꯨꯂꯥꯏꯒꯤ ꯇꯥꯡ 17, 1971ꯗ ꯏꯪꯂꯦꯟꯗ ꯄꯣꯛꯏ꯫ ꯃꯥꯅ ꯆꯥꯎꯔꯛꯄꯁꯤꯅ Forest Hill, suburb of the city ꯍꯥꯏꯅ ꯃꯣꯏꯒꯤ ꯍꯧꯖꯤꯛꯀꯤ ꯀꯟꯚꯦꯟꯇ꯭ꯔꯤ ꯍꯥꯏꯔꯤꯕ ꯃꯐꯝꯁꯤꯒꯤ ꯁꯕꯔꯕꯇ ꯈꯤꯇꯪ ꯂꯥꯞꯊꯣꯛꯑꯒꯅꯦ, ꯁꯕꯔꯕ ꯍꯥꯏꯕꯗꯤ ꯂꯥꯞꯊꯣꯛꯑꯒ, ꯁꯤꯇꯤꯗꯒꯤ ꯂꯥꯞꯊꯣꯛꯑꯒ ꯂꯩꯕꯗꯣ꯫ ꯑꯗꯨꯒ ꯁꯨꯔꯖꯤꯠ ꯀꯧꯔꯒꯤ ꯃꯅꯥꯎꯅꯨꯄꯥ ꯖꯒꯗꯤꯁ ꯁꯤꯡ ꯙꯤꯂꯟ ꯀꯧꯕ ꯑꯃꯁꯨ ꯂꯩ꯫ ꯃꯣꯏꯅ ꯂꯟꯗꯟꯒꯤ ꯑꯗꯨꯃꯥꯏꯅ ꯆꯥꯎꯈꯠꯂꯕ ꯃꯣꯗꯔꯟꯒꯤ ꯁꯤꯇꯤ ꯑꯃꯗ ꯂꯩꯔꯒꯁꯨ, ꯃꯥꯒꯤ ꯃꯄꯥ ꯀꯩꯅꯣꯁꯦ, ꯁꯨꯔꯖꯤꯠ ꯀꯧꯔꯒꯤ ꯃꯄꯥꯁꯦ, ꯃꯁꯤꯁꯤꯅ ꯁ꯭ꯇ꯭ꯔꯤꯛ, ꯀꯩꯅꯣ, ꯃꯣꯏꯒꯤ ꯏꯟꯗꯤꯌꯟ, ꯃꯣꯏꯒꯤ ꯀꯩꯅꯣꯒꯤ ꯄꯟꯖꯥꯕꯤꯒꯤ ꯀꯜꯆꯔꯁꯦ, ꯑꯁꯤꯁꯦ ꯑꯗꯨꯝ ꯐꯣꯂꯣ ꯇꯧꯔꯒ ꯆꯠꯂꯤ꯫ ꯃꯥꯒꯤ ꯅꯨꯄꯤꯗꯒꯤꯅ ꯀꯅꯥ, ꯃꯥꯒꯤ ꯃꯆꯥꯅꯨꯄꯤ ꯐꯥꯎꯗ ꯀꯩꯅꯣ ꯁꯦꯠꯄ ꯌꯥꯔꯣꯏ, ꯃꯣꯗꯔꯟ ꯀꯣꯠ, ꯀꯩꯅꯣꯒꯤ ꯃꯣꯗꯔꯟꯒꯤ ꯗ꯭ꯔꯦꯁꯀ ꯁꯦꯠꯄ ꯌꯥꯔꯣꯏ, ꯇꯤꯄꯤꯀꯦꯜ ꯑꯩꯈꯣꯏꯒꯤ ꯁꯤꯈꯀꯤ ꯗ꯭ꯔꯦꯁꯇꯣ ꯑꯗꯨ ꯑꯗꯨꯝ ꯁꯦꯠꯀꯗꯕꯅꯤ ꯈꯣꯠꯀꯗꯕꯅꯤ ꯍꯥꯏꯕꯒꯤ ꯃꯥꯅ ꯁ꯭ꯇ꯭ꯔꯤꯛ ꯏꯝꯄꯣꯁ ꯇꯧꯏ꯫ ꯑꯗꯨꯒ 1970ꯀꯤ ꯃꯇꯝꯗꯗꯤ ꯍꯧꯖꯤꯛꯀꯤ ꯃꯥꯅ, ꯀꯩꯅꯣ, ꯃꯣꯍꯤꯟꯗ꯭ꯔ ꯁꯤꯡ ꯄꯥꯜꯅ ꯂꯥꯛꯏꯕ ꯀꯩꯅꯣꯁꯦ, ꯈꯨꯡꯒꯪꯁꯦ, ꯒꯥꯎꯁꯦ, ꯁꯤꯗꯩꯁꯤꯗ ꯅꯨꯄꯤꯁꯦ ꯌꯥꯝꯅ ꯔꯦꯁꯇ꯭ꯔꯤꯛꯁꯟ ꯂꯩꯔꯒ, ꯌꯥꯝꯅ ꯔꯨꯜꯁ ꯑꯦꯟ ꯔꯦꯒꯨꯂꯦꯁꯟ ꯂꯩꯔꯒ, ꯑꯗꯨꯒꯨꯝꯃꯥꯏꯅ ꯅꯝꯁꯤꯜꯂꯒ ꯊꯝꯕ ꯃꯇꯝꯒꯤ, ꯑꯗꯨꯒꯨꯝꯕ ꯃꯇꯝꯅꯤ 1970s ꯍꯥꯏꯁꯦ, ꯅꯨꯄꯤꯒꯤ ꯔꯥꯏꯠꯁꯦ ꯌꯥꯝ ꯂꯩꯇꯕ꯫ ꯑꯗꯨꯅ ꯗꯤꯁꯤꯖꯟ ꯈꯨꯗꯤꯡꯃꯛꯁꯦ ꯀꯩꯅꯣꯁꯤꯅ, ꯍꯧꯖꯤꯛꯀꯤ ꯁꯨꯔꯖꯤꯠ ꯀꯣꯔꯒꯤ ꯃꯄꯥꯁꯤꯅ ꯂꯣꯏꯅ ꯂꯧꯗꯣꯏꯅꯤ꯫ ꯑꯗꯨꯒ ꯃꯆꯥꯅꯨꯄꯤꯁꯤꯁꯨ ꯁ꯭ꯇ꯭ꯔꯤꯛ, ꯃꯥꯅ ꯑꯦꯒꯦꯟ ꯑꯦꯟ ꯑꯦꯒꯦꯟ ꯃꯥꯅ ꯁꯨꯔꯖꯤꯠ ꯀꯣꯔꯁꯤꯅ ꯆꯥꯎꯔꯛꯄ ꯐꯥꯎꯗ ꯍꯥꯏꯌꯦꯕ, ꯅꯪꯅ ꯁꯤꯗ ꯁꯤꯇꯤꯁꯤꯗ ꯂꯩꯔꯒꯁꯨ, ꯅꯪꯅ ꯂꯥꯏꯔꯤꯛ ꯂꯥꯏꯁꯨ ꯇꯝꯃꯒꯁꯨ, ꯅꯪ ꯁ꯭ꯇ꯭ꯔꯤꯛ ꯑꯩꯈꯣꯏꯒꯤ ꯁꯤꯈꯀꯤ ꯄꯟꯖꯥꯕꯤꯒꯤ ꯀꯜꯆꯔꯁꯦ, ꯅꯪ ꯇ꯭ꯔꯦꯗꯤꯁꯟꯁꯦ ꯉꯥꯛꯀꯗꯕꯅꯤ ꯈꯣꯠꯀꯗꯕꯅꯤ꯫ ꯑꯗꯨꯅ ꯁ꯭ꯀꯨꯜ ꯆꯠꯄ ꯈꯣꯠꯄ ꯀꯔꯤ ꯀꯔꯥꯒꯁꯦ ꯃꯣꯗꯔꯟꯒꯤ ꯀ꯭ꯂꯣꯠꯀ, ꯃꯥꯒꯤ ꯃꯐꯤ ꯃꯒꯁꯦ ꯁꯦꯠꯍꯟꯗꯕ, ꯃꯣꯏꯒꯤ ꯁꯜꯋꯥꯔ ꯀꯃꯤꯁꯀꯨꯝꯕ ꯑꯗꯨꯒꯨꯝꯕ ꯁꯦꯠꯍꯜꯂꯒ ꯌꯥꯝꯅ ꯁꯨꯔꯖꯤꯠ ꯀꯣꯔꯁꯤꯁꯨ ꯌꯥꯝꯅ ꯑꯣꯠ ꯇꯥꯏꯌꯦꯕ꯫ ꯃꯣꯏ ꯃꯄꯥꯁꯤꯅ ꯀꯩꯅꯣꯝꯃ ꯍꯥꯏꯔꯨꯕꯗ, ꯑꯗꯨꯒ ꯃꯣꯏꯒꯤ ꯃꯌꯨꯝꯒꯤ ꯗꯤꯁꯤꯖꯟ ꯈꯨꯗꯤꯡꯃꯛꯇ ꯃꯣꯍꯤꯟꯗꯔꯁꯤꯅ ꯂꯣꯏꯅꯃꯛ, ꯃꯣꯍꯤꯟꯗꯔ ꯁꯤꯡꯁꯤꯅ ꯂꯣꯏꯅꯃꯛ ꯃꯥꯅ ꯀꯩꯅꯣ ꯍꯥꯏꯇꯥꯔꯦꯅꯦ, ꯆꯂꯥꯏ, ꯃꯥꯅ ꯀꯩꯅꯣ ꯇꯧꯕ ꯍꯥꯏꯇꯥꯔꯦ, ꯂꯣꯏꯅꯃꯛ ꯗꯤꯁꯤꯖꯟ ꯂꯧꯕ ꯍꯥꯏꯇꯥꯔꯦ꯫ ꯃꯥꯅ ꯋꯥ ꯑꯃꯨꯛ ꯍꯥꯏꯈ꯭ꯔꯒꯗꯤ, ꯑꯩꯅ ꯑꯃꯨꯛ ꯗꯤꯁꯤꯖꯟ ꯂꯦꯞꯈ꯭ꯔꯒꯗꯤ, ꯃꯤꯅ ꯉꯥꯡꯕꯒ ꯑꯝꯇ ꯇꯥꯔꯣꯏ, ꯑꯩꯅ ꯆꯨꯝꯃꯗꯤ ꯆꯨꯝꯃꯦꯒ ꯍꯥꯏꯕ, ꯑꯗꯨꯒꯨꯝꯕ ꯌꯥꯝꯅ ꯑꯣꯊꯣꯔꯤꯇꯤꯞ ꯑꯣꯏꯕ ꯅꯨꯄꯥ ꯃꯈꯜ ꯑꯃꯅꯤ ꯃꯥꯁꯦ꯫ ꯑꯗ ꯁꯨꯔꯖꯤꯠ ꯀꯣꯔꯁꯦ ꯆꯥꯎꯈꯠꯂꯛꯑꯦ, ꯆꯥꯎꯈꯠꯂꯛꯑꯒ ꯃꯥꯒꯤ ꯃꯃꯥꯟꯅꯕꯤ ꯑꯃ ꯇꯤꯟꯅꯔꯛꯑꯕꯅꯤꯅ, ꯏꯀꯥꯏꯕꯗꯣ ꯐꯥꯎꯔꯛꯑꯦ꯫ ꯑꯗꯣ ꯃꯥꯅ ꯃꯃꯥꯗꯒꯁꯨ ꯁꯨꯝ, "ꯃꯃꯥ, ꯅꯣꯡ ꯐꯥꯗꯣꯛꯇꯤ ꯑꯩꯁꯨ ꯑꯁꯨꯃꯥꯏꯅ ꯈꯣꯡꯒ꯭ꯔꯥꯎꯒꯨꯝꯕ ꯁꯦꯠꯀꯦ ꯈꯣꯠꯀꯦ"ꯒ ꯍꯥꯏꯕꯁꯤ ꯃꯄꯥꯅ, ꯀꯩꯅꯣꯁꯤꯅ, ꯃꯃꯥꯁꯤꯅ, "ꯏꯕꯦꯝꯃ, ꯇꯧꯒꯅꯨ ꯈꯣꯠꯀꯅꯨ, ꯅꯄꯥꯒ ꯈꯪꯉꯗꯤ ꯃꯥꯅ ꯂꯣꯏ ꯉꯥꯡꯕꯗ ꯈꯣꯠꯄꯗ ꯐꯨꯕꯗ ꯂꯣꯏꯔꯅꯤ, ꯇꯧꯅꯣꯅ" ꯑꯗꯨꯝ ꯇꯧꯔꯛꯑꯦ꯫ ꯑꯗꯨꯅ ꯃꯌꯨꯝꯗ ꯑꯗꯨꯝ ꯁ꯭ꯇ꯭ꯔꯤꯛ ꯑꯣꯏꯕꯒꯤ ꯅꯨꯡꯇꯤꯒꯤ ꯑꯩꯈꯣꯏꯒꯤ ꯆꯥꯛ ꯆꯥꯔꯦ, ꯑꯗꯒꯤꯗꯤ ꯉꯥꯏꯍꯥꯛ ꯁꯪꯉꯦ, ꯑꯗꯨꯒꯤ ꯂꯥꯏ ꯈꯣꯏꯔꯝꯕꯒꯤ, ꯁꯤꯈꯀꯤ ꯀꯜꯆꯔꯒꯤ, ꯑꯗꯨꯒꯤ ꯔꯤꯂꯤꯖꯟꯒꯤ, ꯇ꯭ꯔꯦꯗꯤꯁꯟꯒꯤꯅ ꯑꯗꯨꯝ ꯉꯥꯡ ꯂꯩꯕꯁꯤꯗ ꯁꯨꯔꯖꯤꯠ ꯀꯣꯔꯁꯦ ꯌꯥꯝꯅ ꯃꯥꯒꯤ ꯆꯥꯏꯜꯍꯨꯗꯁꯦ ꯌꯥꯝ ꯊꯤꯅ ꯁꯄ꯭ꯔꯦꯁ ꯇꯧꯕꯩ ꯇꯥꯏꯞꯇ ꯃꯥꯁꯦ ꯅꯨꯡꯉꯥꯏꯇꯕ ꯌꯥꯝꯅ ꯐꯥꯎꯋꯦ꯫ ꯑꯗꯨꯗꯨꯅ ꯁ꯭ꯀꯨꯜꯗ ꯆꯠꯂꯒ ꯃꯥꯒꯤ ꯕ꯭ꯔꯤꯇꯤꯁꯀꯤ ꯃꯃꯥꯟꯅꯕꯤꯁꯤꯡꯗꯨꯒ ꯇꯤꯟꯅꯔꯒ ꯈꯣꯠꯂꯒ ꯉꯥꯏꯍꯥꯛ, ꯍꯥꯏꯗꯤ, ꯁꯤ ꯀꯨꯗ ꯕꯤ ꯍꯔꯁꯦꯜꯐ, ꯍꯥꯏꯗꯤ ꯃꯥꯗꯣ ꯃꯁꯥ ꯀꯩꯅꯣ ꯔꯤꯁꯇ꯭ꯔꯤꯛꯁꯟ ꯑꯝꯇ ꯌꯥꯎꯗꯅ ꯃꯁꯥ ꯃꯊꯟꯇ ꯃꯥ ꯑꯣꯏꯖꯕꯁꯦ, ꯁꯤꯁꯤꯅ ꯃꯥꯒꯤ ꯈ꯭ꯋꯥꯏꯗꯒꯤ ꯅꯨꯡꯉꯥꯏꯕꯁꯦ ꯑꯣꯏꯖꯔꯦꯕ꯫ ꯑꯗꯨꯅ ꯃꯥꯅ ꯁ꯭ꯀꯨꯜ ꯆꯠꯄ, ꯂꯥꯏꯔꯤꯛ ꯃꯈꯥ ꯇꯝꯕꯁꯦ ꯃꯥꯒꯤ ꯂꯨꯛ ꯐꯣꯔꯋꯥꯔꯗ ꯇꯧꯖꯕꯗꯣ, ꯃꯥꯒꯤ ꯃꯈꯥ ꯀꯩꯅꯣ ꯅꯨꯡꯇꯤꯒꯤ ꯍꯧꯒꯠꯂꯒ ꯁ꯭ꯀꯨꯜ ꯆꯠꯂꯒ ꯃꯃꯥꯏ ꯃꯃꯥꯟꯅꯕꯤꯁꯤꯡꯒ ꯋꯥꯔꯤ ꯁꯥꯗꯅ ꯈꯣꯠꯇꯅ ꯅꯣꯛꯇꯅ ꯌꯥꯝꯅ ꯑꯩꯈꯣꯏꯒꯤ ꯀꯦꯌꯔꯐ꯭ꯔꯤ ꯑꯣꯏꯕ ꯂꯥꯏꯐ ꯑꯃ, ꯍꯥꯏꯗꯤ ꯀꯔꯤꯝꯐꯥꯎ ꯑꯉꯥꯡ ꯑꯣꯏꯔꯒꯁꯨ ꯌꯥꯝꯅ ꯑꯉꯥꯡ ꯑꯣꯏꯅ ꯍꯧꯅꯤꯡꯕꯗꯣ ꯑꯗꯨꯃꯥꯏꯅ ꯇꯧꯔꯦ꯫ ꯑꯗꯒꯤ ꯃꯥꯁꯦ ꯆꯥꯎꯈꯠꯂꯛꯑꯦ, ꯆꯥꯎꯈꯠꯂꯛꯑꯒ ꯃꯥꯅ ꯀ꯭ꯂꯥꯁ 10 ꯂꯣꯏꯔꯛꯄꯒꯤꯁꯤꯗꯩꯗ ꯃꯥꯁꯦ ꯆꯍꯤ 16 ꯁꯨꯔꯦ꯫ ꯑꯗ ꯃꯥꯅ ꯀ꯭ꯂꯥꯁ 10ꯁꯦ ꯂꯣꯏꯔꯒ ꯃꯥꯅ ꯃꯄꯥꯗ ꯃꯈꯥ ꯑꯃꯨꯛ ꯇꯝꯊꯒꯦꯅ ꯍꯥꯏꯕꯁꯤꯗ ꯃꯄꯥꯁꯤꯅ ꯌꯥꯔꯛꯇ꯭ꯔꯦ, ꯃꯣꯍꯤꯟꯗ꯭ꯔ ꯁꯤꯡꯁꯤꯅ꯫ "ꯅꯪ ꯌꯥꯔꯦ, ꯀ꯭ꯂꯥꯁ 10 ꯀꯥꯕ ꯍꯥꯏꯁꯦ ꯌꯥꯔꯦ, ꯏꯅꯐ ꯑꯣꯏꯔꯦ ꯅꯪ ꯂꯥꯏꯔꯤꯛ ꯇꯝꯕ꯫ ꯅꯪ ꯍꯧꯖꯤꯛ ꯆꯍꯤ 16 ꯁꯨꯔꯦ, ꯌꯨꯝꯒꯤ ꯊꯕꯛ ꯏꯟꯈꯥꯡꯗ ꯑꯣꯏꯅ ꯈꯔ ꯇꯝꯖꯜꯂꯣ, ꯅꯪ ꯍꯧꯖꯤꯛ ꯀꯩꯅꯣ ꯇꯧꯔꯕꯅꯦ, ꯅꯪ ꯂꯨꯍꯣꯡꯗ꯭ꯔꯣꯕꯅꯦ, ꯂꯨꯍꯣꯡꯕ ꯌꯥꯗ꯭ꯔꯣꯕꯅꯤꯅ" ꯍꯥꯏꯕꯁꯤꯗ ꯁꯨꯔꯖꯤꯠ ꯀꯣꯔꯁꯤꯡ ꯍꯥꯏꯗꯤ ꯉꯛꯄꯗꯣ, ꯍꯥꯏꯗꯤ "ꯀꯩꯅꯣ ꯍꯥꯏꯁꯦ? ꯑꯩ ꯀꯃꯥꯏꯅ ꯂꯨꯍꯣꯡꯗꯣꯏꯅꯣ? ꯑꯩ ꯆꯍꯤ 16 ꯁꯨꯗ ꯉꯥꯏꯔꯤꯅ" ꯃꯥꯅ ꯃꯃꯥꯗ ꯌꯦꯡꯉꯒ ꯂꯩꯕꯁꯤꯗ ꯃꯃꯥꯁꯤꯁꯨ ꯀꯔꯤꯝꯐꯥꯎ ꯎꯄꯥꯏ ꯂꯩꯇꯦ꯫ ꯑꯗꯣ ꯍꯥꯏꯗꯤ ꯃꯉꯣꯟꯗ ꯌꯦꯡꯉꯒ ꯊꯦꯝꯕ ꯅꯠꯇꯅ ꯃꯃꯥꯁꯤꯁꯨ ꯀꯩꯅꯣꯗ ꯃꯣꯍꯤꯟꯗ꯭ꯔ ꯁꯤꯡꯗꯨꯅ ꯍꯥꯟꯅ ꯗꯤꯁꯤꯖꯟꯁꯦ ꯂꯧꯈ꯭ꯔꯕꯅꯤꯅ꯫ ꯑꯗꯩ ꯃꯥꯅ ꯃꯃꯥꯗꯕꯨꯗꯤ ꯍꯥꯏꯖꯩ, ꯍꯥꯏꯗꯤ, "ꯏꯃꯥ, ꯑꯩ ꯁꯨꯃꯥꯏꯅ ꯀꯩꯅꯣ, ꯑꯩ ꯆꯍꯤ 16 ꯁꯨꯗ ꯉꯥꯏꯔꯤ, ꯑꯩ ꯃꯥꯏꯅꯔ ꯑꯣꯏꯔꯤ, ꯑꯩ ꯀꯃꯥꯏꯅ ꯂꯨꯍꯣꯡꯗꯣꯏꯅꯣ ꯈꯣꯠꯇꯣꯏꯅꯣ? ꯑꯩ just started living my life, ꯍꯥꯏꯗꯤ ꯑꯩꯁꯦ ꯍꯧꯖꯤꯛꯇꯗ ꯄꯨꯟꯁꯤ ꯍꯤꯡꯒꯠꯂꯛꯇ ꯉꯥꯏꯔꯤ, ꯀꯩꯅꯣ ꯑꯩ ꯀꯃꯥꯏꯅ ꯂꯨꯍꯣꯡꯗꯣꯏꯅꯣ? ꯑꯗꯨꯒ ꯀꯅꯥꯗꯅꯣ ꯂꯨꯍꯣꯡꯗꯣꯏꯁꯤ? ꯅꯣꯏ, ꯑꯩꯅꯁꯨ ꯁꯨꯛꯈꯪ ꯈꯪꯗꯕ ꯃꯤꯗꯨꯗ ꯅꯣꯏꯅ ꯊꯤꯕꯤꯗꯣꯏꯗꯣ ꯈꯣꯠꯇꯣꯏꯅꯣ?" ꯃꯥꯁꯨ ꯀꯞꯄꯒ ꯃꯃꯥꯗ ꯍꯥꯏꯖꯩ꯫ ꯑꯗꯨ ꯑꯣꯏꯁꯨ ꯃꯃꯥꯁꯤꯅ ꯍꯥꯏꯔꯤꯁꯦ, "ꯏꯕꯦꯝꯃ, ꯑꯩ ꯀꯔꯤꯝꯕꯨ ꯎꯄꯥꯏ ꯂꯩꯇꯦ, ꯅꯄꯥ ꯅꯪ ꯈꯪꯉꯤꯗꯨꯅꯤ, ꯅꯄꯥꯗ ꯅꯪ ꯅꯣ ꯍꯥꯏꯕꯁꯨ ꯌꯥꯔꯣꯏ, ꯑꯗꯨꯒ ꯑꯩꯅ ꯍꯥꯏꯔꯨꯔꯁꯨ ꯃꯥꯒꯤ ꯗꯤꯁꯤꯖꯟꯗꯣ ꯆꯦꯟꯖ ꯇꯧꯗꯧ ꯂꯩꯇꯦ, ꯃꯥꯅ ꯋꯥꯟꯁ ꯃꯥꯅ ꯋꯥ ꯑꯃ ꯂꯦꯞꯈ꯭ꯔꯗꯤ ꯃꯥ ꯁꯨꯡꯆꯦꯟ ꯆꯦꯟꯖ ꯇꯧꯗꯦ, that's it ꯍꯥꯏꯅ ꯑꯩꯅ ꯍꯥꯏꯔꯒꯗꯤ ꯂꯣꯏꯔꯦ ꯍꯥꯏꯔꯒ ꯂꯩꯕꯅꯤ, ꯑꯩ ꯀꯩꯗꯧꯒꯗꯣꯏꯅꯣ?" ꯍꯥꯏꯅ ꯃꯃꯥꯁꯤꯅ ꯏꯝꯄꯦꯊꯥꯏꯁ ꯇꯧꯕ ꯅꯠꯇꯅ ꯎꯄꯥꯏ ꯂꯩꯇ꯭ꯔꯦ꯫ ꯑꯗꯩ ꯃꯣꯏꯁꯤꯅ ꯂꯟꯗꯟꯒꯤ ꯂꯩꯔꯦ ꯈꯣꯠꯂꯦ ꯍꯥꯏꯗꯅ ꯃꯣꯏ ꯑꯗꯨꯝ ꯍꯦꯛꯇ ꯄꯟꯖꯥꯕꯤ ꯑꯃ, ꯁꯤꯈ ꯑꯃꯒꯨꯝꯕ ꯊꯤꯗꯦꯕ꯫ ꯃꯣꯍꯤꯟꯗ꯭ꯔꯒ ꯃꯥꯏ ꯅꯨꯄꯤ ꯁꯨꯔꯦꯟꯗ꯭ꯔꯒꯅ ꯊꯤꯔꯤꯁꯦ ꯑꯩꯈꯣꯏꯒꯤ ꯁ꯭ꯇ꯭ꯔꯤꯛ ꯁꯤꯈꯀꯤ ꯔꯤꯂꯤꯖꯟ ꯑꯃꯁꯨꯡ ꯇ꯭ꯔꯦꯗꯤꯁꯟ ꯐꯣꯂꯣ ꯇꯧꯕ, ꯃꯥꯗꯧꯅꯒ ꯃꯆꯥꯅꯨꯄꯤ ꯀꯩꯀꯥ ꯅꯨꯄꯥ ꯑꯣꯏꯔꯒꯁꯨ ꯑꯩꯈꯣꯏꯒꯤ ꯇꯔꯕꯟꯒ ꯄꯨꯟꯕ, ꯑꯗꯒꯤꯗꯤ ꯃꯣꯏ ꯀꯩꯅꯣꯒ, ꯁꯜꯋꯥꯔ ꯀꯃꯤꯁꯀ ꯇꯧꯗꯅ ꯁꯦꯠꯄ ꯈꯣꯠꯄꯒ ꯇꯧꯕ ꯑꯗꯨꯒꯨꯝꯕ ꯀꯟꯅ ꯊꯤꯔꯛꯑꯦ꯫ ꯊꯤꯔꯛꯄꯁꯤꯗ ꯎꯆꯤꯟ ꯅꯥꯆꯤꯟꯅ ꯐꯦꯃꯤꯂꯤ ꯑꯃ ꯐꯪꯉꯦ, ꯃꯣꯏꯅ ꯍꯦꯛ ꯄꯥꯝꯕ꯫ ꯑꯗꯨꯒ ꯍꯧꯖꯤꯛꯀꯤ ꯐꯦꯃꯤꯂꯤꯁꯤꯁꯨ ꯃꯣꯏꯒꯤ ꯍꯧꯖꯤꯛꯀꯤ UKꯁꯤꯗ ꯀꯨꯏꯗ꯭ꯔꯤꯕ ꯂꯥꯛꯄ꯫ ꯃꯣꯏ ꯉꯁꯥꯏꯒꯤ ꯃꯥꯅ ꯊꯤꯔꯤꯕ ꯅꯨꯄꯥꯁꯤꯁꯨ ꯂꯣꯏꯅꯃꯛ ꯏꯟꯗꯤꯌꯥꯗꯗꯤ ꯄꯣꯛꯑꯒ ꯂꯥꯛꯄꯅꯤ, ꯃꯣꯏꯁꯨ ꯀꯨꯏꯗ꯭ꯔꯤ꯫ ꯑꯗ ꯐꯪꯕꯁꯤꯗ ꯃꯣꯏꯅ ꯄꯥꯝꯃꯦ, ꯄꯥꯝꯃꯒ ꯃꯄꯥꯁꯤꯅ ꯍꯧꯖꯤꯛꯀꯤ ꯐꯦꯃꯤꯂꯤꯁꯤꯗ ꯔꯤꯆ ꯑꯥꯎꯠ ꯇꯧꯔꯦ꯫ ꯍꯧꯖꯤꯛꯀꯤ ꯐꯦꯃꯤꯂꯤꯁꯤꯅ ꯑꯇꯋꯥꯜ ꯐꯦꯃꯤꯂꯤ ꯍꯥꯏꯅ ꯃꯣꯏꯒꯤ ꯁꯤꯒꯤ ꯌꯥꯝꯅ ꯔꯤꯂꯤꯖꯤꯌꯁ ꯑꯣꯏꯕ ꯑꯗꯨꯒꯨꯝꯕ ꯁꯤꯈꯀꯤ ꯐꯦꯃꯤꯂꯤ ꯑꯃꯅꯤ꯫ ꯑꯗꯨ ꯃꯄꯥꯁꯤꯅ ꯍꯥꯏꯔꯦ, ꯀꯩꯅꯣ, "ꯁꯨꯔꯖꯤꯠ ꯀꯧꯔ, ꯅꯪ ꯍꯧꯖꯤꯛ ꯊꯨꯅ ꯂꯨꯍꯣꯡꯒꯗꯕꯅꯤ, ꯑꯗꯨꯅ ꯊꯕꯛ ꯏꯟꯈꯥꯡꯒꯨꯝꯕ ꯀꯩꯅꯣ ꯇꯝꯁꯜꯂꯣ, ꯅꯪꯒꯤ ꯅꯌꯨꯝꯗ ꯀꯩꯅꯣꯗ, ꯅꯨꯄꯥ ꯃꯌꯨꯝꯗ ꯆꯠꯂꯒ ꯀꯩꯅꯣ, ꯅꯅꯦꯝ ꯅꯀꯨꯒꯤꯗ ꯅꯪ ꯐꯖꯅ ꯁꯦꯕꯥ ꯇꯧꯕ ꯈꯣꯠꯄꯒꯤ ꯑꯣꯏꯅ ꯇꯝꯃꯣꯅ" ꯍꯥꯏꯕꯁꯤꯗ, ꯁꯨꯔꯖꯤꯠꯁꯤꯅ ꯌꯥꯝ ꯊꯨꯅ ꯗꯤꯁꯤꯖꯟ ꯂꯧꯕꯁꯤꯗ ꯃꯥꯁꯦ ꯀꯞꯊꯔꯦ꯫ ꯃꯥꯁꯦ ꯀꯞꯄꯒ ꯃꯄꯥꯁꯤꯗ ꯃꯥꯅ ꯕꯦꯛ ꯇꯧꯖꯔꯦꯕ ꯃꯄꯥꯁꯦ꯫ ꯑꯩꯅ ꯍꯥꯏꯗꯤ, ꯀꯩꯅꯣ, ꯍꯥꯏꯗꯤ, "ꯕꯕꯥ, ꯅꯪ ꯑꯁꯨꯃꯥꯏꯅ ꯇꯧꯕꯤꯒꯅꯨ, ꯑꯩ ꯆꯍꯤ 16 ꯁꯨꯗ ꯉꯥꯏꯔꯤ, ꯅꯣꯏꯅ ꯂꯨꯍꯣꯡꯕꯁꯦ, ꯑꯩ ꯍꯣꯏ ꯅꯣꯏꯅ ꯂꯨꯍꯣꯡꯉꯣ ꯍꯥꯏꯕ ꯃꯐꯝꯗꯒꯤ ꯑꯗꯨꯝ ꯍꯣꯡꯒꯦ, ꯑꯗꯨꯕꯨ ꯑꯩ ꯂꯥꯏꯔꯤꯛ, ꯑꯩ ꯀꯩꯅꯣ ꯇꯧꯈꯤꯒꯦ, ꯂꯥꯏꯔꯤꯛ ꯇꯝꯖꯈꯤꯒꯦ, ꯑꯩꯁꯦ ꯃꯈꯥ ꯇꯥꯅ ꯑꯝꯇ ꯇꯝꯈꯤꯒꯦ, ꯑꯩ ꯂꯨꯍꯣꯡꯕꯤꯒꯅꯣꯅ, ꯑꯩ ꯃꯈꯥ ꯇꯥꯅ ꯇꯝꯅꯤꯡꯉꯤ, ꯑꯩ ꯂꯨꯍꯣꯡꯅꯤꯡꯗꯦ, ꯑꯩ ꯀꯩꯅꯣ ꯁꯦꯝꯅꯤꯡꯉꯤ, ꯑꯩꯒꯤ ꯐ꯭ꯌꯨꯆꯔ ꯁꯦꯝꯅꯤꯡꯉꯤ, ꯂꯥꯏꯔꯤꯛ ꯍꯌꯦꯡꯋꯥꯏ ꯊꯕꯛ ꯇꯧꯗꯅ ꯈꯣꯠꯇꯅ ꯑꯩ ꯏꯁꯥꯅ ꯏꯁꯥꯒꯤ ꯂꯦꯞꯆꯕ ꯉꯝꯅꯕ ꯑꯩ ꯑꯣꯏꯅꯤꯡꯉꯦ ꯕꯕꯥ, ꯅꯪꯒꯤ ꯗꯤꯁꯤꯖꯟꯁꯦ ꯑꯝꯇ ꯇꯧꯕꯤꯒꯅꯨ ꯈꯣꯠꯀꯅꯣꯅ" ꯀꯞꯄꯁꯤꯗ ꯃꯄꯥꯁꯤꯅ ꯁꯥꯎꯔꯒ ꯅꯣ ꯍꯥꯏꯅ ꯔꯤꯐ꯭ꯌꯨꯁ ꯇꯧꯔꯛꯑꯦ꯫ "ꯅꯪ ꯀꯔꯤ, ꯅꯪꯅ ꯑꯩꯉꯣꯟꯗꯒ ꯀꯩꯅꯣ ꯇꯧꯕ, ꯅꯣ ꯍꯥꯏꯕ ꯉꯝꯕ, ꯑꯩꯉꯣꯟꯗ ꯑꯩꯒꯤ ꯗꯤꯁꯤꯖꯟꯗ ꯀ꯭ꯋꯦꯁꯆꯟ ꯇꯧꯕ ꯉꯝꯕ, ꯅꯪ ꯂꯥꯏꯔꯤꯛ ꯃꯌꯥꯝ ꯇꯝꯍꯟꯕꯒꯤꯅꯤ, ꯅꯪ ꯀ꯭ꯂꯥꯁ 8ꯇ ꯇꯝꯍꯜꯂꯝꯃꯒ ꯇꯣꯛꯍꯜꯂꯝꯒꯗꯕꯅꯤ, ꯅꯪ ꯑꯩꯅ ꯗꯤꯁꯤꯖꯟ ꯂꯧꯔꯗꯤ ꯂꯧꯔꯦ, ꯅꯪ ꯆꯍꯤ 16 ꯁꯨꯔꯦ, ꯅꯪ ꯍꯧꯖꯤꯛ ꯅꯪ ꯂꯩꯁꯥꯕꯤ ꯐꯥꯔꯕꯅꯤ, ꯅꯪ ꯍꯧꯖꯤꯛ ꯂꯨꯍꯣꯡꯒꯗꯕꯅꯤ, ꯑꯁꯤꯗꯩꯁꯤꯗ ꯀꯩꯅꯣ ꯂꯥꯏꯔꯤꯛ ꯇꯝꯃꯒ ꯃꯊꯣꯡ ꯃꯔꯝ ꯈꯪꯗꯗꯅ ꯑꯗꯨꯝ ꯀꯩꯅꯣ ꯇꯧꯔꯒ ꯂꯩꯕ ꯌꯥꯔꯣꯏ ꯈꯣꯠꯂꯣꯏꯅ" ꯆꯩꯕꯁꯤꯗ ꯁꯨꯔꯖꯤꯠ ꯀꯣꯔꯁꯦ ꯎꯄꯥꯏ ꯂꯩꯇ꯭ꯔꯦ, ꯃꯥ ꯀꯞꯄ ꯅꯠꯇꯅ꯫ ꯃꯉꯣꯟꯗꯕꯨ ꯍꯪꯕꯨ ꯍꯪꯕꯤꯔꯝꯗꯦ, "ꯅꯪ ꯅꯨꯄꯥꯁꯦ ꯄꯥꯝꯃꯕ꯭ꯔꯥ?" ꯍꯥꯏꯕꯕꯨ ꯍꯪꯕꯤꯔꯝꯗꯦꯕ꯫ ꯑꯗꯨꯒ ꯃꯣꯏꯅ ꯈꯜꯂꯝꯃꯤꯕ ꯅꯨꯄꯥꯁꯤꯅ ꯀꯩꯅꯣ, ꯁꯨꯈꯗꯦꯕ ꯁꯤꯡ ꯑꯊꯋꯥꯜ ꯍꯥꯏꯅ ꯅꯨꯄꯥ ꯑꯃ, ꯆꯍꯤ 26 ꯁꯨꯕ ꯅꯨꯄꯥ ꯑꯃꯅꯦ꯫ ꯅꯨꯄꯥꯁꯤꯅ ꯁꯨꯔꯖꯤꯠ ꯁꯤꯡꯗꯒꯤ ꯆꯍꯤ 10 ꯍꯜꯂꯦ꯫ ꯑꯗꯨꯒ ꯁꯨꯔꯖꯤꯠꯇꯤ ꯆꯍꯤ 16 ꯁꯨꯗ ꯉꯥꯏꯔꯤ, ꯃꯥꯗꯤ ꯃꯥꯏꯅꯔꯅꯤ꯫ ꯁꯨꯈꯗꯦꯕꯁꯦ ꯃꯥꯒꯤ ꯃꯄꯥ ꯆꯍꯤ 65 ꯌꯔ ꯑꯣꯜ ꯁꯨꯕ ꯃꯨꯈꯤꯌꯥ ꯁꯤꯡ ꯑꯊꯋꯥꯜ ꯀꯧꯕ ꯑꯃ ꯂꯩ, ꯃꯥꯒꯤ ꯃꯃꯥ ꯕꯆꯟ ꯀꯣꯔ ꯑꯊꯋꯥꯜ, ꯃꯥꯒꯤ ꯃꯅꯥꯎꯅꯨꯄꯥ ꯍꯔꯗꯦꯕ ꯑꯃꯁꯨꯡ ꯃꯥꯒꯤ ꯃꯆꯟꯅꯨꯄꯤ ꯚꯖꯟ ꯀꯣꯔ ꯍꯥꯏꯅ ꯃꯣꯏ ꯐꯦꯃꯤꯂꯤ ꯃꯉꯥꯅꯤ꯫ ꯑꯗ ꯑꯍꯥꯟꯕ ꯂꯨꯍꯣꯡꯗ꯭ꯔꯤꯉꯩꯗ ꯁꯨꯔꯖꯤꯠꯀ ꯑꯗꯨꯒ ꯍꯧꯖꯤꯛꯀꯤ ꯑꯊꯋꯥꯜ ꯐꯦꯃꯤꯂꯤꯒꯁꯦ ꯑꯁꯤꯁꯦ ꯑꯃꯨꯛꯇꯪꯈꯛ ꯎꯅꯍꯜꯂꯦ꯫ ꯅꯨꯄꯥ ꯅꯨꯄꯤꯗ ꯇꯣꯉꯥꯟꯅꯒ ꯎꯅꯍꯟꯕ ꯅꯠꯇꯦ, ꯃꯣꯏ ꯄꯨꯂꯞ ꯐꯦꯃꯤꯂꯤ ꯎꯅꯍꯜꯂꯒ ꯑꯗꯨꯗ ꯁꯨꯔꯖꯤꯠ ꯀꯣꯔꯅ ꯃꯥꯒꯤ ꯅꯨꯄꯥꯒꯤ ꯃꯁꯛꯁꯦ ꯎꯕꯁꯦ ꯑꯗꯨꯅ ꯂꯣꯏꯔꯦꯕ꯫ ꯑꯗꯨꯒ ꯊꯨꯅꯃꯛ ꯃꯥꯁꯦ 1988ꯇ ꯂꯨꯍꯣꯡꯕꯤꯔꯦ꯫ ꯂꯨꯍꯣꯡꯉ ꯃꯇꯨꯡ ꯃꯥꯅ ꯃꯥꯒꯤ ꯅꯨꯄꯥꯒꯤ ꯃꯌꯨꯝꯁꯤꯗ ꯂꯥꯛꯑꯦ꯫ ꯂꯥꯛꯑꯒ ꯕꯆꯟ ꯀꯣꯔ, ꯃꯥꯒꯤ ꯃꯗꯔ ꯏꯟ ꯂꯣꯁꯦ, ꯁꯤꯗꯤ ꯌꯥꯝ ꯊꯤꯅ ꯔꯤꯂꯤꯖꯤꯌꯁ ꯁꯤꯈ ꯅꯨꯄꯤ ꯑꯃ ꯑꯣꯏ ꯂꯩꯔꯝꯃꯦ꯫ ꯃꯣꯏꯒꯤ ꯁꯤꯈꯀꯤ ꯇꯦꯝꯄꯜꯗꯒ ꯅꯨꯄꯤ ꯃꯌꯥꯝ ꯏꯁꯩꯒ ꯁꯛꯄꯗꯣ, ꯑꯗꯨꯒꯤ ꯂꯥꯏꯒꯤ ꯏꯁꯩ ꯁꯛꯄꯗꯣ, ꯑꯗꯨꯒꯤ ꯒ꯭ꯔꯨꯞꯀꯤ ꯂꯤꯗꯔꯒ ꯑꯣꯏꯗꯅ, ꯑꯗꯨꯒ ꯌꯥꯝ ꯊꯤꯅ ꯀꯟꯇ꯭ꯔꯣꯂꯤꯡ ꯑꯣꯏꯕ ꯍꯥꯏꯇꯥꯔꯦꯅꯦ꯫ ꯃꯥꯒꯤ ꯅꯨꯄꯥ ꯃꯨꯈꯤꯌꯥꯁꯤꯡꯅ ꯌꯨꯝꯗꯨꯒꯤ ꯑꯍꯟ ꯑꯣꯏꯔꯒꯁꯨ ꯄꯥꯋꯔ ꯑꯃꯁꯨꯡ ꯍꯥꯎꯁꯍꯣꯜꯒꯤ ꯀꯟꯇ꯭ꯔꯣꯜꯗꯤ ꯕꯆꯟ ꯀꯣꯔꯁꯤꯅ ꯂꯣꯏꯅ ꯑꯣꯏꯕ, ꯌꯥꯝ ꯊꯤꯅ ꯁꯥꯊꯤꯕ, ꯌꯥꯝꯅ ꯀꯟꯇ꯭ꯔꯣꯂꯤꯡ ꯑꯣꯏꯕ, ꯗꯤꯁꯤꯖꯟꯒꯁꯦ ꯃꯥꯅ ꯂꯣꯏꯅ ꯂꯧꯕ ꯑꯗꯨꯒꯨꯝꯕ ꯏꯃꯨꯡ꯫ ꯕꯆꯟ ꯀꯩꯅꯣꯁꯤꯅ, ꯁꯨꯔꯖꯤꯠ ꯀꯣꯔꯁꯤꯅ ꯃꯄꯥ ꯌꯥꯝ ꯊꯤꯅ ꯑꯣꯊꯣꯔꯤꯇꯤꯚ ꯑꯣꯏ ꯍꯥꯏꯅ ꯈꯜꯂꯝꯅꯦ꯫ ꯑꯗꯨꯕꯨ ꯍꯧꯖꯤꯛ ꯃꯥꯅ ꯑꯃꯨꯛ ꯂꯥꯛꯏꯕ ꯃꯥꯏ ꯅꯨꯄꯥꯒꯤ ꯃꯌꯨꯝꯁꯤꯒꯤ ꯃꯅꯦꯝꯕꯣꯛꯁꯤꯗꯤ ꯃꯄꯥꯁꯤꯗꯒꯤ ꯇꯔꯥ ꯊꯣꯛꯅ ꯁꯥꯊꯤ ꯂꯩꯔꯝꯃꯦ꯫ ꯀꯩꯅꯣ, ꯀꯩ ꯀꯤ ꯆꯦꯜꯂꯒ ꯁꯑꯣꯝ ꯑꯣꯛꯅꯩ ꯑꯗꯣ ꯃꯉꯣꯟꯗ, ꯁꯨꯔꯖꯤꯠ ꯀꯣꯔꯗ ꯇꯥꯔꯦ꯫ ꯑꯍꯥꯟꯕ ꯐꯥꯔꯁ ꯗꯦ ꯂꯥꯛꯄꯗꯒꯤ ꯀꯩꯅꯣꯁꯤꯅ, ꯃꯅꯦꯝꯕꯣꯛꯁꯤꯅ, ꯕꯆꯟ ꯀꯣꯔꯁꯤꯅ ꯆꯩꯕ ꯈꯣꯠꯄ, ꯑꯗꯒꯤ ꯊꯕꯛ ꯍꯩꯒ ꯍꯩꯇꯦꯒ ꯇꯧꯕꯁꯦ ꯆꯩꯕ ꯍꯧꯕꯤꯔꯛꯑꯦ꯫ ꯃꯥꯁꯦ ꯑꯉꯥꯡꯅꯤ, ꯃꯥꯏꯅꯔꯅꯤ ꯍꯥꯏꯕꯒꯤ ꯋꯥꯈꯜꯒ ꯂꯩꯇꯦꯕ꯫ ꯃꯥꯅ ꯈꯜꯂꯤꯁꯦ, ꯅꯪ ꯂꯨꯍꯣꯡꯉꯛꯑꯒ ꯅꯪ ꯃꯧ ꯑꯣꯏꯅ ꯂꯥꯛꯑꯕꯅꯤꯅ ꯑꯣꯇꯣꯃꯦꯇꯤꯀꯦꯂꯤ ꯅꯪ ꯑꯗꯨꯝ ꯍꯩꯒꯗꯕꯅꯤ ꯍꯥꯏꯕꯅꯦ, ꯍꯥꯏꯕꯩ ꯇꯥꯏꯞꯅꯦꯕ꯫ ꯑꯗ ꯏꯟꯁꯇꯦꯗ ꯑꯣꯐ ꯃꯉꯣꯟꯗ ꯇꯥꯛꯄꯤ ꯇꯝꯕꯤꯗꯅ, "ꯏꯕꯦꯝꯃ, ꯁꯤ ꯇꯧ, ꯁꯤ ꯇꯧꯅꯤ, ꯁꯤ ꯇꯧꯒꯗꯕꯅꯤ, ꯈꯣꯠꯀꯗꯕꯅꯤ" ꯍꯥꯏꯕꯩ ꯃꯍꯨꯠꯇ, ꯍꯦꯛꯇ ꯃꯉꯣꯟꯗ ꯑꯣꯟꯁꯤꯜꯂꯒ ꯆꯩꯕ, "ꯅꯃꯥ ꯅꯄꯥꯅ ꯋꯥꯔꯛꯇꯕ꯭ꯔꯥ? ꯅꯃꯥ ꯅꯄꯥꯅ ꯇꯝꯕꯤꯔꯛꯇꯕ꯭ꯔꯥ? ꯑꯗꯨ ꯇꯧꯗꯕ꯭ꯔꯥ? ꯅꯣꯏ ꯑꯗꯨꯒꯨꯝꯕ, ꯑꯗ ꯅꯣꯏꯅ ꯅꯨꯄꯤ, ꯀꯩꯅꯣ, ꯑꯩꯈꯣꯏꯒꯤ ꯃꯇꯝꯗꯗꯤ, ꯅꯣꯏꯒꯨꯝꯕ, ꯅꯣꯏꯒꯤ ꯆꯍꯤꯗꯗꯤ ꯑꯩꯈꯣꯏꯗꯤ ꯏꯆꯥ ꯑꯁꯨꯛ ꯂꯩꯔꯕꯅꯤ, ꯈꯣꯠꯂꯕꯅꯤ", ꯑꯗꯨ ꯑꯗꯥ ꯑꯗꯨꯒꯨꯝꯕꯗ, ꯑꯗꯩꯗꯒꯤ ꯊꯤ ꯊꯤꯅ ꯉꯥꯡꯕ, ꯑꯗꯒꯤꯗꯤ ꯐꯨꯕꯁꯦ ꯑꯗꯨꯝ ꯇꯞꯅ ꯇꯞꯅ ꯑꯗꯨꯝ ꯍꯧꯔꯛꯑꯦ꯫ ꯑꯗ ꯕꯆꯟ ꯀꯩꯅꯣꯁꯤꯅ, ꯕꯆꯟ ꯀꯣꯔꯁꯤꯅ ꯁꯨꯔꯖꯤꯠꯁꯦ ꯃꯧ ꯑꯃ ꯑꯣꯏꯅ ꯎꯗ꯭ꯔꯦꯕ, ꯃꯥꯅ ꯃꯤꯇꯣꯞ ꯑꯃ ꯑꯣꯏꯅ ꯎꯔꯦ꯫ ꯑꯗꯒꯤ ꯃꯥꯒꯤ ꯅꯨꯄꯥꯁꯤꯁꯨ ꯁꯦꯝ, ꯃꯉꯣꯟꯗꯒꯤ, ꯃꯣꯏꯅꯤꯗꯣ ꯆꯍꯤꯁꯨ ꯃꯌꯥꯝ ꯈꯦꯠꯅꯕꯅꯤꯅ, ꯁꯨꯔꯖꯤꯠꯅꯁꯨ ꯑꯦꯛꯁꯄ꯭ꯔꯦꯁ ꯇꯧꯕ ꯍꯩꯇꯕꯅꯤꯅ, ꯑꯉꯥꯡꯅꯤꯅ, ꯑꯗꯒꯤ ꯅꯨꯄꯥꯗꯨꯅꯁꯨ ꯑꯉꯥꯡꯅꯦꯅ ꯀꯩꯅꯣ ꯈꯟꯕ ꯅꯠꯇꯦ, ꯃꯉꯣꯟꯗꯒꯤ, ꯃꯥꯏ ꯅꯨꯄꯥꯒꯤ ꯁꯥꯏꯠꯇꯒꯤꯁꯨ ꯅꯨꯡꯁꯤꯕꯁꯦ ꯃꯥꯁꯦ ꯐꯪꯗ꯭ꯔꯦ꯫ ꯑꯗꯒꯤ ꯃꯥꯒꯤ ꯃꯅꯦꯝꯕꯣꯛꯁꯤꯅ ꯃꯉꯣꯟꯗ ꯊꯕꯛꯁꯦ ꯁꯨꯕ ꯈꯣꯠꯄꯁꯦ ꯍꯣꯜ ꯗꯦ ꯆꯥꯛ ꯊꯣꯡꯍꯟꯅꯤ ꯑꯃꯨꯛ, ꯑꯗꯒꯤꯗꯤ ꯃꯤ ꯑꯃ ꯑꯩꯈꯣꯏꯒꯤ ꯔꯤꯂꯦꯇꯤꯞꯁꯀ ꯂꯥꯛꯄ ꯈꯣꯠꯄꯒꯤ ꯆꯥ ꯂꯣꯟꯕ ꯈꯣꯠꯄꯁꯦ ꯃꯉꯣꯟꯗ ꯑꯃꯨꯛ ꯇꯧꯍꯟꯕ, ꯆꯥꯛꯁꯨ ꯊꯣꯡꯍꯟꯕ, ꯀꯩꯀꯩ ꯂꯣꯏꯅꯃꯛ ꯍꯦꯛ ꯀꯩꯅꯣ ꯂꯥꯛꯄ ꯅꯨꯃꯤꯠ, ꯀꯩꯅꯣꯒꯤ ꯅꯨꯃꯤꯠ 10ꯅꯤꯒ ꯐꯥꯗ꯭ꯔꯤꯉꯩꯗꯒꯤ꯫ ꯑꯗꯒꯤ ꯃꯣꯏꯒꯤ ꯍꯥꯎꯁ ꯍꯦꯜꯄꯔ ꯑꯃ ꯂꯥꯛꯑꯝꯃꯤ, ꯐꯤ ꯁꯨꯕꯒꯤ, ꯋꯥꯏ ꯇꯩꯕꯒꯤ ꯈꯣꯠꯄꯒꯤ, ꯑꯗꯨꯒꯗꯣ ꯃꯥꯅ ꯇꯥꯟꯊꯣꯛꯈ꯭ꯔꯦ ꯕꯆꯟ ꯀꯣꯔꯁꯤꯅ, "ꯅꯪ ꯂꯥꯛꯇ꯭ꯔꯁꯨ ꯌꯥꯔꯦ, ꯅꯪꯒꯤ ꯗꯔꯀꯥꯔ ꯇꯥꯗ꯭ꯔꯦ, ꯁꯤꯗ ꯀꯩꯅꯣꯅ, ꯑꯩꯈꯣꯏꯒꯤ ꯁꯨꯔꯖꯤꯠ ꯀꯣꯔ ꯂꯥꯛꯑꯕꯅꯤꯅ ꯁꯨꯔꯖꯤꯠ ꯀꯣꯔꯒꯤ ꯊꯕꯛ ꯉꯥꯛꯇꯅꯦ, ꯃꯥ ꯀꯩꯅꯣ ꯌꯨꯝꯗ ꯃꯤꯔꯦꯝ ꯑꯣꯏꯅ ꯂꯩꯗꯣꯏꯅꯤ, ꯑꯗꯨꯅ ꯊꯕꯛꯁꯤꯡꯁꯦ ꯃꯥ ꯇꯧꯍꯜꯂꯅꯤ, ꯅꯪ ꯂꯥꯛꯑꯅꯨ"ꯀ ꯍꯥꯏꯔꯒ ꯍꯦꯜꯄꯔꯁꯦ ꯂꯥꯛꯍꯜꯂꯔꯣꯏꯕ ꯀꯩꯅꯣꯁꯤꯅ, ꯕꯆꯟ ꯀꯣꯔꯁꯤꯅ꯫ ꯑꯗꯨꯒ ꯂꯣꯏꯅꯃꯛ ꯐꯦꯡꯕꯗꯒꯤ, ꯆꯥꯝꯕꯗꯒꯤ, ꯁꯨꯕꯗꯒꯤ, ꯂꯣꯟꯗ꯭ꯔꯤꯗꯒꯤ, ꯃꯣꯏꯒꯤ ꯑꯦꯟꯇꯥꯌꯔ ꯃꯣꯏꯒꯤ ꯃꯥꯏ ꯅꯨꯄꯥꯒꯤ, ꯃꯅꯦꯝꯕꯣꯛꯀꯤ, ꯃꯀꯨꯕꯣꯛꯀꯤ, ꯃꯅꯥꯎ ꯅꯨꯄꯥꯒꯤ, ꯃꯅꯥꯎ ꯅꯨꯄꯤꯒꯤ ꯃꯐꯤ ꯃꯔꯣꯟꯒ ꯂꯩꯕ ꯈꯣꯠꯄ, ꯑꯗꯒꯤꯗꯤ ꯆꯥꯕꯒꯤ ꯊꯛꯄꯒꯤ ꯑꯗꯨꯝ ꯀꯩꯅꯣꯁꯤꯗ, ꯁꯨꯔꯖꯤꯠ ꯀꯣꯔꯁꯤꯗ ꯑꯗꯨꯝ ꯇꯧꯍꯟꯗꯣꯏꯅꯦꯕ꯫ Everything fall on her. ꯆꯥꯕꯁꯤꯁꯨ ꯑꯩꯅ ꯑꯁꯤꯅ ꯅꯣꯡꯃꯅ ꯁꯤ ꯆꯥꯅꯤꯡꯉꯤ, ꯁꯤ ꯊꯣꯡꯉꯝꯃꯨ, ꯑꯃꯗꯨꯅ ꯍꯩꯇꯕꯅꯤꯅ, ꯃꯥꯗꯤ ꯐꯖꯅ ꯊꯣꯡꯕ ꯊꯥꯛꯄꯗꯣ ꯐꯖꯅ ꯍꯩꯇ꯭ꯔꯤꯕꯅꯤ, ꯑꯉꯥꯡ ꯑꯣꯏꯔꯤꯕꯅꯤ, ꯆꯍꯤ 16 ꯍꯥꯏꯁꯦ꯫ ꯑꯗꯨꯒ ꯑꯉꯥꯡ ꯀꯔꯤꯒꯨꯝꯕ ꯍꯥꯎꯇ꯭ꯔꯒꯅ, ꯍꯩꯇ꯭ꯔꯒꯅ, ꯕꯆꯟ ꯀꯣꯔꯁꯤꯅ ꯆꯩꯕ, ꯑꯗꯒꯤꯗꯤ ꯃꯥꯏ ꯅꯨꯄꯥꯗꯒ ꯐꯨ ꯀꯥꯏꯅꯒ ꯐꯨꯍꯟꯕ, ꯃꯥꯁꯨ ꯌꯥꯎꯅꯒ ꯐꯨꯕ, ꯑꯗꯨꯒ every day, day by day, ꯃꯥꯅ ꯀꯩꯅꯣꯁꯦ, ꯃꯣꯏꯒꯤ ꯍꯧꯖꯤꯛꯀꯤ ꯏꯟꯂꯣꯁꯤꯅ ꯕꯆꯟ ꯀꯣꯔꯁꯦ ꯂꯥꯛꯅꯕꯁꯦ ꯍꯦꯟꯒꯠꯂꯛꯑꯦ ꯁꯨꯝ꯫ ꯃꯥꯁꯦ ꯃꯌꯨꯝꯗꯒ ꯆꯠꯀꯦꯀ ꯍꯥꯏꯕꯁꯦ ꯆꯠꯍꯟꯗ꯭ꯔꯦꯕ, ꯃꯌꯨꯝꯒꯁꯦ ꯇꯣꯏꯅ ꯆꯠꯍꯟꯗ꯭ꯔꯦ꯫ ꯀꯩꯒꯤ ꯂꯨꯍꯣꯡꯗ ꯉꯥꯏꯔꯤ, ꯅꯪ ꯅꯌꯨꯝꯗ ꯀꯩꯗꯧꯗꯣꯏꯅꯣ ꯀꯥꯏꯅꯒ ꯆꯩꯕ꯫ ꯑꯗꯒꯤꯗꯤ ꯃꯥꯒꯤ ꯁꯨꯔꯖꯤꯠ ꯀꯣꯔꯒꯤ ꯃꯃꯥ ꯃꯄꯥꯅꯁꯨ ꯀꯔꯤꯝ ꯍꯥꯏꯗꯕꯗꯣ, ꯂꯥꯛꯇꯕꯒꯗꯣ, ꯃꯄꯥꯅ, "ꯑꯦ, ꯃꯥ ꯂꯨꯍꯣꯡꯈ꯭ꯔꯕꯅꯤ, ꯃꯣꯏꯒꯤ ꯄ꯭ꯔꯣꯄꯔꯇꯤꯅꯦ" ꯀꯥꯏꯅ ꯍꯥꯏꯔꯒ, "ꯅꯣꯏ ꯅꯅꯦꯝ ꯅꯀꯨꯅ ꯌꯥꯔꯀꯥꯟꯗ ꯑꯣꯏꯅ ꯂꯥꯛꯑꯣ, ꯅꯠꯇ꯭ꯔꯗꯤ ꯑꯩ ꯗꯥꯏꯇ ꯄꯨ ꯉꯝꯃꯣꯏ" ꯀꯥꯏꯅꯒ ꯑꯗꯨꯒꯨꯝꯕ ꯍꯥꯏꯕꯤꯔꯛꯄ꯫ ꯃꯥꯁꯦ ꯌꯥꯝ ꯊꯤꯅ ꯂꯣꯟꯂꯤ ꯑꯣꯏꯔꯦ ꯌꯨꯝꯗꯨꯗ꯫ ꯑꯗꯨꯕꯨ ꯊꯥ 3ꯒꯤ ꯃꯇꯨꯡꯗ ꯃꯥꯁꯦ ꯄ꯭ꯔꯦꯒꯅꯦꯟ ꯑꯣꯏꯔꯦ꯫ ꯄ꯭ꯔꯦꯒꯅꯦꯟ ꯑꯣꯏꯕꯗꯒꯤ ꯁꯨꯔꯖꯤꯠ ꯀꯣꯔꯁꯤꯅ ꯈꯜꯂꯤꯁꯦ ꯈꯤꯇꯪꯗꯤ ꯆꯦꯟꯖ ꯂꯥꯛꯑꯗ꯭ꯔꯥ, ꯃꯥꯒꯤ ꯃꯅꯦꯝ ꯀꯩꯅꯣꯁꯤꯅ, ꯃꯅꯦꯝꯕꯣꯛꯁꯤꯅ, ꯑꯗꯒꯤꯗꯤ ꯃꯥꯒꯤ ꯅꯨꯄꯥꯁꯤꯅ ꯃꯥꯕꯨ ꯈꯤꯇꯪꯗꯤ ꯐꯖꯅ ꯈꯔ ꯇ꯭ꯔꯤꯠꯃꯦꯟ ꯇꯧꯕꯤꯗ꯭ꯔꯥ, ꯅꯨꯡꯁꯤꯅ ꯇꯧꯕꯤꯗ꯭ꯔꯥ ꯍꯥꯏꯔꯒ ꯀꯔꯤꯝꯕꯨ ꯀꯥꯟꯅꯗ꯭ꯔꯦ꯫ ꯁꯦꯝ ꯑꯗꯨꯝ ꯆꯩꯕꯤ, ꯂꯥꯛꯅꯕꯤ, ꯊꯕꯛ ꯃꯌꯥꯝ ꯇꯧꯍꯟꯗꯅ ꯈꯣꯠꯇꯅ, ꯑꯗꯒꯤ ꯑꯗꯨꯝ ꯐꯨꯕꯤꯁꯦ ꯇꯧꯔꯒ ꯂꯩꯔꯦ꯫ ꯍꯦꯟꯅꯕꯨ ꯋꯔꯁ ꯑꯣꯏꯁꯤꯜꯂꯛꯑꯦ꯫ ꯑꯗ ꯃꯣꯏꯒꯤ ꯂꯥꯛꯅꯕ ꯈꯣꯠꯅꯕꯒ ꯃꯌꯥꯝꯁꯤꯅꯦ, ꯃꯥꯒꯤ ꯁ꯭ꯇ꯭ꯔꯦꯁ ꯃꯌꯥꯝꯗꯨꯅꯦ, ꯀꯩꯅꯣꯁꯦ, ꯁꯨꯔꯖꯤꯠ ꯀꯣꯔꯁꯦ ꯃꯤꯁꯀꯦꯔꯦꯖ ꯇꯧꯔꯅꯤ꯫ ꯃꯤꯁꯀꯦꯔꯦꯖ ꯇꯧꯔꯒ ꯑꯉꯥꯡ ꯑꯃ ꯃꯥꯡꯕꯒꯤ ꯃꯊꯋꯥꯏ ꯅꯨꯡꯉꯥꯏꯇꯗꯅ ꯀꯞꯄꯒ ꯂꯩꯕ ꯈꯣꯠꯄꯒꯁꯦ ꯆꯪꯁꯤꯜꯂꯛꯑꯒ ꯆꯩꯕ ꯃꯥꯁꯦ, ꯍꯥꯏꯗꯤ, "ꯅꯪ ꯑꯗꯨꯃꯥꯏꯅ ꯀꯩꯁꯨ ꯀꯥꯏꯗꯦ ꯏꯕꯦꯝꯃ, ꯃꯊꯪ ꯑꯗꯨꯃꯥꯏꯅ ꯅꯪꯒꯤ ꯏꯁꯣꯔꯅ ꯇꯝꯃꯝꯕꯅꯤ ꯈꯣꯠꯄꯅꯤ" ꯀꯥꯏꯅꯒ ꯍꯥꯏꯕꯤꯔꯒ ꯊꯦꯝꯒꯗ꯭ꯔꯥ ꯍꯥꯏꯔꯒ, ꯕꯆꯟ ꯀꯣꯔꯁꯤꯅ ꯅꯪꯅ ꯀꯩꯅꯣ ꯇꯧꯗꯅ, ꯅꯪꯅ ꯑꯉꯥꯡ ꯄꯥꯝꯗꯦ ꯍꯥꯏꯅ ꯑꯕꯣꯔꯁꯟ ꯇꯧꯔꯤ ꯑꯣꯏꯔꯝꯒꯅꯤ, ꯅꯪꯗꯤ ꯑꯉꯥꯡ ꯍꯥꯠꯄ ꯅꯨꯄꯤꯅꯤ ꯀꯥꯏꯅꯒ ꯂꯦꯕꯦꯜ ꯇꯧꯕꯤꯔꯒ ꯃꯥꯁꯦ ꯊꯤꯅ ꯊꯤꯅ ꯉꯥꯡꯉꯒ ꯑꯃꯨꯛ ꯂꯥꯛꯅꯕꯁꯦ ꯑꯗꯨꯝ ꯍꯦꯟꯖꯜꯂꯛꯑꯦ꯫ ꯍꯦꯛꯇ ꯀꯩꯅꯣꯒꯁꯦ, ꯃꯥꯅꯒ ꯇꯨꯝ ꯍꯧꯒꯠꯂꯛꯄꯗꯒ ꯋꯥꯏ ꯇꯩꯕꯒꯁꯦ ꯏꯁꯤꯡꯒ ꯈꯤꯇꯪꯒ ꯍꯦꯟꯅꯒ ꯇꯥꯔꯝꯕꯒꯁꯦ ꯍꯦꯛꯇ ꯆꯪꯁꯤꯜꯂꯒ ꯐꯨꯖꯟꯕ, "ꯅꯌꯨꯝꯗꯗꯤ ꯁꯨꯃꯥꯏꯅ ꯇꯩꯕ ꯌꯥꯔꯝꯒꯅꯤꯅꯦ, ꯑꯩꯈꯣꯏ ꯏꯃꯨꯡꯗꯗꯤ ꯇꯩꯕ ꯌꯥꯔꯨꯗꯦ, ꯑꯗꯨꯗꯨ ꯇꯧꯗꯦꯅ" ꯑꯗꯨꯃꯥꯏꯅ ꯍꯦꯛꯇ ꯇꯧꯕꯤꯕ꯫ ꯑꯗꯩ ꯃꯥ ꯍꯥꯏꯁꯦ, "ꯑꯩꯉꯣꯟꯗ ꯑꯗꯨꯝ ꯇꯥꯛꯄꯤꯌꯨ, ꯃꯥ ꯇꯞꯅ, ꯍꯥꯏꯗꯤ ꯏꯃꯥ ꯇꯝꯕꯤꯌꯨ ꯈꯣꯠꯂꯣꯒ" ꯍꯥꯏꯕꯁꯦ ꯀꯔꯤ ꯇꯧꯕꯒꯤ ꯑꯩꯅ ꯇꯝꯗꯣꯏꯕ? ꯅꯪ ꯑꯁꯤꯒꯨꯝꯕ ꯍꯥꯎꯁ ꯍꯣꯜꯒꯤ ꯇꯝꯕꯕꯨ ꯑꯩ ꯊꯧꯔꯥ? ꯅꯣꯏꯒꯤ ꯅꯃꯥ ꯅꯄꯥꯅ ꯇꯝꯒꯗꯕꯅꯤ꯫ ꯑꯗꯨꯒꯨꯝꯕ ꯑꯗꯨꯝ, ꯍꯥꯏꯗꯤ ꯃꯥꯁꯤ ꯌꯨꯝꯁꯤꯒꯤ ꯃꯤ ꯅꯠꯇꯦ ꯍꯥꯏꯅ ꯇꯥꯏꯞꯇ ꯑꯗꯨꯝ ꯋꯥ ꯉꯥꯡꯕꯗꯣ꯫ ꯑꯗꯨꯗꯨꯅ ꯁꯨꯔꯖꯤꯠ ꯀꯣꯔꯁꯦ ꯑꯗꯨꯝ ꯃꯥꯁꯦ ꯗꯤꯄ꯭ꯔꯦꯁꯟ ꯆꯥꯕ ꯍꯧꯔꯛꯑꯦ꯫ ꯃꯥ ꯀꯔꯤꯅꯣ ꯑꯩ ꯄꯨꯟꯁꯤꯁꯤꯕꯨ ꯁꯨꯃꯥꯏꯅ ꯁꯨꯝ, ꯍꯥꯏꯗꯤ ꯂꯥꯡ ꯑꯃꯗ ꯁꯨꯝ ꯑꯩꯁꯦ ꯊꯨꯔꯒ ꯑꯗꯨꯝ ꯑꯃꯝꯕꯁꯤꯗ ꯑꯗꯨꯝ ꯀꯨꯝꯊ ꯀꯨꯝꯊꯔꯒ ꯑꯗꯨꯝ ꯀꯣꯡꯀꯨꯠ ꯃꯅꯨꯡꯗ ꯆꯪꯈꯤꯗ꯭ꯔꯣꯕ꯭ꯔꯥ ꯍꯥꯏꯅ꯫ ꯃꯥꯁꯦ ꯈꯥꯡꯕ ꯉꯝꯃꯛꯇꯗꯅ ꯃꯥꯒꯤ ꯅꯨꯄꯥꯁꯤꯗ, ꯁꯨꯛꯗꯦꯞꯁꯤꯗ ꯃꯥꯅ ꯅꯣꯡꯃꯗꯤ ꯀꯞꯄꯒ ꯍꯥꯏ, ꯍꯥꯏꯗꯤ, "ꯑꯩ ꯑꯁꯨꯃꯥꯏꯅ ꯀꯩꯅꯣ ꯐꯨꯕ ꯈꯣꯠꯄꯁꯦ ꯑꯩ ꯌꯥꯝ ꯅꯨꯡꯉꯥꯏꯇꯦ ꯈꯣꯠꯇꯦ, ꯑꯩ ꯊꯋꯥꯏ ꯌꯥꯝ ꯅꯨꯡꯉꯥꯏꯇꯦ, ꯅꯪ ꯈꯤꯇꯪ ꯏꯃꯥꯗ ꯋꯥꯔꯤ ꯁꯥꯕꯤꯌꯨ ꯈꯣꯠꯂꯣꯅ" ꯍꯥꯏꯔ ꯀꯥꯟꯁꯤꯗ ꯁꯨꯛꯗꯦꯞꯁꯤꯅ ꯐ꯭ꯂꯦꯠꯂꯤ ꯔꯤꯐ꯭ꯌꯨꯁ ꯇꯧꯔꯛꯑꯕ꯫ "ꯉꯁꯤ ꯐꯥꯎꯕ ꯑꯩꯈꯣꯏ ꯌꯨꯝꯁꯤꯗ ꯀꯅꯥꯝꯐꯥꯎ ꯑꯩꯈꯣꯏ ꯏꯃꯥꯒꯤ ꯑꯦꯒꯦꯟꯁꯇ ꯋꯥ ꯉꯥꯡꯗ꯭ꯔꯦ꯫ ꯃꯥꯅ ꯍꯥꯏꯕ ꯈꯨꯗꯤꯡꯃꯛ ꯂꯣꯏꯅ ꯇꯧꯒꯗꯕꯅꯤ, ꯃꯥꯅ ꯍꯥꯏꯕ ꯗꯤꯁꯤꯖꯟꯃꯛꯇ ꯂꯣꯏꯅ ꯇꯧꯒꯗꯕꯅꯤ꯫ ꯑꯩꯒꯤ ꯏꯄꯥꯐꯥꯎꯗ ꯏꯃꯥꯅ ꯍꯥꯏꯕ ꯂꯣꯏꯅꯃꯛ ꯇꯧꯔꯀꯥꯟꯗ ꯑꯩꯈꯣꯏ ꯁꯤꯗꯩꯗ, ꯀꯩꯅꯣꯁꯤꯗ, ꯏꯪꯂꯦꯟꯁꯤꯗ ꯌꯧꯔꯛꯏꯅꯤ ꯈꯣꯠꯂꯛꯏꯅꯤ꯫ ꯑꯗꯨꯅ ꯅꯪꯁꯨ ꯑꯃꯨꯛ ꯍꯟꯅ ꯑꯩꯉꯣꯟꯗ ꯑꯩꯈꯣꯏ ꯏꯃꯥꯒꯤ ꯃꯇꯥꯡꯗ ꯍꯥꯏꯔꯛꯀꯅꯨ, ꯍꯥꯏꯔꯛꯑꯒꯗꯤ ꯅꯪ ꯖꯣꯠ ꯌꯥꯝ ꯆꯥꯔꯣꯏꯅ"꯫ ꯑꯗꯒꯤ ꯃꯥꯒꯤ ꯐꯨꯕꯒꯤ ꯑꯦꯕ꯭ꯌꯨꯁꯤꯞ ꯑꯣꯏꯕ ꯈꯣꯠꯄꯁꯦ ꯁꯨꯛꯗꯦꯞꯅ, ꯀꯩꯅꯣꯁꯤꯅ, ꯁꯨꯔꯖꯤꯠꯁꯤꯅꯁꯨ ꯃꯥꯒꯤ ꯃꯃꯥ ꯃꯄꯥꯗ ꯍꯥꯏꯗꯔꯦꯕ꯫ ꯍꯥꯏꯗꯤ ꯍꯥꯏꯔꯨꯔꯒ ꯀꯩꯁꯨꯁꯨ ꯀꯥꯟꯅꯔꯣꯏ, ꯁꯞꯄꯣꯔꯠꯁꯨ ꯐꯪꯉꯣꯏꯅ꯫ ꯑꯗꯩ ꯍꯥꯏꯔꯨꯔꯅꯤ, ꯃꯃꯥ ꯑꯗꯨꯝ ꯃꯥꯅ ꯈꯪꯉꯤ, ꯑꯗꯨꯝ ꯃꯄꯥꯗꯨꯅ ꯍꯥꯏꯔꯛꯑꯅꯤ, "ꯑꯦ, ꯂꯨꯍꯣꯡꯕꯒꯤ ꯍꯧꯅꯕꯤꯅꯦ" ꯈꯣꯠꯄ ꯑꯗꯨꯝ ꯍꯥꯏꯔꯛꯀꯅꯤꯅ ꯃꯥꯁꯦ ꯐꯅ ꯀꯨꯏꯅ ꯂꯣꯠꯂꯝꯃꯦ, ꯃꯥꯁꯦ ꯍꯥꯏꯗꯔꯦ꯫ ꯑꯗꯩ ꯁꯨꯝ ꯂꯥꯛꯅꯕꯁꯦ ꯁꯨꯝ ꯍꯦꯟꯖꯜꯂꯛꯑꯦ, ꯅꯣꯡꯃ ꯅꯣꯡꯃꯒꯤ ꯍꯦꯜꯂꯛꯄꯗꯒꯤ ꯃꯥꯁꯦ ꯈꯥꯡꯕ ꯉꯝꯗꯗꯅ ꯃꯌꯨꯝꯁꯤꯗ ꯃꯥꯁꯦ ꯆꯠꯂꯒ ꯃꯥꯒꯤ ꯅꯣꯡꯃꯗꯤ ꯐꯖꯅ ꯃꯥꯒꯤ ꯃꯅꯦꯝꯕꯣꯛꯁꯤꯒ ꯃꯥꯏ ꯅꯨꯄꯥꯁꯤꯅ ꯐꯨꯕꯖꯥꯠꯅꯤ꯫ ꯐꯨꯕꯁꯤ ꯃꯥꯁꯦ ꯈꯥꯡ ꯉꯝꯃꯟꯗꯗꯅ ꯃꯌꯨꯝꯗ ꯅꯣꯡꯉꯥꯜꯂꯒ ꯆꯠꯂꯀꯥꯟꯗ ꯃꯥꯅ ꯃꯄꯥ ꯃꯃꯥꯡꯗ ꯑꯣ ꯈꯣꯡꯒꯩ ꯀꯞꯄꯦ, ꯃꯃꯥꯏ ꯃꯃꯥꯡꯗ꯫ ꯑꯗꯨꯒ ꯐꯨꯕꯒꯤ ꯗꯥꯛ ꯃꯌꯥꯝꯁꯤꯗꯩꯗ ꯏ ꯑꯁꯤꯕ ꯀꯥꯕ ꯈꯣꯠꯄ, ꯈꯨꯖꯤꯟꯅꯒꯤ ꯈꯣꯠꯄꯒꯤ ꯃꯁꯝ ꯐꯣꯏꯕ, ꯗꯁꯥꯏꯗ ꯃꯀꯣꯛꯇꯒ ꯍꯥꯡꯕ ꯈꯣꯠꯄ ꯃꯌꯥꯝꯗꯣ ꯀꯞꯄꯒ ꯎꯠꯂꯒ ꯃꯥ ꯍꯥꯏꯁꯦ, "ꯑꯩ ꯌꯨꯝꯗꯨꯗ ꯂꯩꯕ ꯉꯝꯃꯔꯣꯏ, ꯑꯩ ꯀꯩꯅꯣ ꯅꯠꯇ꯭ꯔ ꯅꯣꯏ ꯋꯥꯔꯤ ꯑꯝꯇ ꯁꯥꯕꯤꯌꯨ, ꯑꯩ ꯍꯦꯛ ꯂꯨꯍꯣꯡꯉꯛꯄꯗꯒꯤ ꯂꯥꯛꯅꯕꯗ ꯂꯥꯛꯅꯕꯗ ꯑꯩ ꯂꯩꯕ ꯉꯝꯗꯔꯦꯅ" ꯀꯞꯄꯁꯤꯗ ꯃꯄꯥꯁꯤꯅ ꯀꯔꯤꯝ ꯍꯥꯏꯗꯕꯤꯗ "ꯏꯕꯦꯝꯃ, ꯁꯤꯗꯤ ꯀꯩꯅꯣ, ꯂꯨꯍꯣꯡꯕꯒꯤ ꯆꯠꯅꯕꯤꯅꯦ, ꯅꯪ ꯃꯣꯏꯒꯤ ꯌꯥꯅꯕ ꯇꯧꯔꯒ ꯑꯗꯨꯝ ꯍꯌꯦꯡꯋꯥꯏ ꯅꯪ ꯑꯉꯥꯡ ꯌꯥꯎꯔꯛꯑꯀꯥꯟꯗ ꯐꯔꯛꯀꯅꯤ" ꯁꯤꯅꯤ꯫ ꯁꯨꯔꯖꯤꯠꯅ ꯍꯥꯏꯔꯛꯑꯦ, "ꯕꯕꯥ, ꯑꯩꯅ ꯍꯥꯏꯗꯤ ꯑꯩꯉꯣꯟꯗ ꯇꯥꯛꯄꯤ ꯇꯝꯕꯤꯕꯒꯤ ꯃꯍꯨꯠꯇ ꯍꯟꯖꯟ ꯍꯟꯖꯟꯅ ꯄꯨꯡꯉꯥꯡꯇ ꯉꯥꯡꯉꯤ, ꯑꯗꯨꯒ ꯐꯣꯔ ꯁ꯭ꯃꯣꯜ ꯁ꯭ꯃꯣꯜ ꯃꯤꯁꯇꯦꯛ, ꯍꯥꯏꯗꯤ ꯑꯔꯥꯟꯕ ꯃꯆꯥ ꯃꯆꯥꯒꯤ ꯄꯪꯐꯨꯗ ꯐꯨꯏ꯫ ꯑꯩ, ꯀꯩꯅꯣ, ꯏꯃꯥ, ꯅꯣꯏꯅꯗꯤ ꯑꯩꯅ ꯉꯁꯤ ꯐꯥꯎꯕ ꯆꯥꯎꯔꯛꯄꯗ ꯈꯨꯄꯥꯛ ꯑꯃꯐꯥꯎ ꯊꯥꯔꯛꯇꯦ꯫ ꯑꯩꯅ ꯑꯁꯣꯝ ꯅꯥꯀꯟꯗ ꯑꯩꯁꯦ ꯄꯨꯔꯥ ꯃꯤꯅꯥꯏꯗꯧꯅ ꯂꯥꯛꯅꯔꯒ ꯂꯩꯔꯦ꯫ ꯃꯣꯏꯅ ꯃꯣꯏꯒꯤ ꯃꯤꯅꯦꯅ ꯁꯨꯛꯈꯟ ꯈꯟ ꯉꯝꯗ꯭ꯔꯦ꯫ ꯑꯩ ꯌꯨꯝꯗ ꯍꯟ ꯉꯝꯃꯔꯣꯏꯅ" ꯍꯥꯏꯕꯁꯤꯗ ꯁꯨꯔꯖꯤꯠꯀꯤ ꯃꯄꯥꯁꯤꯅ, "ꯑꯦ, ꯅꯪꯒꯤ ꯅꯌꯨꯝ ꯅꯠꯇ꯭ꯔꯦ ꯁꯤꯗꯤ, ꯅꯪꯒꯤ ꯅꯄꯥꯝꯅꯤ꯫ ꯅꯪꯒꯤ ꯅꯌꯨꯝꯗꯤ ꯅꯣꯏ ꯀꯩꯅꯣꯒꯤ ꯍꯧꯖꯤꯛꯀꯤ ꯑꯇꯣꯜꯒꯤ ꯐꯦꯃꯤꯂꯤꯗꯣ, ꯑꯗꯨ ꯅꯪꯒꯤ ꯅꯌꯨꯝꯅꯤ꯫ ꯑꯩ, ꯅꯪ ꯍꯜꯂꯛꯑꯒ ꯂꯩꯕ ꯍꯥꯏꯔꯒ ꯑꯩꯒꯤ ꯃꯤꯡꯆꯠꯀ ꯃꯥꯡꯕ ꯌꯥꯔꯣꯏ, ꯑꯗꯨꯅ ꯅꯪ ꯍꯜꯂꯣ" ꯍꯥꯏꯅ ꯃꯃꯥꯁꯤꯅ, ꯀꯩꯅꯣꯁꯤꯅ, ꯃꯄꯥꯁꯤꯅ ꯅꯝꯗꯅ ꯀꯩꯅꯣꯁꯦ ꯊꯥꯕꯤꯈꯔꯦ꯫ ꯁꯨꯔꯖꯤꯠꯁꯦ ꯃꯥꯒꯤ ꯀꯩꯅꯣꯁꯦ ꯃꯌꯨꯝꯗ ꯆꯠꯂꯣꯅ ꯍꯜꯍꯟꯈꯔꯦ꯫ ꯃꯥꯒꯤ ꯁꯤꯒꯤ ꯑꯋꯥꯕ ꯃꯌꯥꯝ ꯃꯔꯛꯁꯤꯗ ꯈꯤꯇꯪ ꯂꯥꯏꯠ ꯑꯃ ꯎꯕ ꯐꯪꯉꯤ꯫ ꯑꯣꯛꯇꯣꯕꯔꯒꯤ ꯇꯥꯡ 8, 1989ꯁꯤꯗ ꯁꯨꯛꯗꯦꯕꯀꯤ ꯃꯥꯒꯤ ꯀꯩꯅꯣꯗꯣ, ꯃꯥꯒꯤ ꯃꯅꯥꯎꯅꯨꯄꯥ ꯍꯔꯗꯦꯕꯁꯦ, ꯑꯁꯤꯁꯦ ꯂꯨꯍꯣꯡꯉꯦ ꯁꯔꯕꯖꯤꯠ ꯀꯧꯔ ꯀꯧꯕ ꯆꯍꯤ 19 ꯁꯨꯕ ꯅꯨꯄꯤ ꯑꯃꯗ꯫ ꯁꯔꯕꯖꯤꯠꯁꯦ ꯌꯥꯝ ꯊꯤꯅ ꯁ꯭ꯋꯤꯠ ꯑꯦꯟ ꯖꯦꯟꯇꯜ ꯑꯣꯏ ꯃꯥꯁꯦ꯫ ꯑꯗꯨꯒ ꯃꯣꯏꯒꯤ ꯍꯧꯖꯤꯛꯀꯤ ꯁꯤꯈ ꯀꯝꯃ꯭ꯌꯨꯅꯤꯇꯤꯒꯤ, ꯏꯪꯂꯦꯟꯒꯤ ꯁꯤꯈ ꯀꯝꯃ꯭ꯌꯨꯅꯤꯇꯤꯒꯤ ꯁꯤꯗꯒꯤ ꯂꯨꯍꯣꯡꯕꯅꯦ꯫ ꯑꯗꯨꯒ ꯁꯔꯕꯖꯤꯠꯀꯤ ꯏꯃꯨꯡꯁꯤꯅ ꯈꯤꯇꯪ ꯑꯃꯨꯛ ꯈꯔ ꯔꯤꯂꯦꯛꯁ ꯑꯣꯏꯕ ꯑꯗꯨꯒꯨꯝꯕ ꯁꯤꯈ ꯑꯣꯏ ꯃꯥꯁꯦ꯫ ꯑꯗꯨꯕꯨ ꯁꯨꯔꯖꯤꯠꯇꯧꯅ ꯃꯥꯁꯨ ꯍꯦꯛ ꯃꯥꯏ ꯃꯌꯨꯝ ꯑꯅꯧꯕꯁꯤꯗ ꯂꯥꯛꯄꯁꯤꯗꯒꯤ ꯁꯦꯝ ꯁꯨꯔꯖꯤꯠꯅ ꯐꯪꯕ ꯁꯦꯝ ꯇ꯭ꯔꯤꯠꯃꯦꯟꯁꯦ ꯄꯤꯕ ꯍꯧꯔꯛꯑꯦ ꯕꯆꯟ ꯀꯧꯔꯁꯤꯅ꯫ ꯁꯔꯕꯖꯤꯠꯁꯤꯁꯨ ꯌꯥꯝ ꯊꯤꯅ ꯐꯠꯇꯅ ꯀꯩꯅꯣ ꯇꯧꯕ, ꯂꯥꯛꯅꯕ ꯈꯣꯠꯄ, ꯑꯗꯒꯤꯗꯤ ꯀꯩꯅꯣ, ꯃꯆꯦꯗ, ꯀꯩꯅꯣꯁꯤꯒꯤ ꯃꯆꯦꯗꯧꯅꯒ ꯍꯦꯛꯇ ꯊꯕꯛ ꯈꯤꯇꯪꯈꯛ ꯁꯣꯏꯕꯗ ꯐꯨꯕ ꯈꯣꯠꯄ, ꯅꯣꯡꯉꯥꯟꯕ ꯅꯨꯃꯤꯠ ꯇꯥꯕꯣꯛ ꯆꯥꯛ ꯊꯣꯡꯕ ꯈꯣꯠꯄ ꯑꯗꯨꯃꯥꯏꯅ ꯑꯗꯨꯝ ꯇꯧꯔ ꯂꯩ꯫ ꯑꯇꯜ ꯐꯦꯃꯤꯂꯤꯁꯤꯅ ꯃꯣꯏꯒꯤ ꯂꯥꯛꯏꯕ ꯃꯣꯏ ꯃꯃꯧꯁꯤꯡꯁꯦ ꯅꯨꯡꯁꯤꯅ ꯔꯦꯁꯄꯦꯛꯅ ꯑꯃꯠꯇ ꯇꯧꯗꯦꯕ꯫ ꯍꯦꯛꯇ ꯑꯩꯈꯣꯏꯒꯤ ꯀꯩꯅꯣ, ꯇꯝꯊꯤ ꯇꯝꯍꯥꯏꯅ, ꯀꯩꯅꯣ, ꯃꯤꯇꯣꯞꯀꯤ ꯇꯥꯏꯞꯇ ꯑꯗꯨꯝ ꯇꯧꯕꯤꯕꯗꯣ꯫ ꯑꯗꯨꯕꯨ ꯕꯣꯠ ꯃꯣꯏꯁꯦ ꯑꯗꯨꯝ ꯁꯦꯝ ꯇꯥꯏꯃꯤꯡꯗ ꯀꯟꯁꯤꯞ ꯇꯧꯔꯦ, ꯀꯩꯅꯣꯁꯤꯁꯨ, ꯁꯔꯕꯖꯤꯠꯁꯤꯁꯨ, ꯁꯨꯔꯖꯤꯠꯁꯤꯁꯨ꯫ ꯑꯗꯨꯒ 1991ꯗ ꯀꯩꯅꯣꯁꯤꯅ, ꯁꯨꯔꯖꯤꯠꯅ ꯅꯨꯄꯤ ꯑꯃ ꯄꯣꯛꯑꯦ, ꯑꯗꯨꯒ ꯁꯔꯕꯖꯤꯠꯁꯤꯅ ꯅꯨꯄꯥ ꯑꯃ ꯄꯣꯛꯑꯦ꯫ ꯁꯨꯔꯖꯤꯠꯁꯤꯅ ꯈꯜꯂꯦ, ꯍꯥꯏꯗꯤ ꯍꯧꯖꯤꯛꯇꯤ ꯃꯆꯥꯅꯨꯄꯤ ꯑꯃ ꯄꯣꯛꯑꯕꯅꯤꯅ, ꯃꯁꯨ ꯑꯃ ꯂꯩꯔꯕꯅꯤꯅ, ꯃꯣꯏ ꯃꯥꯏ ꯅꯨꯄꯥꯁꯤꯅꯁꯨ ꯅꯨꯡꯁꯤꯕ ꯍꯦꯜꯂꯅꯤ꯫ ꯂꯥꯏꯛ ꯃꯥꯒꯤ ꯃꯄꯥꯅ ꯍꯥꯏꯔꯛꯄꯗꯣ, ꯑꯉꯥꯡ ꯂꯩꯔꯀꯥꯟꯗ ꯑꯗꯨꯝ ꯐꯔꯛꯄꯅꯦ ꯍꯦꯟꯅ ꯅꯨꯡꯁꯤꯔꯛꯀꯅꯤ, ꯃꯣꯏ ꯑꯗꯨꯝ ꯇ꯭ꯔꯤꯠꯃꯦꯟ ꯐꯖꯅ ꯇꯧꯔꯛꯀꯅꯤ ꯍꯦꯟꯅ꯫ ꯑꯗꯒꯤꯗꯤ ꯃꯥꯏ ꯋꯥꯈꯜꯗ ꯕꯆꯟ ꯀꯣꯔꯗꯒꯤꯁꯨ ꯅꯨꯡꯉꯥꯏꯕ, ꯅꯨꯡꯁꯤꯕ ꯐꯪꯒꯗ꯭ꯔꯥ ꯍꯥꯏꯅ ꯈꯟꯖꯩ꯫ ꯑꯗꯨꯕꯨ ꯃꯣꯏꯒꯤ ꯀꯩꯅꯣꯁꯦ, ꯋꯥꯈꯜꯗꯣ ꯂꯣꯏꯅꯃꯛ ꯁꯣꯏꯔꯦ꯫ ꯑꯗꯨꯝ ꯃꯥꯒꯤ ꯄ꯭ꯔꯦꯒꯅꯦꯟ, ꯃꯥꯅ ꯁꯦꯀꯦꯟ ꯄ꯭ꯔꯦꯒꯅꯦꯟꯁꯤ ꯑꯅꯥ ꯍꯥꯏꯗꯤ ꯇꯧꯔꯦ, ꯃꯥꯁꯦ ꯑꯃꯨꯛ ꯄ꯭ꯔꯦꯒꯅꯦꯟ ꯑꯣꯏꯔꯦ ꯍꯥꯏꯕꯗꯒꯤ ꯉꯁꯥꯏꯒꯤ ꯁꯔꯕꯖꯤꯠꯀ ꯁꯨꯔꯖꯤꯠꯀꯁꯦ ꯑꯗꯨꯝ ꯊꯕꯛ ꯁꯨꯍꯟꯕꯁꯤꯅ, ꯁꯨꯍꯟꯕꯁꯤꯅ, ꯃꯤꯅꯥꯏꯗꯧꯅ ꯂꯥꯛꯅꯕꯁꯤꯅ, ꯀꯩꯅꯣꯅ, ꯁꯨꯔꯖꯤꯠꯅ ꯑꯉꯥꯡ ꯄꯣꯛꯄꯐꯥꯎ ꯑꯗꯨꯐꯥꯎꯗ ꯀꯩꯅꯣ ꯇꯧꯔꯦ, ꯇꯧꯍꯜꯂꯦ꯫ ꯑꯉꯥꯡ ꯄꯣꯛꯑꯦ ꯍꯥꯏꯅ ꯍꯞꯇꯥꯕꯨ ꯐꯥꯗꯦ, ꯍꯦꯛꯇ ꯑꯉꯥꯡꯒꯤ ꯀꯩꯅꯣꯒꯁꯦ ꯃꯇꯦꯡꯒ ꯑꯝꯇ ꯇꯧꯕꯤꯗꯕ, ꯑꯣꯟꯁꯤꯟ ꯑꯣꯟꯁꯤꯟꯗꯅ ꯄꯨꯡꯆꯩꯗ ꯆꯩꯕꯤ꯫ ꯑꯗꯒꯤꯗꯤ ꯅꯨꯡꯗꯥꯡꯗꯒ ꯃꯥ ꯊꯕꯛ ꯌꯨꯝꯒꯤ ꯃꯌꯥꯝ, ꯑꯩꯈꯣꯏꯒꯤ ꯊꯣꯡ ꯊꯥꯛꯄ, ꯐꯦꯡ ꯐꯦꯡꯗꯅ ꯈꯣꯠꯇꯅ ꯇꯧꯔꯒ ꯆꯪꯉꯛꯑꯒ ꯑꯉꯥꯡꯁꯤꯅ ꯆꯥꯛ ꯂꯥꯝꯕꯒꯤ, ꯃꯥꯅ ꯁꯪꯒꯣꯝ ꯄꯤꯊꯛꯄꯒꯤ ꯈꯣꯠꯄꯒꯤ ꯍꯧꯒꯠꯄꯗ ꯉꯥꯏꯍꯥꯛ ꯉꯥꯏ ꯉꯝꯗꯕꯒꯤ ꯑꯉꯥꯡꯗꯨꯅ ꯑꯍꯤꯡꯗꯒ ꯍꯧꯒꯠꯂꯒ ꯀꯥꯞꯄꯛꯄꯁꯦ ꯍꯦꯛꯇ ꯕꯆꯟꯁꯤꯅꯒ ꯃꯥꯏ ꯀꯥꯗꯒꯤꯗꯤ ꯍꯤꯡꯆꯥ ꯌꯥꯏꯇꯝꯕꯤꯗꯧꯅ ꯄꯥꯛ ꯆꯪꯉꯒ ꯂꯥꯎꯔꯒ, "ꯅꯆꯥꯗꯣ ꯁꯦꯟꯅꯕ ꯉꯝꯗꯕ꯭ꯔꯥ? ꯀꯩꯗꯧꯕꯤ ꯅꯆꯥꯗꯣ ꯁꯦꯟꯅ ꯉꯝꯗ꯭ꯔꯦ? ꯀꯩꯗꯧꯕꯩ ꯄꯣꯛꯏꯅꯣ?" ꯀꯥꯏꯅꯒ ꯑꯉꯥꯡꯗꯨꯁꯨ ꯀꯩꯅꯣ ꯇꯧꯍꯟꯒꯅꯨ, ꯀꯞꯍꯟꯒꯅꯨ, ꯑꯩ ꯇꯨꯝꯕ ꯌꯥꯗꯦ, ꯑꯩꯒꯤ ꯇꯨꯝꯕ ꯊꯨꯒꯥꯏꯕ ꯌꯥꯔꯣꯏ, ꯅꯩꯅ ꯀꯩꯗꯧꯕꯒꯤ ꯈꯣꯠꯄꯅꯤ ꯀꯥꯏꯅ ꯆꯩꯕꯤꯕ꯫ ꯑꯉꯥꯡꯁꯤꯒꯤ ꯃꯇꯦꯡꯁꯦ ꯁꯨꯡ, ꯑꯉꯥꯡ ꯄꯣꯛꯑꯦꯅ ꯅꯣꯡꯃꯇ ꯃꯇꯦꯡꯁꯦ ꯁꯨꯡꯇꯧ ꯇꯧꯕꯤꯈꯤꯗ꯭ꯔꯦꯕ꯫ ꯕꯆꯟ ꯀꯣꯔꯅꯁꯨ ꯃꯥꯒꯤ ꯃꯆꯟꯅꯨꯄꯤ ꯀꯩꯅꯣꯁꯤꯒꯤ ꯚꯖꯟ ꯀꯣꯔ ꯂꯩꯕꯗꯨꯁꯨ, ꯑꯗꯒꯤ ꯃꯥꯒꯤ ꯅꯨꯄꯥꯁꯤꯅꯁꯨ ꯍꯟꯅ ꯌꯦꯡꯕꯤꯗ꯭ꯔꯦꯕ꯫ ꯃꯥꯁꯦ ꯑꯉꯥꯡꯒꯤ ꯑꯃꯨꯛ ꯑꯍꯤꯡ ꯆꯨꯞꯄ ꯇꯨꯝꯗꯈꯩ ꯃꯥꯅ ꯑꯉꯥꯡꯁꯦ ꯑꯃꯨꯛ ꯍꯣꯠꯅꯔꯅꯤ, ꯅꯣꯡꯉꯥꯜꯂꯒ ꯑꯌꯨꯛ ꯉꯟꯇꯥ ꯃꯣꯏꯒꯤ ꯆꯥꯅꯕ ꯊꯛꯅꯕ ꯑꯃꯨꯛ ꯍꯧꯒꯠꯂꯒ ꯑꯃꯨꯛ ꯊꯕꯛ ꯃꯌꯥꯝꯁꯦ ꯂꯣꯏꯅꯃꯛ ꯇꯧꯕ, ꯑꯗꯨꯃꯥꯏꯅ ꯇꯧꯔꯒ ꯃꯥꯏ ꯄꯨꯟꯁꯤꯁꯦ ꯑꯗꯨꯝ ꯂꯩꯔꯦ꯫ ꯃꯃꯥ ꯑꯣꯏꯔꯕ ꯃꯇꯨꯡꯗꯁꯨ ꯃꯣꯏꯒꯤ ꯌꯨꯝꯗꯒꯤ ꯃꯧ ꯑꯅꯤꯃꯛꯁꯦ ꯑꯗꯨꯝ ꯏꯝꯄ꯭ꯔꯨꯚ ꯑꯣꯏꯕ, ꯃꯣꯏꯒꯤ ꯀꯟꯗꯤꯁꯟꯁꯦ ꯍꯦꯟꯅ ꯍꯦꯟꯅꯕꯨ ꯐꯠꯂꯛꯇ꯭ꯔꯦ, ꯍꯥꯏꯗꯤ ꯑꯐꯕ ꯆꯥꯎꯈꯠꯄ ꯍꯥꯏꯗꯨ ꯁꯨꯡꯑꯣꯏ ꯑꯣꯏꯗ꯭ꯔꯦ꯫ ꯃꯌꯥꯝꯒꯤ ꯃꯃꯥꯡꯗꯗꯤ ꯃꯤꯅꯗꯤ ꯎꯕ, "ꯏꯁ, ꯌꯥꯝꯅ ꯇ꯭ꯔꯦꯗꯤꯁꯅꯦꯜ ꯑꯣꯏꯕ ꯀꯩꯅꯣꯅꯤ, ꯐꯦꯃꯤꯂꯤꯅꯤ, ꯌꯥꯝ ꯅꯨꯡꯁꯤꯅꯅ ꯂꯩ, ꯀꯩꯅꯣꯁꯤꯁꯨ, ꯕꯆꯟ ꯀꯣꯔꯁꯤꯁꯨ ꯌꯥꯝꯅ ꯐꯩ ꯈꯣꯠꯂꯦꯅꯗꯤ" ꯈꯟꯕ꯫ ꯑꯗꯨꯒ ꯑꯥꯎꯠꯁꯥꯏꯗꯇꯅ ꯑꯗꯨ, ꯍꯥꯏꯗꯤ ꯃꯌꯥꯝꯅ ꯑꯗꯨꯃꯥꯏꯅ ꯈꯜꯂꯒ ꯍꯦꯛ ꯊꯣꯡ ꯊꯤꯡꯖꯤꯟꯈꯤꯕꯒ, ꯑꯩꯅ ꯍꯥꯏꯗꯣ, ꯄꯔꯗꯥꯒꯤ ꯃꯔꯨꯝꯗꯅ ꯍꯦꯛꯇ ꯏꯃꯨꯡꯁꯤꯗ ꯃꯣꯏꯒꯤ ꯃꯃꯧ ꯑꯅꯤꯁꯦ ꯂꯩꯕ ꯉꯝꯗꯕ, ꯑꯩꯈꯣꯏꯒꯤ ꯅꯣꯔꯣꯛꯀꯣꯝꯒꯤ ꯏꯃꯨꯡꯗ ꯂꯩꯕꯗꯧꯅ ꯍꯦꯛꯇ ꯂꯥꯛꯅꯗꯅ ꯈꯣꯠꯇꯅ ꯂꯩ꯫ ꯏꯀꯨꯏ ꯀꯨꯏꯗꯅ ꯁꯨꯔꯖꯤꯠ ꯀꯧꯔꯒꯤ ꯃꯀꯨꯕꯣꯛꯁꯦ, ꯑꯁꯤ ꯃꯨꯈꯤꯌꯥ ꯁꯤꯡꯁꯦ, ꯑꯇꯣꯜꯁꯦ, ꯑꯅꯥꯕ ꯑꯃꯗꯒꯤ ꯃꯥꯁꯦ ꯂꯩꯈꯤꯗ꯭ꯔꯦ꯫ ꯑꯗꯨꯒ ꯂꯩꯈꯤꯗ꯭ꯔꯕ ꯃꯇꯨꯡꯗꯗꯤ ꯍꯧꯖꯤꯛꯇꯤ ꯄꯥꯋꯔꯁꯦ ꯂꯣꯏꯅꯃꯛ ꯕꯆꯟ ꯀꯧꯔꯁꯤꯅ ꯂꯣꯏꯅ ꯄꯥꯏꯔꯦꯕ꯫ ꯃꯥꯒꯤ ꯃꯆꯥꯒꯤ, ꯃꯆꯥꯅꯨꯄꯥ ꯄꯥꯈꯪ ꯂꯩꯔꯕ ꯅꯠꯇ꯭ꯔꯒ ꯑꯗꯩ ꯃꯇꯨ ꯊꯤꯔꯕ ꯂꯩꯔꯕ, ꯃꯥꯒꯤ ꯃꯆꯥ, ꯀꯩꯅꯣ, ꯃꯆꯥꯅꯨꯄꯤꯒꯤ ꯗꯤꯁꯤꯖꯟꯒꯁꯦ ꯃꯥꯅ ꯂꯣꯏꯅ ꯂꯧꯕ, ꯃꯥꯅ ꯈꯨꯠ ꯊꯤꯜꯂꯨ ꯊꯤꯜꯂꯨꯁꯤꯡꯗ ꯂꯣꯏꯅꯃꯛ ꯇꯧꯍꯟꯕ, ꯑꯗꯨꯒ ꯃꯥꯒꯤ ꯗꯤꯁꯤꯖꯟꯗ ꯀꯅꯥꯝꯐꯧꯅ ꯅꯣ ꯍꯥꯏꯕ ꯌꯥꯔꯣꯏ ꯀꯥꯏꯅꯒ ꯇꯧꯔꯒ, ꯍꯥꯟꯅ ꯃꯥꯅ ꯀꯟꯇ꯭ꯔꯣꯂꯤꯡ, ꯃꯥꯒꯤ ꯍꯦꯗ ꯑꯣꯐ the ꯀꯩꯅꯣꯗ, ꯃꯣꯏꯒꯤ ꯍꯥꯎꯁ ꯍꯣꯜꯒꯤ ꯀꯟꯇ꯭ꯔꯣꯜ ꯇꯧꯔꯝꯕꯗꯣ ꯍꯧꯖꯤꯛꯇꯤ ꯐꯥꯏꯅꯥꯟꯁꯤꯌꯦꯜꯂꯤ, ꯑꯗꯒꯤꯗꯤ ꯂꯣꯏꯅꯃꯛ ꯀꯟꯇ꯭ꯔꯣꯜ ꯇꯧꯔꯒ, ꯃꯣꯏꯒꯤ ꯄꯩꯁꯥ ꯇꯥꯜꯂꯨꯕ ꯈꯣꯠꯂꯨꯕ, ꯃꯣꯏꯅ ꯇ꯭ꯔꯛ ꯊꯧꯕꯒꯤ, ꯑꯗꯒꯤꯗꯤ ꯀꯦꯕ ꯊꯧꯕꯒꯤ ꯄꯩꯁꯥ ꯂꯩ, ꯊꯥꯒꯤ ꯐꯪꯕꯁꯦ ꯀꯩꯅꯣꯁꯤꯅ, ꯕꯆꯟ ꯀꯧꯔꯁꯤꯅ ꯂꯣꯏꯅ ꯂꯧꯁꯤꯜꯂꯒ ꯃꯥꯅ ꯆꯂꯥꯏꯕ, ꯑꯗꯨꯒ ꯑꯩꯈꯣꯏ ꯑꯉꯥꯡꯒꯤ ꯈꯣꯠꯄꯒꯤ ꯄꯣꯠ ꯂꯩꯒꯦ ꯈꯣꯠꯀꯦ ꯀ ꯍꯥꯏꯕꯁꯦ ꯈꯖꯤꯛ ꯈꯖꯤꯛꯇꯪꯒ ꯄꯤꯔꯒ, ꯌꯥꯝ ꯃꯣꯏꯗꯤ ꯀꯟꯕ ꯍꯥꯏꯇꯥꯔꯦꯅꯦ꯫ ꯀꯩꯅꯣꯒꯁꯦ, ꯑꯩꯈꯣꯏꯒꯤ ꯆꯥꯕꯒꯁꯦ ꯃꯥꯅ ꯍꯥꯏꯕ ꯄꯣꯠꯇꯣ ꯑꯗꯨꯈꯛ ꯂꯩꯔꯒ ꯌꯥꯝ ꯂꯤꯛ ꯂꯤꯛꯅ ꯇꯧꯔꯒ, ꯑꯗꯒꯤ ꯑꯉꯥꯡ ꯆꯥꯖꯦꯟꯕꯤ ꯑꯅꯤ, ꯃꯧ ꯑꯅꯤ ꯂꯩꯔꯤꯒꯗꯣ ꯃꯣꯏ ꯆꯥꯕ ꯆꯥꯗꯕꯒ ꯃꯥꯏ ꯃꯋꯥ ꯂꯧꯗꯦ, ꯃꯣꯏꯒꯤ ꯅꯣꯡꯃ ꯊꯣꯛꯄ ꯇꯟ ꯈꯔ, ꯁꯕꯖꯤ ꯈꯔ ꯆꯥꯔꯒ ꯑꯗꯨꯝ ꯂꯩꯌꯨ ꯈꯣꯠꯂꯨ ꯀꯥꯏꯅ ꯇꯧꯔꯒ, ꯑꯗꯨꯃꯥꯏꯅ ꯃꯥꯅ ꯂꯣꯏꯅꯃꯛ ꯁꯤꯟꯕ ꯍꯧꯔꯛꯑꯦꯀꯣ ꯍꯧꯖꯤꯛꯁꯦ, ꯄꯩꯁꯥ ꯅꯨꯡꯁꯥꯗꯒꯤ ꯀꯩꯗꯒꯤ ꯂꯣꯏꯅꯃꯛ ꯕꯆꯟ ꯀꯧꯔꯁꯤꯅ꯫ ꯄꯩꯁꯥꯒꯤ ꯗꯔꯀꯥꯔꯁꯦ ꯑꯗꯨꯝ ꯂꯩꯔꯛꯑꯦ꯫ ꯃꯥꯁꯨ ꯀꯩꯅꯣꯝꯃ ꯀꯩꯅꯣꯝꯃ ꯍꯥꯏꯕꯒꯤꯁꯨ ꯃꯅꯦꯝꯕꯣꯛꯇ ꯅꯤꯗꯗꯤ, ꯃꯥꯏ ꯅꯨꯄꯥꯗꯒꯤ ꯅꯤꯔꯗꯤ ꯐꯪꯗ꯭ꯔꯦ꯫ ꯑꯗꯨꯗꯨꯅ ꯃꯥꯅ ꯈꯜꯂꯛꯑꯦ, "ꯑꯩꯁꯦ ꯁꯨꯃꯥꯏꯅ ꯁꯨꯝ ꯀꯨꯏꯅ ꯁꯨꯝ ꯂꯩꯁꯜꯂꯛꯑꯗꯤ ꯑꯩ ꯀꯣꯛꯁꯦ ꯉꯥꯎꯔꯒ ꯆꯠꯂꯛꯑꯅꯤ, ꯑꯗꯨꯅ ꯑꯩ ꯃꯄꯥꯟꯗ ꯊꯕꯛ ꯊꯤꯕ ꯍꯧꯔꯒꯦꯅ"꯫ ꯃꯥ ꯈꯪꯉꯤ ꯃꯥꯒꯤ ꯃꯅꯦꯝꯕꯣꯛ, ꯃꯥꯏ ꯅꯨꯄꯥꯅ ꯌꯥꯔꯣꯏ꯫ ꯌꯥꯗ꯭ꯔꯒꯁꯨ ꯃꯥꯅ ꯇꯨꯃꯤꯟꯅ ꯃꯣꯏ ꯈꯪꯍꯟꯗꯅ ꯊꯕꯛ ꯊꯤꯕ ꯍꯧꯔꯦ꯫ ꯊꯕꯛ ꯊꯤꯔꯒ ꯑꯦꯄ꯭ꯂꯤꯀꯦꯁꯟ ꯃꯌꯥꯝ ꯊꯥꯔ ꯃꯇꯨꯡꯗ, ꯐꯥꯏꯅꯦꯜꯂꯤ ꯃꯥꯁꯤꯅ ꯂꯟꯗꯟꯒꯤ ꯍꯤꯊ꯭ꯔꯣꯒꯤ ꯑꯦꯌꯥꯔꯄꯣꯔꯠꯇ ꯀꯁꯇꯝꯒꯤꯗ ꯊꯕꯛ ꯑꯃ ꯐꯪꯉꯦ꯫ ꯊꯕꯛꯁꯦ ꯐꯪꯉꯒ ꯁꯦꯂꯔꯤꯁꯤꯁꯨ ꯌꯥꯝ ꯐꯖꯅ ꯑꯗꯨꯝ ꯄꯤꯕꯤꯔꯦ꯫ ꯑꯗꯒꯤꯗꯤ ꯃꯥꯁꯦ ꯍꯔꯥꯎꯔꯒ ꯃꯌꯨꯝꯗ ꯂꯥꯛꯑꯒ ꯃꯥꯅ ꯁꯨꯃꯥꯏꯅ "ꯑꯩ ꯊꯕꯛ ꯍꯧꯗꯣꯔꯦ ꯈꯣꯠꯇꯣꯔꯦ" ꯍꯥꯏꯅ ꯍꯥꯏꯔꯀꯥꯟꯁꯤꯗ, ꯍꯦꯛ ꯀꯔꯤꯒꯤ ꯊꯕꯛ ꯇꯧꯕ ꯈꯣꯠꯄ, ꯑꯗꯣ ꯅꯨꯄꯤꯅ, ꯌꯨꯝꯒꯤ ꯑꯩꯈꯣꯏꯒꯤ ꯅꯨꯄꯤꯅ ꯃꯄꯥꯟ ꯊꯣꯛꯑ ꯊꯕꯛ ꯇꯧꯕ ꯌꯥꯔꯣꯏ, ꯑꯗꯨ ꯇꯧ ꯑꯗꯥ ꯇꯧꯔꯣꯏ ꯍꯥꯏꯅ ꯆꯩꯈꯠꯂꯛꯑꯦ꯫ ꯑꯗꯒꯤꯗꯤ ꯃꯥꯏ ꯅꯨꯄꯥꯁꯤꯅꯁꯨ ꯃꯃꯥꯅ ꯍꯥꯏꯔꯕꯅꯤꯅ ꯌꯥꯗꯦ꯫ ꯑꯗꯨꯏꯁꯨ ꯀꯩꯅꯣꯁꯤꯅ ꯌꯥꯗ꯭ꯔꯦ, ꯁꯨꯖꯤꯠꯁꯤꯅ, "ꯑꯩ ꯑꯉꯥꯡꯁꯤꯁꯨ ꯆꯥꯎꯈꯠꯂꯛꯑꯦ, ꯌꯨꯝꯒꯤ ꯄꯩꯁꯥꯁꯨ ꯀꯣꯟꯅꯗꯦ, ꯑꯗꯨꯒ ꯇꯣꯂꯣꯞꯁꯨ ꯌꯥꯝꯅ ꯐꯩ, ꯑꯗꯨꯅ ꯑꯩ ꯑꯌꯨꯛꯇ ꯆꯠꯂꯒ ꯃꯇꯝ ꯆꯥꯅ ꯑꯩ ꯀꯩꯅꯣꯗ ꯄꯨꯡ ꯀꯩꯅꯣꯁꯤꯗ ꯍꯜꯂꯛꯀꯦ, ꯍꯜꯂꯛꯑꯒ ꯀꯩꯅꯣꯁꯤꯅ ꯄꯩꯁꯥꯁꯦ ꯏꯃꯥ, ꯑꯩ ꯅꯉꯣꯟꯗ ꯂꯣꯏꯅ ꯄꯤꯔꯒꯦ, ꯅꯪ ꯄꯩꯁꯥꯁꯤ ꯅꯪ ꯑꯩꯒꯤ ꯇꯣꯂꯣꯞ ꯑꯅꯝꯕ 90% ꯅꯪ ꯂꯧꯔꯣ, ꯑꯗꯨꯒ 10%ꯁꯤꯅ ꯑꯩ ꯏꯆꯥꯒꯤ, ꯑꯩꯒꯤ ꯑꯇꯣꯞꯄ ꯇꯧꯒꯦ ꯈꯣꯠꯀꯦꯅ꯫ ꯑꯗꯒꯤ ꯌꯨꯝꯒꯤ ꯊꯕꯛ ꯀꯅꯥꯅ ꯇꯧꯅꯤ ꯈꯣꯠꯅꯤ ꯇꯧꯔꯛꯄꯗ ꯃꯥꯒꯤ ꯍꯧꯖꯤꯛꯀꯤ ꯃꯅꯥꯎꯅꯨꯄꯤ ꯁꯔꯕꯖꯤꯠꯁꯤꯅ, "ꯏꯃꯥ, ꯏꯆꯦꯁꯦ ꯊꯕꯛ ꯇꯧꯍꯜꯂꯣ, ꯀꯩꯁꯨ ꯀꯥꯏꯗꯦ, ꯃꯥꯅ ꯆꯠꯈꯤꯉꯩꯗꯅ ꯑꯩ ꯇꯧꯔꯒꯦ, ꯑꯗꯨꯒ ꯃꯥ ꯑꯃꯨꯛ ꯍꯜꯂꯛꯑꯒ ꯑꯃꯨꯛ ꯇꯧꯖꯔꯛꯅꯦꯅ" ꯑꯗꯨꯃꯥꯏꯅ ꯃꯥꯒꯤ ꯃꯅꯥꯎꯅꯨꯄꯤꯁꯤꯅ ꯁꯞꯄꯣꯔꯠ ꯇꯧꯔꯛꯄꯗꯒꯤ, ꯀꯩꯅꯣꯁꯤꯁꯨ ꯍꯥꯏꯗꯤ ꯌꯥꯅꯤꯡꯗ ꯌꯥꯅꯤꯡꯗ ꯄꯩꯁꯥꯗꯣ, ꯇꯣꯂꯣꯞꯇꯣ ꯌꯥꯝꯕꯗꯨꯗ, ꯕꯆꯟ ꯀꯣꯔꯁꯦ ꯌꯥꯔꯛꯑꯦ꯫ ꯌꯥꯔꯒ ꯃꯥꯅ ꯍꯥꯏꯁꯦ, "ꯑꯩ ꯅꯪꯒꯤ ꯅꯆꯥ ꯅꯁꯨꯒꯤ ꯑꯗꯨꯒꯤ ꯄꯩꯁꯥ ꯅꯨꯡꯁꯥ ꯀꯔꯤ ꯀꯔꯥ ꯂꯣꯏꯅꯃꯛ ꯅꯪꯅ ꯂꯣꯏꯅ ꯄꯨꯊꯣꯛꯀꯗꯕꯅꯤ, ꯅꯪꯅ ꯊꯕꯛ ꯇꯧꯔꯕꯅꯤꯅ, ꯑꯗꯨꯒ ꯅꯪꯅ ꯄꯩꯁꯥ, ꯅꯪꯒꯤ ꯐꯪꯕ ꯄꯩꯁꯥꯗꯒꯤ, ꯀꯩꯅꯣꯗꯤ ꯁꯔꯨꯛ ꯃꯔꯤꯗ ꯑꯍꯨꯝ ꯊꯣꯛꯄꯗꯤ ꯑꯩꯉꯣꯟꯗ ꯄꯤꯒꯗꯕꯅꯤ, ꯑꯗꯨꯑꯣꯏꯗꯤ ꯅꯪ ꯌꯥꯏ"ꯅ ꯍꯥꯏꯅꯔꯒ ꯌꯥꯔꯦ꯫ ꯁꯨꯔꯖꯤꯠ ꯁꯤꯡꯁꯤꯁꯨ ꯌꯨꯝꯗꯒꯤꯕꯨ ꯉꯥꯛꯇꯪꯒ ꯊꯣꯛꯑꯒ ꯃꯄꯥꯟꯗ ꯊꯕꯛ ꯇꯧꯔꯒ ꯄꯩꯁꯥ ꯇꯥꯟꯖꯔꯗꯤ ꯌꯥꯔꯦ ꯍꯥꯏꯅ ꯃꯥꯁꯨ "ꯍꯣꯏ ꯏꯃꯥ" ꯍꯥꯏꯔꯒ ꯑꯗꯨꯃꯥꯏꯅ ꯇꯧꯔꯒ ꯃꯥꯁꯦ ꯊꯕꯛ ꯇꯧꯕ ꯍꯧꯔꯛꯑꯦ꯫ ꯁꯨꯔꯖꯤꯠꯁꯦ ꯊꯕꯛ ꯀꯥꯕ ꯍꯧꯔꯛꯑꯦ꯫ ꯑꯗꯨꯒ ꯁꯨꯔꯖꯤꯠꯀꯤ ꯈ꯭ꯋꯥꯏꯗꯒꯤ ꯍꯔꯥꯎꯕ ꯃꯇꯝꯁꯦ ꯃꯥꯅ ꯊꯕꯛꯇ ꯂꯩꯕ ꯄꯨꯡ ꯈꯔꯗꯣ, ꯑꯗꯨ ꯃꯥꯒꯤ ꯈ꯭ꯋꯥꯏꯗꯒꯤ ꯅꯨꯡꯉꯥꯏꯕ ꯑꯣꯏꯔꯦꯕ꯫ ꯃꯃꯥꯟꯅꯕꯤꯒ ꯇꯤꯟꯅꯗꯅ, ꯋꯥꯔꯤ ꯁꯤꯌꯔ ꯇꯧꯗꯅ, ꯐ꯭ꯔꯤꯂꯤ ꯋꯥ ꯁꯥꯗꯅ, ꯅꯣꯛꯇꯅ, ꯃꯥꯒꯤ ꯉꯥꯏꯍꯥꯛꯀꯤ ꯁ꯭ꯇ꯭ꯔꯦꯁ ꯃꯌꯥꯝ, ꯃꯥꯒꯤ ꯊꯋꯥꯏ ꯅꯨꯡꯉꯥꯏꯇꯕ ꯈꯣꯠꯇꯕꯒꯁꯤꯡꯗꯣ ꯂꯣꯏꯅꯃꯛ ꯃꯥꯁꯦ ꯀꯥꯎꯊꯣꯛꯑꯒ ꯇꯞꯅ ꯇꯞꯅꯒ ꯃꯥꯁꯦ ꯑꯣꯄꯟ ꯑꯞ ꯇꯧꯕ ꯍꯧꯔꯦ꯫ ꯑꯗꯨꯒ ꯃꯌꯨꯝꯗ ꯍꯜꯂꯛꯑꯒꯅ ꯃꯥꯒꯤ ꯀꯩꯅꯣꯁꯤꯒ, ꯁꯔꯕꯖꯤꯠꯁꯤꯒ ꯃꯥꯒꯗꯤ ꯋꯥꯔꯤꯁꯦ ꯂꯣꯏꯅꯃꯛ ꯁꯤꯌꯔ ꯇꯧꯋꯦ꯫ ꯁꯔꯕꯖꯤꯠꯁꯨ ꯁꯦꯝ ꯍꯧꯖꯤꯛꯀꯤ ꯁꯨꯔꯖꯤꯠꯅ ꯇꯧꯔꯤꯕ, ꯐꯪꯉꯤꯕ ꯇ꯭ꯔꯤꯠꯃꯦꯟꯁꯦ ꯐꯪꯉꯤꯅꯤ꯫ ꯑꯗꯨꯕꯨ ꯑꯦꯠꯂꯤꯁ ꯃꯥꯅ ꯀꯩꯅꯣ ꯇꯧꯔꯕꯅꯤꯅ, ꯊꯕꯛ ꯇꯧꯔꯒ ꯃꯄꯥꯟꯗ ꯆꯠꯈ꯭ꯔꯕꯅꯤꯅ ꯅꯨꯡꯉꯥꯏꯖꯔꯁꯅꯨ ꯍꯥꯏꯅ ꯁꯔꯕꯖꯤꯠꯁꯤꯁꯨ ꯃꯆꯦꯒꯤ ꯃꯤꯆꯪ ꯆꯪꯉꯛꯏꯅꯦꯕ꯫ ꯑꯗꯒꯤ ꯇꯞꯅ ꯇꯞꯅ ꯃꯥꯁꯦ ꯑꯣꯄꯟ ꯑꯞ ꯇꯧꯕ ꯍꯧꯔꯛꯑꯦ꯫ ꯍꯧꯔꯛꯑꯒ ꯃꯥꯒꯤ ꯀꯂꯤꯛ, ꯃꯥꯒꯤ ꯃꯃꯥꯟꯅꯕꯤꯁꯤꯡꯁꯤꯗ ꯃꯥꯅ ꯁꯨꯃꯥꯏꯅ ꯃꯥꯒꯤ ꯇ꯭ꯔꯤꯠꯃꯦꯟꯒꯤ ꯃꯇꯥꯡꯗ, ꯃꯥꯅ ꯂꯨꯍꯣꯡꯉꯛꯄꯗꯒꯤ ꯍꯧꯔꯛꯄ ꯈꯣꯠꯂꯛꯄꯁꯤꯡꯁꯦ ꯋꯥꯔꯤꯁꯦ ꯇꯞꯅ ꯇꯞꯅ ꯁꯨꯝ ꯇꯝꯃꯛꯄꯁꯤꯗ ꯃꯥꯒꯤ ꯀꯂꯤꯛꯁꯤꯡꯁꯤꯗꯤ ꯄꯨꯔꯥ ꯁꯣꯛ ꯆꯠꯈ꯭ꯔꯦꯕ꯫ ꯍꯥꯏꯗꯤ, "ꯀꯩꯅꯣ ꯅꯣꯏꯅ ꯂꯟꯗꯟꯁꯤꯗ ꯂꯥꯛꯑꯒ ꯁꯤ ꯃꯇꯝꯁꯤꯗꯁꯨ ꯑꯗꯨꯃꯥꯏꯅ ꯇꯧꯕ ꯀꯜꯆꯔ ꯂꯩꯕ꯭ꯔꯥ? ꯅꯪ ꯀꯔꯤꯗꯧꯕꯒꯤ ꯅꯪꯉꯣꯟꯗ ꯑꯗꯨ ꯌꯥꯝꯅ ꯔꯦꯁꯄꯦꯛ ꯄꯤꯗꯕ, ꯅꯪꯕꯨ ꯊꯤꯅ ꯃꯤꯁꯇ꯭ꯔꯤꯠ ꯇꯧꯕ ꯏꯃꯨꯡꯗꯨꯗ ꯅꯪ ꯑꯗꯨꯝ ꯈꯥꯡꯖꯜꯂꯒ ꯂꯩꯔꯤꯅꯣ? ꯅꯪ ꯅꯁꯥꯒꯤ ꯇꯣꯂꯣꯞꯁꯨ ꯃꯌꯥꯝ, ꯃꯥꯒꯤꯗꯤ ꯌꯥꯝ, ꯍꯥꯏꯗꯤ ꯇꯣꯂꯣꯞꯁꯤꯁꯨ ꯐꯔꯤꯅꯤ, ꯅꯪ ꯀꯩꯗꯧꯕꯒꯤ ꯅꯪ ꯇꯣꯉꯥꯟꯅ ꯍꯣꯡꯗꯣꯛꯑꯒ ꯂꯩꯌꯨ ꯌꯥꯗ꯭ꯔꯥ ꯈꯣꯠꯇ꯭ꯔꯥ? ꯅꯪꯅ ꯑꯗꯨ ꯀꯩꯗꯧꯕꯒꯤꯅꯣ ꯅꯪꯅ ꯈꯥꯡꯉꯒ ꯂꯩꯔꯤꯗꯨꯕꯣꯅ?" ꯃꯃꯥꯟꯅ ꯃꯃꯥꯟꯅꯕꯤꯁꯤꯡꯁꯤꯅ, ꯃꯥꯒꯤ ꯀꯂꯤꯛꯁꯤꯡꯁꯤꯅ ꯑꯗꯨꯃꯥꯏꯅ ꯑꯦꯗꯚꯥꯏꯁ ꯄꯤꯔꯛꯄꯗꯒꯤ ꯃꯥ ꯋꯥꯈꯜꯕꯨꯗꯤ ꯈꯜꯂꯦ꯫ ꯈꯜꯂꯒꯁꯨ ꯍꯦꯛꯇ ꯀꯩꯅꯣ ꯇꯧꯔꯒ ꯃꯊꯟꯇ ꯃꯥꯅ ꯃꯉꯣꯟꯗ ꯃꯥꯒꯤ ꯀꯩꯅꯣ ꯌꯥꯎꯗꯕꯗꯣ, ꯀꯔꯦꯖ ꯌꯥꯎꯗꯕꯗꯣ, ꯍꯥꯏꯗꯤ ꯃꯌꯨꯝꯗ ꯊꯥꯗꯣꯛꯑꯝꯃꯒ ꯃꯆꯥꯗꯣ ꯄꯨꯔꯒ ꯃꯥ ꯀꯩꯅꯣ ꯂꯩꯔꯨꯕ ꯈꯣꯠꯂꯨꯕ ꯍꯥꯏꯅ, ꯍꯥꯏꯗꯤ ꯑꯇꯣꯞꯄꯗ ꯂꯩꯔꯨꯕ ꯈꯣꯠꯂꯨꯕ ꯍꯥꯏꯅ꯫ ꯑꯗꯨꯕꯨ ꯑꯗꯨꯝ ꯌꯨꯝꯗ ꯍꯜꯂꯛꯑꯦ, ꯑꯗꯨꯝ ꯉꯥꯡꯅꯤ, ꯑꯗꯒꯤꯗꯤ ꯑꯃꯃꯨꯛ ꯇꯧꯅꯤ, ꯑꯁꯨꯝ ꯇꯧꯕꯁꯤꯗ ꯃꯥꯁꯦ ꯈꯟꯗꯤ ꯈꯜꯂꯦ, "ꯑꯩꯁꯤꯕꯨ ꯍꯦꯔꯥ ꯌꯨꯝꯁꯦ ꯊꯥꯗꯣꯛꯑꯒ ꯆꯠꯈ꯭ꯔꯒꯦꯗ, ꯀꯔꯤ ꯇꯧꯕꯒꯤꯅꯣ ꯑꯩꯅꯕꯨ ꯂꯩꯔꯤꯁꯤꯕꯨ? ꯑꯩꯕꯨ ꯅꯣꯡꯃꯇꯁꯨ ꯅꯨꯡꯁꯤꯅꯁꯨ ꯋꯥ ꯑꯃꯇꯁꯨ ꯉꯥꯡꯗꯕ, ꯅꯣꯡꯃꯇꯁꯨ ꯔꯦꯁꯄꯦꯛ ꯄꯤꯗꯕ, ꯅꯣꯡꯃꯇꯁꯨ ꯅꯨꯡꯁꯤꯅ ꯇꯧꯗꯕ ꯏꯃꯨꯡꯁꯤꯗ ꯑꯩꯒꯤ ꯅꯨꯄꯥ ꯍꯥꯏꯔꯦ ꯆꯞ ꯃꯥꯟꯅꯩ, ꯀꯩꯅꯣꯒ, ꯏꯅꯦꯝꯕꯣꯛꯀ ꯅꯨꯡꯁꯤꯕ ꯍꯥꯏꯕ ꯋꯥꯍꯩ ꯋꯥꯇꯥꯁꯦ ꯁꯨꯡꯉꯥꯡ ꯉꯥꯡꯈꯤꯗꯕꯅꯤ, ꯅꯣꯡꯃꯇ ꯈꯤꯇꯪ ꯍꯥꯏꯔꯨꯕꯒꯅ ꯐꯨꯗꯣꯏꯒꯤꯒ ꯆꯩꯗꯣꯏꯒꯤꯒ" ꯀꯥꯏꯅ ꯃꯥꯁꯨ ꯋꯥꯈꯜ ꯇꯧꯔꯦ꯫ ꯅꯣꯡꯃꯗꯤ ꯃꯥꯅ ꯀꯅꯥꯝꯐꯥꯎ ꯍꯥꯏꯔꯝꯗꯅ ꯃꯄꯣꯠ ꯃꯆꯩ ꯌꯣꯝꯃꯒ ꯃꯆꯥꯅꯨꯄꯤꯁꯦ ꯄꯨꯔꯒ ꯃꯥꯁꯦ ꯌꯨꯝꯗꯒꯤ ꯆꯦꯟꯈ꯭ꯔꯦ꯫ ꯆꯦꯟꯈ꯭ꯔꯒ ꯃꯥꯅ ꯑꯦꯌꯥꯔꯄꯣꯔꯠꯀꯤ ꯃꯅꯥꯛ, ꯃꯥꯒꯤ ꯊꯕꯛꯀꯤ ꯃꯅꯥꯛꯀꯤ ꯃꯐꯝꯁꯤꯗ, ꯑꯦꯌꯥꯔꯄꯣꯔꯠꯀꯤ ꯃꯅꯥꯛꯇ ꯔꯦꯟꯠꯇ ꯂꯧꯔꯒ ꯃꯆꯥꯅꯨꯄꯤꯁꯤꯒ ꯂꯩꯕ ꯍꯧꯔꯛꯑꯦ꯫ ꯁꯤꯒꯤ ꯂꯩꯕꯁꯤꯗ ꯃꯥꯁꯦ ꯊꯤꯅ ꯅꯨꯡꯉꯥꯏꯕꯗꯣ, ꯃꯥꯅ ꯃꯁꯥꯁꯦ ꯑꯩꯈꯣꯏꯒꯤ ꯎꯆꯦꯛ ꯑꯃ ꯀꯩꯅꯣꯗꯒꯤ, ꯃꯥꯒꯤ ꯃꯀꯣꯟꯗꯒꯤ, ꯀꯔꯤ, ꯃꯥꯒꯤ ꯀꯦꯖꯇꯒꯤ ꯊꯥꯗꯣꯔꯛꯑꯒ ꯀꯣꯏꯄꯥꯏ ꯄꯥꯏꯕ ꯐꯪꯕꯗꯣ, ꯑꯗꯨꯒꯤ ꯇꯥꯏꯞꯇ ꯃꯥꯁꯦ ꯐꯪꯉꯦ꯫ ꯃꯥꯅ ꯑꯌꯨꯛꯇ ꯃꯆꯥꯗꯣ ꯗꯦ ꯀꯦꯌꯔ ꯊꯝꯃꯝꯃꯅꯤ, ꯑꯗꯒꯤꯗꯤ ꯃꯥꯅ ꯑꯣꯐꯤꯁꯇ ꯆꯠꯂꯅꯤ, ꯃꯥꯅ ꯍꯜꯂꯛꯅꯤꯡꯕ ꯃꯇꯝꯗ ꯍꯜꯂꯛꯑꯅꯤ, ꯃꯆꯥꯗꯨꯒ ꯃꯥꯅ ꯉꯥꯡꯅꯤꯡꯕ, ꯁꯦꯠꯅꯤꯡꯕ ꯁꯦꯠꯇꯅ ꯈꯣꯠꯇꯅ ꯂꯣꯏ ꯇꯧꯔꯛꯑꯦ꯫ ꯑꯗꯨꯕꯨ ꯚꯦꯔꯤ ꯁꯨꯟ ꯁꯨꯛꯗꯦꯕꯁꯤꯅ ꯂꯥꯛꯑꯒ, ꯀꯩꯅꯣ, ꯊꯣꯡ ꯊꯤꯟꯗꯅ, ꯂꯥꯎꯗꯅ, ꯈꯣꯡꯗꯅ ꯍꯧꯔꯛꯑꯦ꯫ ꯍꯥꯏꯗꯤ, "ꯅꯪ ꯀꯩꯗꯧꯕꯒꯤ ꯌꯨꯝꯗꯒꯤ ꯆꯠꯈ꯭ꯔꯤꯅꯣ? ꯅꯪ ꯍꯜꯂꯛꯑꯣ ꯈꯣꯠꯂꯣꯅ"꯫ ꯑꯗꯩ ꯑꯗꯨꯒꯤ ꯃꯇꯥꯡꯗ ꯈꯠꯅꯗꯅ ꯈꯣꯠꯇꯅ ꯅꯨꯡꯗꯥꯡꯒꯁꯦ ꯃꯌꯥꯝꯅꯒ ꯌꯦꯡꯅꯔꯕꯅꯤ꯫ ꯑꯗꯒꯤ ꯑꯗꯨꯝ ꯊꯣꯡꯗ, ꯍꯥꯏꯗꯤ, ꯃꯥꯒꯤ ꯀꯩꯅꯣꯁꯤꯗ, ꯅꯨꯄꯤꯁꯤꯒꯤ ꯃꯌꯨꯝꯁꯤꯗ ꯂꯥꯛꯑ ꯂꯥꯛꯑꯒ, ꯍꯧꯖꯤꯛꯀꯤ ꯚꯔꯥꯒꯤ ꯌꯨꯝꯁꯤꯗ ꯂꯥꯛꯑ ꯂꯥꯛꯑꯒ ꯊ꯭ꯔꯦꯇꯟ ꯇꯧꯔꯅꯤ, ꯃꯥꯅ ꯆꯩꯔꯅꯤ꯫ ꯑꯗꯨꯗꯩ ꯌꯥꯗꯕꯗꯒꯤ ꯃꯥꯁꯦ, ꯀꯩꯅꯣꯁꯤꯅ, ꯁꯨꯛꯗꯦꯕꯁꯦ ꯑꯃꯨꯛ ꯊꯦꯝꯕ ꯍꯧꯔꯛꯑꯦ꯫ ꯍꯥꯏꯗꯤ, "ꯀꯩꯒꯤꯅꯣ ꯅꯪ ꯂꯥꯛꯇ꯭ꯔꯤꯗꯣ? ꯅꯪ ꯍꯜꯂꯛꯑꯣ ꯈꯣꯠꯂꯣ, ꯑꯩ ꯀꯩꯅꯣ ꯇꯧꯔꯒꯦ, ꯅꯪꯅ ꯍꯥꯏꯕꯗꯣ ꯌꯥꯒꯦ, ꯀꯩꯗꯧꯔꯒꯦ ꯈꯣꯠꯂꯒꯦꯅ" ꯍꯥꯏꯔꯀꯥꯟꯗ ꯁꯨꯔꯖꯤꯠꯁꯤꯅ ꯍꯥꯏꯔꯦ, "ꯑꯩ ꯀꯟꯗꯤꯁꯟ ꯑꯃꯗ ꯌꯨꯝ ꯍꯜꯂꯛꯀꯅꯦꯅ"꯫ ꯑꯗꯒꯤ ꯁꯨꯛꯗꯦꯕꯁꯤꯅ ꯀꯩꯅꯣ ꯍꯥꯏꯔꯀꯥꯟꯗ, "ꯑꯩ, ꯍꯣꯏ, ꯑꯩ ꯅꯪ ꯅꯅꯥꯛꯇ ꯍꯜꯂꯛꯀꯦ, ꯑꯗꯨꯕꯨ ꯑꯩ ꯍꯧꯖꯤꯛꯀꯤ ꯁꯦꯝ ꯌꯨꯝꯁꯤꯗ ꯑꯩ ꯍꯜꯂꯛꯄ ꯉꯝꯃꯔꯣꯏ꯫ ꯑꯩꯈꯣꯏꯒꯤ ꯃꯐꯝ ꯑꯃ ꯂꯧꯔꯣ, ꯑꯗꯨꯗꯨꯒ ꯑꯗꯨꯗ ꯅꯣꯏ ꯀꯩꯅꯣꯒ, ꯅꯪꯒ ꯑꯩꯒ ꯑꯩꯒꯤ ꯏꯆꯥꯅꯨꯄꯤꯁꯤꯒ ꯑꯩꯈꯣꯏ ꯑꯍꯨꯝꯈꯛ ꯂꯩꯁꯦ꯫ ꯑꯩ ꯑꯁꯤꯒꯤ ꯅꯣꯏꯒꯤ ꯀꯩꯅꯣꯁꯤꯗ, ꯃꯥꯏ ꯃꯅꯦꯝꯕꯣꯛ ꯂꯩꯕ ꯃꯐꯝꯁꯤꯗ ꯑꯩ ꯍꯜꯂꯛꯄ ꯉꯝꯃꯔꯣꯏꯅ" ꯍꯥꯏꯔꯦ꯫ ꯍꯥꯏꯕꯗꯒꯤ ꯀꯩꯅꯣꯁꯦ, ꯁꯨꯛꯗꯦꯕꯁꯦ ꯎꯄꯥꯏ ꯂꯩꯇꯗꯅ, ꯁꯔꯄ꯭ꯔꯥꯏꯖꯤꯡꯂꯤ ꯌꯥꯔꯛꯑꯦ꯫ "ꯐꯔꯦ, ꯑꯩꯈꯣꯏꯒꯤ ꯍꯦꯛ ꯊꯪꯅꯕꯒꯤ ꯌꯨꯝꯗꯣ, ꯑꯗꯨꯗꯣ ꯑꯩꯈꯣꯏ ꯀꯩꯅꯣ ꯂꯩꯔꯁꯦ, ꯑꯗꯨꯗꯨꯒ ꯑꯗꯨꯗ ꯍꯣꯡꯖꯜꯂꯁꯦꯅ, ꯀꯩꯅꯣꯒꯤ ꯁꯨꯔꯖꯤꯠꯀꯤ ꯄꯩꯁꯥ ꯑꯔꯩꯕ ꯈꯔꯅꯦ ꯇꯧꯔꯒ ꯍꯧꯖꯤꯛꯀꯤ ꯃꯣꯏꯒꯤ ꯍꯦꯛ ꯃꯥꯒꯤ ꯕꯆꯟ ꯀꯣꯔ, ꯍꯥꯏꯗꯤ ꯍꯥꯟꯅ ꯂꯩꯔꯝꯃꯤꯕ ꯌꯨꯝꯁꯤꯒꯤ ꯅꯥꯀꯟꯁꯤꯗ ꯌꯨꯝ ꯑꯃ ꯂꯩꯔꯦ꯫ ꯂꯩꯔꯒ ꯁꯨꯔꯖꯤꯠꯁꯦ ꯍꯣꯡꯖꯜꯂꯛꯑꯦ꯫ ꯍꯣꯡꯖꯜꯂꯒ ꯑꯗꯨꯗ ꯂꯩ꯫ ꯑꯗꯨꯕꯨ for every decision, for everything, ꯃꯥꯒꯤ ꯅꯨꯄꯥꯁꯤꯅ ꯑꯗꯨꯝ ꯀꯩꯅꯣꯒꯤ ꯃꯅꯥꯛꯁꯤꯗ ꯑꯗꯨꯝ ꯆꯠꯄ ꯈꯣꯠꯄ, ꯃꯃꯥꯁꯤꯗꯒꯤ ꯑꯗꯨꯝ ꯑꯌꯥꯕꯁꯦ ꯑꯗꯨꯝ ꯂꯧꯕ ꯈꯣꯠꯄ ꯂꯩꯃꯤꯟꯅꯗ꯭ꯔꯃꯛꯁꯨ, ꯑꯗꯨꯏꯁꯨ ꯍꯥꯟꯅꯗꯩꯗꯤ ꯈꯤꯇꯪꯗꯤ ꯃꯥꯁꯨ ꯒ꯭ꯌꯥꯟꯗꯤ, ꯍꯥꯏꯗꯤ ꯀꯩꯅꯣꯁꯦ, ꯁꯨꯔꯖꯤꯠꯁꯦ ꯔꯤꯂꯦꯛꯁꯇꯤ ꯇꯧꯖꯔꯦ꯫ ꯑꯗꯩ ꯍꯧꯖꯤꯛꯇꯤ ꯃꯥꯁꯦ ꯊꯕꯛ ꯆꯠꯄ ꯍꯧꯔꯛꯄꯗꯒꯤ ꯈꯔ ꯈꯔ ꯃꯣꯗꯔꯟꯒꯤ ꯐꯤꯒꯨꯝꯕ, ꯈꯣꯡꯒ꯭ꯔꯥꯎꯒꯨꯝꯕ ꯁꯦꯠꯂꯛꯄ, ꯑꯗꯒꯤ ꯑꯦꯌꯥꯔꯄꯣꯔꯠꯅꯤꯅ ꯑꯗꯨꯝ ꯁꯜꯋꯥꯔ ꯀꯃꯤꯁ ꯁꯦꯠꯂꯒꯗꯤ ꯆꯠꯄ ꯌꯥꯄꯣꯠꯇꯦꯗꯣ꯫ ꯑꯗ ꯈꯣꯡꯒ꯭ꯔꯥꯎꯒꯨꯝꯕ ꯁꯦꯠꯂꯛꯄ ꯈꯣꯠꯂꯛꯄ ꯇꯧꯕꯁꯤꯗ, ꯍꯥꯟꯅ ꯃꯦꯀꯞꯀ ꯊꯥꯔꯝꯗꯕꯗꯣ, ꯑꯁ, ꯑꯩꯈꯣꯏꯒꯤ ꯃꯦꯀꯞꯀ ꯊꯥꯗꯅ ꯈꯣꯠꯇꯅ, ꯃꯣꯏꯒꯤ ꯍꯥꯟꯅ ꯃꯌꯨꯝ ꯃꯥ ꯂꯩꯔꯤꯉꯩꯗꯗꯤ ꯀ꯭ꯔꯤꯝ ꯑꯃ ꯂꯩꯒꯦ ꯍꯥꯏꯕꯕꯨ ꯀꯩꯅꯣ, ꯃꯅꯦꯝꯕꯣꯛꯁꯤꯅ ꯀꯩꯅꯣ, ꯇꯩꯍꯜꯂꯣꯏꯗꯣꯏꯅꯤ, ꯂꯤꯞꯁꯇꯤꯛ ꯑꯃ ꯊꯥꯒꯦꯕꯨ ꯊꯥꯍꯜꯂꯣꯏꯗꯣꯏꯅꯤ, ꯄꯨꯔꯥ ꯍꯦꯛꯇ ꯀꯩꯅꯣꯅꯦꯕ, ꯄꯨꯔꯥ ꯐꯤꯕꯝ ꯑꯃꯗꯅꯦꯕ ꯂꯩꯔꯝꯃꯤꯗꯣ꯫ ꯑꯗꯣ ꯍꯟꯗꯛꯇꯤ ꯃꯁꯟ ꯃꯊꯥ ꯄꯩꯁꯥꯗꯣ ꯊꯣꯛꯆꯔꯕꯅꯤꯅ ꯃꯁꯥꯒꯤ ꯀꯦꯖꯅꯕ, ꯑꯗꯒꯤ ꯆꯥꯖꯅꯤꯡꯕ, ꯇꯩꯖꯅꯤꯡꯕ ꯇꯧꯗꯅ ꯀꯦꯕ ꯈꯣꯠꯄ ꯍꯧꯔꯛꯄꯁꯤꯗ, ꯀꯩꯅꯣꯁꯦ, ꯁꯨꯛꯗꯦꯕꯁꯦ ꯖꯦꯂꯁꯤꯗꯣ ꯐꯥꯎꯔꯛꯑꯦꯅꯦ꯫ ꯑꯃꯨꯛ ꯐꯥꯎꯔꯒ ꯃꯥꯁꯤꯅ ꯍꯦꯛꯇ ꯅꯪ ꯀꯩꯅꯣꯗ, ꯀꯩꯅꯣ, ꯊꯕꯛ ꯆꯠꯂꯤꯔꯥ, ꯅꯪꯒꯤ ꯅꯨꯄꯥ ꯀꯣꯏꯅ ꯆꯠꯂꯤꯔꯥ ꯀꯥꯏꯅꯒ ꯍꯦꯛꯇ ꯆꯩꯕ, ꯌꯨꯝꯗ ꯍꯜꯂꯛꯑꯒ ꯅꯪ ꯀꯅꯥꯒ ꯎꯅꯔꯣꯏꯅꯣ, ꯀꯔꯥꯏꯒꯤ, ꯀꯔꯝꯕ ꯅꯨꯄꯥ ꯀꯣꯏꯔꯣꯏꯅꯣ ꯈꯣꯠꯂꯣꯏꯅꯣ ꯀꯥꯏꯅꯒ꯫ ꯑꯗꯩ ꯁꯨꯔꯖꯤꯠꯁꯤꯅ ꯍꯥꯏꯔꯦ, "ꯑꯩꯕꯨ ꯊꯕꯛ ꯆꯠꯄꯅꯦ, ꯑꯩꯗ ꯀꯩꯗꯧꯕꯒꯤ ꯀꯣꯏꯗꯣꯏꯅꯣ? ꯁꯦꯡꯅ ꯕꯦꯁꯤꯛ ꯀ꯭ꯔꯤꯝ ꯑꯃ ꯇꯩꯔꯒ, ꯂꯤꯞꯁꯇꯤꯛ ꯑꯃ, ꯂꯤꯞ ꯕꯥꯝ ꯑꯃ ꯇꯩꯔꯒ ꯆꯠꯄ ꯍꯥꯏꯁꯦ, ꯑꯁꯤꯒꯤ ꯅꯨꯄꯤ ꯑꯃ ꯑꯣꯏꯕꯒꯤ ꯍꯧꯅꯕꯤ, ꯅꯪꯅ ꯑꯗꯨꯃꯥꯏꯅ ꯑꯩꯉꯣꯟꯗ ꯉꯥꯡꯉꯤꯗꯣ ꯀꯩꯒꯤꯅꯣ ꯈꯣꯠꯂꯤꯅꯣꯅ" ꯍꯥꯏꯔꯁꯨ ꯍꯦꯛꯇ ꯈꯟꯅꯕꯁꯦ, ꯃꯣꯏꯒꯤ ꯏꯃꯨꯡꯁꯤ, ꯀꯩꯅꯣꯁꯤꯒ, ꯁꯨꯔꯖꯤꯠꯁꯤꯒ ꯁꯨꯛꯗꯦꯕꯁꯤꯒ ꯈꯟꯅꯕꯁꯤꯗ ꯍꯧꯔꯛꯑꯦꯕ꯫ ꯅꯝꯕꯔ ꯍꯦꯛ ꯈꯟꯅꯗꯣꯏꯁꯦ ꯀꯔꯤꯅꯣ? ꯃꯅꯦꯝꯕꯣꯛꯁꯤꯒꯤ ꯃꯅꯥꯛꯇ ꯍꯦꯛ ꯆꯠꯈꯤꯕꯒ, ꯃꯅꯦꯝꯕꯣꯛꯁꯤꯅ ꯁꯨꯔꯖꯤꯠꯅ ꯀꯦꯔꯒ ꯈꯣꯠꯂꯒ ꯈꯣꯡꯒ꯭ꯔꯥꯎ ꯁꯦꯠꯇꯅ ꯆꯠꯂ ꯎꯔꯦꯗꯅ, ꯃꯥꯅ ꯆꯨꯛ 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 ꯑꯅ ꯃꯅꯥ ꯀꯩꯅꯣꯁꯤꯗ, ꯃꯆꯥꯅꯨꯄꯥꯁꯤꯗ ꯇꯝꯖꯜꯂꯅꯤ, "ꯀꯔꯤ ꯀꯔꯥꯛꯅꯣ? ꯅꯨꯄꯤꯁꯤꯗꯤ ꯅꯪꯅ ꯐꯨꯒꯗꯕꯅꯤ, ꯐꯨꯔꯒ ꯀꯟꯇ꯭ꯔꯣꯜ ꯇꯧꯒꯗꯕꯅꯤ, ꯀꯩꯗꯧꯕꯒꯤ ꯅꯪꯅ ꯅꯪꯒꯤ ꯅꯈꯨꯠ ꯋꯥꯔꯛꯄ ꯉꯝꯗ꯭ꯔꯤꯅꯣ?" ꯀꯥꯏꯅ ꯑꯗꯨꯒꯨꯝꯕ ꯍꯥꯏꯔ ꯍꯜꯂꯛꯑꯒ ꯁꯨꯔꯖꯤꯠꯁꯤꯅ, ꯀꯩꯅꯣꯁꯤꯅ, ꯁꯨꯛꯗꯦꯕꯁꯤꯅ ꯍꯜꯂꯛꯑꯒ ꯌꯨꯒ ꯊꯛꯆꯜꯂꯒ ꯍꯦꯛꯇ ꯀꯩꯅꯣꯁꯦ, ꯁꯨꯔꯖꯤꯠꯁꯦ ꯐꯨꯕ, ꯑꯗꯒꯤ ꯇꯧꯕꯗꯒꯤ "ꯊꯕꯛ ꯇꯣꯛꯑꯣ, ꯅꯪꯅ ꯍꯥꯏꯕ ꯌꯨꯝꯗꯣ ꯂꯩꯔꯦꯗꯅ ꯊꯕꯛ ꯇꯣꯛꯑꯣ" ꯍꯥꯏꯔꯒ ꯁꯨꯔꯖꯤꯠꯁꯤꯅ ꯍꯥꯏꯁꯦ, "ꯊꯕꯛꯁꯦ ꯇꯣꯛꯑꯒ ꯀꯗꯥꯏꯗꯒꯤ ꯌꯨꯝꯒꯤ EMI ꯀꯔꯤ ꯀꯔꯥꯛꯁꯦ ꯀꯃꯥꯏꯅ ꯊꯤꯗꯣꯏꯅꯣ ꯈꯣꯠꯇꯣꯏꯅꯣ? ꯏꯆꯥ ꯆꯥꯎꯔꯛꯄꯒꯤ ꯄꯩꯁꯥꯁꯦ ꯀꯗꯥꯏꯗꯒꯤ ꯊꯝꯗꯣꯏꯅꯣ? ꯑꯩ ꯃꯣꯏꯒꯤ ꯐ꯭ꯌꯨꯆꯔꯒꯤ ꯈꯟꯗꯕ ꯌꯥꯗꯦ, ꯑꯩ ꯊꯕꯛꯇꯣ ꯁꯨꯡꯇꯣꯛ ꯇꯣꯛꯑꯣꯏꯅ" ꯑꯁꯤꯒꯤ ꯃꯇꯥꯡꯗꯁꯨ ꯃꯇꯩ ꯃꯅꯥꯎ ꯑꯅꯤꯁꯦ ꯄꯪꯈꯠꯇ ꯈꯟꯅꯗꯣꯏꯅꯦ ꯑꯗꯨꯝ꯫ ꯁꯨꯔꯖꯤꯠꯅ ꯀꯞꯄꯒ ꯑꯩ ꯅꯪ ꯑꯁꯨꯃꯥꯏꯅ, ꯑꯩ ꯅꯪ ꯅꯅꯥꯛꯇ ꯍꯜꯂꯛꯄꯁꯦ ꯑꯩ ꯑꯁꯨꯃꯥꯏꯅ ꯀꯩꯅꯣ ꯇꯧꯒꯦ, ꯈꯠꯅꯒꯦ ꯈꯣꯠꯀꯦ ꯍꯜꯂꯛꯄ ꯅꯠꯇꯦ, ꯀꯩꯁꯨ ꯀꯥꯏꯗꯦ, ꯑꯩ ꯇꯣꯉꯥꯟꯅ ꯂꯩꯈ꯭ꯔꯁꯨ ꯈꯣꯠꯂꯁꯨ ꯍꯥꯏꯔꯒꯅ ꯑꯃꯨꯛ ꯍꯦꯛ ꯐꯕ꯫ ꯑꯗꯒꯤ ꯑꯃꯨꯛ ꯈꯔ ꯂꯩꯔꯒꯅ ꯑꯃꯨꯛꯇ ꯀꯩꯅꯣꯒꯤ ꯁꯨꯛꯗꯦꯕꯀꯤ ꯃꯥꯏꯟꯁꯤꯗ ꯀꯟꯖ꯭ꯌꯨꯝ ꯇꯧꯔꯤꯁꯦ, ꯃꯥꯏ ꯅꯨꯄꯤꯁꯦ ꯅꯨꯄꯥ ꯑꯇꯣꯞꯄꯒ ꯀꯣꯏꯔꯦ, ꯑꯐꯦꯌꯔ ꯂꯩꯔꯦ ꯍꯥꯏꯕꯁꯤꯒꯤ ꯀꯟꯖ꯭ꯌꯨꯝꯁꯤꯅ ꯃꯥꯒꯤ ꯍꯦꯛꯇ ꯆꯤꯡꯅꯕꯁꯤꯅ ꯍꯦꯛꯇ ꯈꯔ ꯂꯩꯔꯒ ꯍꯦꯛꯇ ꯃꯥꯒꯤ ꯑꯣꯜ ꯍꯦꯕꯤꯠ ꯍꯦꯛꯇ ꯂꯥꯛꯑꯒ ꯍꯦꯛꯇ ꯈꯠꯅꯕꯤ ꯈꯣꯠꯄꯤ ꯇꯧꯔꯦ꯫ ꯑꯁꯤꯒꯤ ꯃꯔꯛꯁꯤꯗ ꯀꯩꯅꯣꯁꯦ, ꯁꯨꯔꯖꯤꯠꯁꯦ ꯀꯟꯁꯤꯞ ꯑꯃꯨꯛ ꯇꯧꯔꯦ꯫ ꯑꯗꯨꯒ 1997ꯗ ꯁꯨꯔꯖꯤꯠꯁꯤꯅ ꯅꯨꯄꯥ ꯑꯃ ꯄꯣꯛꯑꯦ꯫ ꯑꯗꯨ ꯁꯤ ꯅꯨꯄꯥ ꯑꯃ ꯄꯣꯛꯄꯗꯒꯤ ꯁꯨꯔꯖꯤꯠꯁꯤꯅ ꯈꯜꯂꯤꯁꯤꯅ ꯃꯥꯒꯤ ꯅꯨꯄꯥꯗꯨꯁꯨ, ꯍꯣꯏ, ꯃꯆꯥ ꯅꯨꯄꯥ ꯑꯃ ꯐꯪꯖꯔꯦ, ꯑꯗꯒꯤ ꯃꯅꯦꯝꯕꯣꯛꯇꯨꯁꯨ ꯃꯣꯏꯒꯤ ꯌꯨꯝꯒꯤ ꯑꯦꯌꯔ ꯀꯣ, ꯆꯤꯔꯥꯛ ꯐꯪꯉꯦ, ꯑꯗꯨꯗꯨꯅ ꯐꯒꯗ꯭ꯔꯥ ꯍꯥꯏꯔꯒ ꯍꯧꯖꯤꯛꯁꯤꯅ ꯑꯃꯨꯛ ꯀꯩꯅꯣꯁꯦ ꯂꯥꯛꯅꯕꯒꯤꯗꯨꯗꯤ ꯂꯥꯛꯅꯕ ꯐꯪꯗ꯭ꯔꯕꯅꯤꯅ ꯑꯃꯨꯛ ꯑꯇꯣꯞꯄ ꯀꯩꯅꯣ ꯇꯧꯁꯜꯂꯛꯏꯅꯦ ꯑꯃꯨꯛ, ꯍꯥꯏꯗꯤ ꯍꯥꯏꯔꯣꯏꯗꯕ ꯋꯥꯍꯩꯒꯁꯦ ꯍꯥꯏꯕ ꯍꯧꯔꯛꯏ꯫ ꯁꯨꯛꯗꯦꯕꯁꯤꯅ ꯍꯥꯏꯔꯤꯁꯦ ꯑꯉꯥꯡꯁꯤꯒꯤ ꯃꯄꯥꯁꯦ ꯑꯩ ꯅꯠꯇꯦꯅ꯫ ꯑꯩ ꯑꯉꯥꯡꯁꯤꯒꯤ ꯃꯄꯥ ꯁꯨꯃꯥꯟ ꯃꯥꯟꯗꯦ, ꯅꯪ ꯀꯅꯥꯒꯤ ꯃꯄꯥꯁꯤ ꯀꯅꯥꯅꯣ ꯑꯃ ꯑꯁꯦꯡꯕ ꯑꯃ ꯍꯥꯏꯔꯛꯎ꯫ ꯅꯪ ꯃꯄꯥꯟꯗ ꯊꯕꯛ ꯇꯧ ꯆꯠꯂꯒ ꯅꯪ ꯅꯨꯄꯥ ꯉꯥꯡꯅꯔꯒ ꯅꯪꯅ ꯄ꯭ꯔꯦꯒꯅꯦꯟ ꯑꯣꯏꯔꯒ ꯑꯩꯒꯤ ꯏꯆꯥꯅꯤ ꯍꯥꯏꯕ ꯌꯥꯔꯣꯏ ꯈꯣꯠꯂꯣꯏ ꯀꯥꯏꯅꯒ ꯑꯗꯨꯃꯥꯏꯅ ꯑꯃꯨꯛ ꯇꯧꯔꯛꯄꯁꯤꯗ ꯁꯨꯔꯖꯤꯠꯁꯦ ꯄꯨꯔꯥ ꯃꯥꯁꯦ ꯍꯥꯔꯠ ꯕ꯭ꯔꯣꯀꯟ ꯑꯣꯏꯔꯦꯕ꯫ ꯃꯥꯁꯤꯅ ꯈꯜꯂꯤꯁꯦ, ꯀꯔꯤꯅꯣ ꯑꯩꯅ ꯁꯨꯃꯥꯏꯅ ꯀꯩꯅꯣ ꯃꯆꯥꯅꯨꯄꯥ ꯑꯃ ꯄꯣꯛꯑꯦ ꯍꯥꯏꯅ ꯐꯒꯗ꯭ꯔꯥ ꯍꯥꯏꯔꯒ ꯍꯦꯟꯅ ꯐꯠꯂꯛꯇ꯭ꯔꯦꯅ꯫ ꯑꯗꯒꯤ ꯃꯅꯦꯝꯕꯣꯛꯁꯤꯅꯁꯨ ꯀꯩꯅꯣ ꯅꯨꯄꯥ ꯉꯥꯡꯅꯔꯒ, ꯀꯩꯅꯣ ꯀꯣꯏꯅꯔꯒ ꯂꯥꯛꯑꯒ ꯃꯥꯅ ꯍꯦꯛꯇ ꯑꯉꯥꯡꯁꯦ ꯀꯩꯅꯣꯒꯤꯅꯤ ꯍꯥꯏ, ꯁꯨꯛꯗꯦꯕꯀꯤꯅꯤ ꯍꯥꯏ, ꯑꯣꯏꯔꯝꯃꯣꯏ ꯀꯥꯏꯅꯒ ꯃꯅꯦꯝꯕꯣꯛꯁꯤꯁꯨ ꯇꯧꯈꯠꯂꯛꯏ꯫ ꯑꯗꯨꯗꯨꯅ ꯃꯣꯏꯒꯤ ꯀꯩꯅꯣꯁꯤꯒꯤ ꯏꯃꯨꯡꯁꯤꯒꯤ ꯃꯤꯁꯤꯡꯁꯤꯅ ꯀꯩꯅꯣꯁꯦ ꯑꯩꯈꯣꯏꯒꯤ ꯁꯨꯔꯖꯤꯠꯁꯦ ꯄꯨꯔꯥ ꯀꯩꯅꯣꯒꯤ ꯇꯥꯏꯞꯇ, ꯑꯩꯈꯣꯏꯒꯤ ꯂꯝꯆꯠ ꯅꯥꯏꯗꯕꯤ ꯀꯩꯅꯣꯒꯤ ꯇꯥꯏꯞꯇꯒ ꯌꯦꯡꯉꯒ ꯌꯥꯝ ꯎꯁꯤꯠ ꯊꯑꯣꯏꯗꯅꯒ ꯉꯥꯡꯕ ꯍꯧꯔꯛꯄꯁꯤꯗ ꯁꯨꯔꯖꯤꯠꯁꯤꯅ ꯍꯥꯏꯁꯦ, "I had it enough, ꯅꯣꯏ ꯑꯁꯨꯃꯥꯏꯅ ꯑꯗꯨꯝ ꯑꯩꯉꯣꯟꯗ ꯇꯧꯔ ꯂꯩꯔꯗꯤ ꯑꯩ ꯉꯝꯃꯔꯣꯏꯅ" ꯃꯥꯒꯤ ꯅꯨꯄꯥꯁꯦ ꯃꯥꯅ ꯀꯞꯄꯒ ꯍꯥꯏꯔꯦꯕ, "ꯑꯩ ꯀꯔꯤꯅꯣ, ꯑꯩꯅ ꯇꯧ ꯍꯥꯏꯕꯁꯦ, ꯅꯪ ꯑꯉꯥꯡꯁꯤꯒꯤ DNA test ꯇꯧꯁꯤꯁꯨ ꯇꯦꯁ ꯇꯧꯁꯦ, ꯅꯪꯅ ꯑꯗꯨꯃꯥꯏꯅ ꯍꯦꯛꯇ ꯍꯥꯏꯒꯅꯨ ꯈꯣꯠꯀꯅꯨꯅ"꯫ ꯑꯗꯒꯤ ꯑꯃꯨꯛ ꯈꯔ ꯑꯃꯨꯛ ꯂꯩꯔ ꯑꯃꯨꯛ ꯐꯔꯒ ꯑꯃꯨꯛ ꯃꯥꯒꯤ ꯌꯨ ꯉꯥꯎꯕ ꯈꯣꯠꯄ ꯅꯠꯇ꯭ꯔꯒ ꯃꯃꯥꯗꯣ ꯎꯅꯔꯨꯔꯒ ꯍꯜꯂꯛꯑꯒ ꯑꯃꯨꯛ ꯍꯦꯛꯇ ꯍꯧꯔꯛꯄ, ꯑꯉꯥꯡꯁꯦ ꯑꯩꯒꯤ ꯁꯨꯡꯃꯥꯟ ꯃꯥꯟꯗꯦ ꯈꯣꯠꯇꯦꯅ꯫ ꯑꯗꯨ ꯁꯨꯝ ꯇꯧ ꯂꯩꯕꯗꯒꯤ ꯁꯨꯔꯖꯤꯠꯁꯦ ꯃꯥꯒꯤ ꯅꯨꯄꯥꯁꯦ ꯅꯨꯡꯁꯤꯔꯛꯇ꯭ꯔꯦꯕ, ꯍꯥꯏꯗꯤ ꯑꯩ ꯃꯥꯁꯦ ꯈꯥꯡꯕ ꯉꯝꯃꯛꯇ꯭ꯔꯕꯗꯣ꯫ ꯁꯨꯔꯖꯁꯦ ꯃꯥꯒꯤ ꯊꯕꯛ ꯐꯕꯗꯒꯤ ꯃꯥꯁꯦ ꯄ꯭ꯔꯃꯣꯁꯟ ꯐꯪꯉꯦ꯫ ꯄ꯭ꯔꯃꯣꯁꯟ ꯐꯪꯕꯗꯒꯤ ꯍꯧꯖꯤꯛꯇꯤ ꯃꯥ ꯍꯥꯟꯅ ꯊꯕꯛꯀꯤ ꯑꯋꯥꯔ ꯃꯇꯝꯗꯣ ꯍꯦꯟꯅ ꯍꯦꯟꯅ ꯀꯩꯅꯣ ꯇꯧꯔꯦ꯫ ꯃꯥꯅ ꯄ꯭ꯔꯃꯣꯠ ꯇꯧꯔꯒ ꯁꯨꯄꯔꯚꯥꯏꯁ ꯇꯧꯔꯕꯅꯤꯅ ꯃꯇꯝꯗꯣ ꯍꯦꯟꯅ ꯂꯧꯔꯛꯑꯦ꯫ ꯑꯗꯒꯤꯗꯤ ꯃꯥꯒꯤ ꯀꯩꯅꯣꯒ, ꯃꯥꯒꯤ ꯀꯂꯤꯛꯁꯤꯡꯒ ꯃꯄꯥꯟꯗ ꯂꯟꯆ ꯆꯥꯕ ꯈꯣꯠꯄ, ꯑꯗꯒꯤ ꯃꯇꯝꯁꯦ ꯃꯣꯔ ꯑꯥꯎꯠꯁꯥꯏꯗꯇ ꯁ꯭ꯄꯦꯟ ꯇꯧꯕꯁꯦ ꯃꯥ ꯑꯗꯨꯝ ꯍꯧꯔꯛꯑꯦ꯫ ꯍꯧꯔꯛꯄꯁꯤꯗ, ꯁꯨꯃꯥꯏꯅ ꯍꯧꯔꯛꯄꯁꯤꯗ ꯁꯨꯛꯗꯦꯕꯁꯤꯗꯤ ꯂꯩꯕ ꯌꯥꯗ꯭ꯔꯦ꯫ ꯃꯥꯁꯦ ꯍꯦꯛꯇ ꯀꯜꯂꯛꯄꯒ ꯑꯗꯒꯤꯗꯤ ꯆꯤꯡꯅꯕꯒꯁꯤꯅ ꯊꯕꯛꯀ ꯆꯠꯇꯈꯩ, ꯁꯨꯔꯖꯤꯠꯁꯤꯅ ꯃꯥꯒꯤ ꯃꯃꯥꯟꯅꯕꯤꯁꯤꯡꯒꯤ ꯕꯔꯊꯗꯦ ꯄꯥꯔꯇꯤꯅꯤ ꯀꯥꯏꯅꯒ ꯆꯠꯈꯤꯕ, ꯅꯠꯇ꯭ꯔꯒ ꯀꯩꯅꯣꯒ ꯃꯣꯏꯒꯤ ꯂꯟꯆꯀꯤ ꯁꯨꯃꯥꯏꯅ ꯂꯩ ꯈꯣꯠꯂꯤ ꯀꯥꯏ ꯆꯠꯄ, ꯅꯠꯇ꯭ꯔꯒ ꯃꯥꯒꯤ ꯑꯦꯌꯥꯔꯄꯣꯔꯠꯇ ꯊꯕꯛ ꯆꯠꯄꯁꯦ, ꯁꯨꯛꯗꯦꯕꯁꯤꯅ ꯃꯥꯒꯤ ꯊꯕꯛꯇꯣ ꯆꯠꯇꯗꯅ ꯃꯥꯒꯤ ꯃꯇꯨꯡꯗ ꯏꯟꯅꯕ ꯍꯧꯔꯛꯑꯦꯕ꯫ ꯍꯥꯏꯗꯤ ꯀꯩꯗꯧꯔꯤꯅꯣꯅ ꯊꯤꯕꯒꯤ, ꯀꯣꯏꯊꯤ ꯊꯤꯕꯒꯤ꯫ ꯁꯔꯄ꯭ꯔꯥꯏꯖꯤꯡꯂꯤ ꯈꯔ ꯂꯩꯔꯀꯥꯟꯗꯗꯤ ꯀꯩꯅꯣꯁꯤꯒ, ꯁꯨꯛꯗꯦꯕꯁꯦ ꯌꯥꯝ ꯐꯅ ꯇ꯭ꯔꯤꯠ ꯇꯧꯕ ꯍꯧꯔꯛꯑꯦꯅꯦ ꯁꯨꯔꯖꯤꯠꯇ꯫ ꯃꯥꯅꯒ ꯁꯨꯔꯖꯤꯠꯇꯒ, "ꯑꯩ ꯂꯥꯜꯂꯦ, ꯑꯩꯅ ꯅꯪꯉꯣꯟꯗ ꯆꯤꯡꯅꯔꯨꯕꯗꯣ ꯈꯣꯠꯂꯨꯕꯗꯣ ꯅꯪ ꯁꯥꯎꯒꯅꯨ ꯈꯣꯠꯀꯅꯨ" ꯀꯥꯏꯅꯒ꯫ ꯑꯗꯒꯤ ꯑꯃꯨꯛ ꯃꯥꯒꯤ ꯃꯅꯦꯝꯕꯣꯛꯁꯤꯁꯨ ꯃꯉꯣꯟꯗꯒ ꯂꯥꯛꯑꯒ ꯑꯄꯣꯂꯣꯖꯥꯏꯁ ꯇꯧꯔꯒ, "ꯑꯁ, ꯑꯩ ꯁꯨꯃꯥꯏꯅ ꯅꯪ ꯍꯥꯏꯅ ꯃꯤꯁꯇ꯭ꯔꯤꯠ ꯇꯧꯔꯨꯔꯦ, ꯑꯗꯒꯤ ꯀꯩꯅꯣ, ꯑꯩ ꯀꯩꯅꯣ ꯇꯧꯈ꯭ꯔꯦ, ꯁꯣꯏꯈ꯭ꯔꯦ ꯈꯣꯠꯈ꯭ꯔꯦꯅ" ꯇꯧꯔꯛꯄꯗꯒꯤ ꯁꯨꯔꯖꯤꯠꯁꯦ ꯌꯥꯝ ꯊꯤꯅ ꯍꯔꯥꯎꯔꯦ꯫ ꯃꯄꯨꯟꯁꯤꯗ ꯃꯥꯅ ꯇꯥꯔꯛꯇ꯭ꯔꯕ ꯋꯥꯍꯩꯅꯦꯕ꯫ ꯃꯥꯅ ꯈꯜꯂꯛꯑꯦ, "ꯑꯦ, ꯃꯣꯏꯁꯤꯡꯁꯦ ꯈꯔ ꯒ꯭ꯌꯥꯟ ꯇꯥꯔꯕ ꯃꯥꯜꯂꯦ, ꯈꯔ ꯀꯨꯏꯅ ꯁꯨꯝ ꯑꯉꯥꯡꯒ ꯆꯥꯎꯈꯠꯂꯛꯄ ꯈꯣꯠꯂꯛꯄꯗꯒꯤ ꯒ꯭ꯌꯥꯟ ꯇꯥꯔ ꯃꯥꯜꯂꯦꯅ" ꯁꯨꯔꯖꯤꯠꯁꯦ ꯌꯥꯝ ꯊꯤꯅ ꯍꯔꯥꯎꯔꯦ꯫ ꯃꯥꯒꯤ ꯃꯄꯨꯟꯁꯤꯗ ꯃꯥ ꯑꯗꯨꯝ ꯍꯔꯥꯎꯕꯁꯦ ꯃꯥ ꯐꯥꯎꯈꯤꯗꯦ꯫ ꯃꯥꯅ ꯃꯥꯒꯤ ꯃꯅꯥꯎꯅꯨꯄꯤꯁꯤꯒ ꯃꯣꯏ ꯑꯅꯤ ꯋꯥꯔꯤꯒ ꯁꯥꯟꯅꯔꯒ ꯁꯔꯕꯖꯤꯠꯁꯤꯁꯨ ꯍꯥꯏꯔꯦ, "ꯑꯁ, ꯐꯔꯦ, ꯐꯔꯦ, ꯏꯇꯩꯁꯦ ꯈꯔ ꯒ꯭ꯌꯥꯟ ꯇꯥꯔꯗꯤ" ꯀꯩ ꯃꯣꯏ ꯑꯅꯤꯁꯦ ꯌꯥꯝ ꯋꯥꯔꯤꯒ ꯂꯣꯏꯅ ꯁꯦꯌꯔ ꯇꯧꯋꯦ꯫ 1998ꯀꯤ ꯗꯤꯁꯦꯝꯕꯔꯁꯤꯗ ꯀꯩꯅꯣꯒꯤ ꯕꯆꯟ ꯀꯣꯔꯒꯤ ꯃꯣꯏꯒꯤ ꯔꯤꯂꯦꯇꯤꯞꯁ, ꯏꯟꯗꯤꯌꯥꯗ ꯂꯩꯕ ꯔꯤꯂꯦꯇꯤꯞꯁ ꯑꯅꯤ ꯑꯃꯒꯤ ꯃꯆꯥ ꯂꯨꯍꯣꯡꯒꯗꯧꯕ꯫ ꯂꯨꯍꯣꯡꯕꯁꯦ ꯑꯅꯤꯃꯛ ꯐꯥꯡꯖꯅꯕꯒꯤ ꯃꯥꯅ ꯀꯩꯅꯣꯁꯤꯗ, ꯁꯨꯔꯖꯤꯠ ꯀꯣꯔꯁꯤꯗ ꯃꯣꯏꯒꯤ ꯍꯧꯖꯤꯛꯀꯤ ꯂꯨꯍꯣꯡꯕ, ꯃꯣꯏꯒꯤ ꯇ꯭ꯔꯦꯗꯤꯁꯟꯒꯤ ꯑꯣꯏꯅ ꯌꯨꯝꯒꯤ ꯃꯧ ꯑꯍꯟꯁꯦ ꯁꯤꯁꯤꯅ ꯌꯥꯎꯒꯗꯕ ꯃꯣꯏꯒꯤ ꯐꯪꯁꯟ ꯑꯃ ꯂꯩ, ꯑꯗꯨꯅ ꯑꯩꯈꯣꯏ ꯑꯅꯤ ꯏꯟꯗꯤꯌꯥꯗ ꯆꯠꯂꯨꯁꯤ ꯍꯥꯏꯅ ꯑꯗꯨꯃꯥꯏꯅ ꯁꯨꯔꯖꯤꯠ ꯀꯣꯔꯁꯤꯗ ꯍꯥꯏꯔꯛꯑꯦ꯫ ꯍꯥꯏꯔꯛꯑꯒ ꯃꯣꯏ ꯑꯅꯤꯁꯦ ꯇꯤꯀꯦꯠꯁꯦ ꯕꯨꯛ ꯇꯧꯔꯦ꯫ ꯕꯨꯛ ꯇꯧꯔꯒ ꯇꯥꯡ 3ꯗ ꯁꯤꯗꯩ ꯀꯩꯅꯣꯗꯒꯤ, ꯂꯟꯗꯟꯗꯒꯤ ꯄꯥꯏꯔꯒ ꯇꯥꯡ 18ꯗ ꯍꯜꯂꯛꯄ ꯍꯥꯏꯅ꯫ ꯕꯆꯟ ꯀꯣꯔꯒ ꯁꯨꯔꯖꯤꯠ ꯀꯣꯔꯒꯁꯦ ꯏꯟꯗꯤꯌꯥ ꯆꯠꯈ꯭ꯔꯦ, ꯀꯩꯅꯣꯒꯤ ꯗꯤꯁꯦꯝꯕꯔꯒꯤ ꯇꯥꯡ 3ꯗ꯫ ꯑꯗꯨꯒ ꯅꯨꯃꯤꯠ 15ꯅꯤ ꯂꯩꯔ ꯃꯇꯨꯡꯗ, ꯗꯤꯁꯦꯝꯕꯔꯒꯤ ꯇꯥꯡ 18, 1998ꯀꯤꯁꯤꯗ ꯕꯆꯟ ꯀꯣꯔꯁꯦ ꯑꯣꯏ ꯃꯊꯟꯗ ꯏꯪꯂꯦꯟꯗ ꯃꯊꯟꯗ ꯍꯜꯂꯛꯑꯦ꯫ ꯍꯜꯂꯛꯄꯁꯤꯗ ꯃꯌꯥꯝꯅ ꯍꯪꯉꯦ, "ꯀꯩꯅꯣꯗꯤ, ꯁꯨꯔꯖꯤꯠ ꯀꯣꯔꯗꯤ ꯀꯥꯏ ꯆꯠꯈ꯭ꯔꯦ ꯈꯣꯠꯈ꯭ꯔꯦꯅ?" ꯑꯗ ꯀꯩꯅꯣꯁꯤꯅ, ꯕꯆꯟꯁꯤꯅ, ꯕꯆꯟ ꯀꯣꯔꯁꯤꯅ ꯃꯥꯗꯣ ꯁꯨꯃꯥꯏꯅ ꯏꯟꯗꯤꯌꯥꯗ ꯃꯇꯝ ꯈꯔ ꯂꯩꯊꯈꯤꯒꯦ ꯍꯥꯏ, ꯃꯥꯒꯤ ꯁꯨꯃꯥꯏꯅ ꯑꯇꯣꯞꯄ ꯀꯩꯅꯣꯁꯦ, ꯀꯔꯤ, ꯃꯣꯏ ꯑꯇꯣꯞꯄ ꯔꯤꯂꯦꯇꯤꯞꯁ ꯃꯌꯥꯝꯒ ꯑꯗꯨꯒ ꯎꯅꯔꯒ ꯈꯣꯠꯂꯒ ꯃꯥ ꯃꯇꯝ ꯈꯔ ꯂꯩꯊꯔꯒ ꯍꯞꯇꯥ ꯑꯃ ꯂꯩꯔꯒ ꯑꯃ ꯍꯜꯂꯛꯀꯅꯤ ꯍꯥꯏ ꯈꯣꯠꯂꯦꯅ ꯑꯗꯨꯃꯥꯏꯅ ꯃꯥꯅ ꯃꯌꯥꯝꯗ ꯑꯗꯨꯝ ꯍꯥꯏꯔꯦ꯫ ꯑꯗꯒꯤ ꯍꯞꯇꯥ ꯑꯃ ꯐꯥꯔꯦ, ꯑꯗꯒꯤ ꯀꯩꯅꯣꯁꯦ ꯍꯜꯂꯛꯇ꯭ꯔꯦ, ꯁꯨꯔꯖꯤꯠꯁꯦ ꯍꯜꯂꯛꯇ꯭ꯔꯦ꯫ ꯍꯜꯂꯛꯇꯕꯁꯤꯗꯒꯤ ꯃꯌꯥꯝꯅ ꯑꯃꯨꯛ ꯍꯪꯕ ꯍꯧꯔꯛꯑꯦ, ꯍꯥꯏꯗꯤ ꯀꯩꯅꯣ, ꯃꯌꯨꯝꯗꯩꯁꯨ ꯍꯪꯉꯛꯑꯦ, ꯃꯥꯁꯨ ꯀꯔꯝ ꯀꯥꯟꯗ ꯍꯜꯂꯛꯀꯅꯤ ꯈꯣꯠꯀꯅꯤ ꯍꯥꯏꯔꯁꯨ, ꯑꯗꯩꯅ ꯕꯆꯟ ꯀꯣꯔꯅ ꯍꯜꯂꯛꯑꯅꯤ, ꯃꯥ ꯍꯜꯂꯛꯆꯔꯅꯤ, ꯃꯥ ꯑꯩꯉꯣꯟꯗꯗꯤ ꯍꯥꯏꯕꯅꯤ ꯍꯞꯇꯥ ꯑꯃ, ꯑꯗꯨ ꯈꯪꯗꯦ, ꯃꯥ ꯇꯤꯀꯦꯠ ꯅꯨꯡꯀꯦꯠꯀꯤ ꯄ꯭ꯔꯣꯕ꯭ꯂꯦꯝ ꯂꯩꯔꯝꯕ ꯌꯥꯏ, ꯃꯤ ꯃꯆꯥ ꯑꯄꯤꯛꯄ ꯑꯅꯤ ꯂꯩꯕꯅꯤꯅ ꯃꯥ ꯀꯌꯥꯝ ꯀꯨꯏꯅ ꯂꯩꯗꯣꯏꯅꯣ ꯏꯟꯗꯤꯌꯥꯗ, ꯍꯜꯂꯛꯀꯅꯤ, ꯍꯜꯂꯛꯀꯅꯤꯅ ꯑꯗꯨꯝ ꯂꯩꯔꯦ꯫ ꯑꯗꯨꯕꯨ ꯊꯥ ꯐꯥꯖꯤꯜꯂꯛꯑꯦꯅꯦ꯫ ꯊꯥ ꯐꯥꯖꯤꯜꯂꯒ ꯍꯜꯂꯛꯇꯕꯗꯒꯤ ꯃꯣꯏ ꯁꯨꯝꯅ ꯃꯣꯏꯒꯤ ꯃꯥꯒꯤ ꯊꯕꯛꯇꯒꯤ, ꯃꯥꯒꯤ ꯁꯨꯇꯤ ꯂꯧꯈꯤꯕꯒꯤꯅꯤꯅ ꯊꯕꯛꯇꯒꯤ ꯃꯤꯁꯤꯡꯅ ꯐꯣꯟ ꯇꯧꯕ ꯍꯧꯔꯛꯑꯦ꯫ ꯃꯌꯨꯝꯗꯒꯤꯁꯨ ꯃꯃꯥ, ꯃꯣꯏꯒꯤ ꯃꯅꯥꯎ, ꯃꯥꯒꯤ ꯉꯁꯥꯏꯒꯤ ꯁꯨꯔꯖꯤꯠ ꯀꯣꯔꯒꯤ ꯃꯅꯥꯎ ꯅꯨꯄꯥ ꯖꯒꯗꯤꯁꯅꯁꯨ ꯍꯪꯕ ꯍꯧꯔꯛꯑꯦ꯫ ꯃꯣꯏ ꯑꯇꯣꯞꯄ ꯀꯂꯤꯛꯁꯤꯡ, ꯃꯃꯥꯟꯅꯕꯤꯁꯤꯡꯅꯒ ꯍꯪꯕ ꯍꯧꯔꯛꯑꯦ꯫ ꯍꯥꯏꯗꯤ, ꯀꯩꯅꯣ ꯃꯥꯗꯣ ꯌꯨꯝꯗ ꯑꯩꯈꯣꯏꯗꯁꯨ ꯄꯥꯎ ꯑꯝꯇ ꯍꯥꯏꯔꯛꯇꯦ, ꯊꯥ ꯑꯃ ꯐꯥꯔꯦ, ꯀꯩꯅꯣꯁꯨ ꯃꯦꯁꯦꯖꯁꯨ ꯑꯝꯇ ꯊꯥꯔꯛꯇꯦ ꯈꯣꯠꯇꯦ, ꯃꯆꯥꯒꯤꯁꯨ ꯀꯩꯒꯤꯅꯣ ꯑꯝꯇ ꯅꯣꯡꯇ ꯍꯪꯉꯛꯇꯦ꯫ ꯃꯥꯗꯣ ꯀꯗꯥꯏ ꯆꯠꯈ꯭ꯔꯒꯦ? ꯃꯥꯗꯣ ꯀꯩꯅꯣ, ꯃꯥꯗꯣ ꯏꯟꯗꯤꯌꯥꯒꯤ ꯀꯗꯥꯏꯗ ꯂꯩꯔꯤꯅꯣ ꯈꯣꯠꯂꯤꯅꯣꯅ ꯇꯧꯔꯛꯄꯗꯒꯤ ꯕꯆꯟ ꯀꯣꯔꯁꯤꯅ ꯌꯥꯝ ꯏꯀꯥꯏ ꯏꯀꯥꯏꯅ ꯃꯌꯥꯝ ꯃꯣꯏ ꯀꯩꯅꯣꯁꯤꯗ ꯃꯥꯗꯣ ꯁꯨꯃꯥꯏꯅ ꯂꯨꯍꯣꯡꯕꯒꯤ ꯂꯩꯕꯗꯨꯗ ꯗꯦꯜꯂꯤꯗꯒꯤ ꯅꯨꯄꯥ ꯑꯃꯒ ꯃꯥꯗꯣ ꯈꯪꯅꯔꯒ ꯃꯣꯏ ꯑꯅꯤꯗꯣ ꯅꯨꯡꯁꯤꯅꯔꯒ ꯃꯥꯗꯣ ꯆꯦꯟꯈ꯭ꯔꯦ꯫ ꯑꯗꯨꯗꯨꯒ ꯃꯥꯒꯤ ꯅꯨꯄꯥꯗꯁꯨ ꯃꯥꯅ ꯀꯩꯅꯣꯗꯁꯨ, ꯁꯨꯛꯗꯦꯞꯇꯁꯨ ꯐꯣꯟ ꯇꯧꯔꯒ ꯍꯥꯏ, ꯁꯨꯃꯥꯏꯅ ꯀꯩꯅꯣ, ꯃꯥ ꯅꯨꯄꯥ ꯑꯃ ꯈꯪꯅꯔꯒ ꯃꯥ ꯆꯦꯟꯈ꯭ꯔꯦ, ꯃꯥ ꯅꯣꯏꯒ ꯂꯩꯅꯤꯡꯗ꯭ꯔꯦ, ꯅꯨꯡꯁꯤꯗ꯭ꯔꯦꯅ, ꯑꯉꯥꯡ ꯑꯅꯤꯗꯨꯁꯨ ꯅꯪ ꯑꯗꯨꯝ ꯀꯁꯇꯗꯤ ꯂꯧꯖꯔꯣ, ꯑꯩ ꯀꯔꯤꯝꯐꯥꯎ ꯄꯩꯁꯥ ꯅꯨꯡꯁꯥꯒ ꯑꯝꯇ ꯊꯥꯔꯛꯑꯔꯣꯏ, ꯑꯩ ꯁꯤꯗ, ꯑꯩ ꯍꯧꯖꯤꯛ ꯑꯩꯅ ꯈꯪꯅꯔꯤꯕ ꯃꯥꯁꯤ ꯅꯨꯄꯥꯁꯤꯅ ꯃꯥꯒꯤ ꯑꯩꯒꯤ ꯐꯥꯔꯁ ꯂꯞꯀ ꯆꯞ ꯃꯥꯟꯅꯔꯦꯅ ꯍꯥꯏꯔꯝꯃꯦ ꯈꯣꯠꯂꯝꯃꯦꯅ ꯇꯧꯕꯁꯤꯗ ꯃꯌꯥꯝꯁꯦ ꯁꯣꯛ ꯆꯠꯂꯤꯅꯦ꯫ ꯑꯗꯨꯃꯥꯏꯅ, ꯑꯣ, ꯃꯥꯁꯦ ꯑꯗꯨꯃꯥꯏꯅ ꯅꯨꯄꯥ ꯑꯃꯒ ꯆꯦꯟꯈ꯭ꯔꯕ ꯍꯥꯏꯅ꯫ ꯑꯗꯒꯤ ꯁꯨꯛꯗꯦꯕꯅꯁꯨ ꯍꯥꯏꯔꯦ, ꯃꯥꯅ ꯃꯥꯗꯣ ꯑꯩꯉꯣꯟꯗ ꯑꯃꯨꯛ ꯍꯟꯅ ꯐꯣꯟ ꯇꯧꯔꯛꯀꯅꯨ ꯈꯣꯠꯀꯅꯨꯅ ꯍꯥꯏꯔꯛꯑꯦ꯫ ꯑꯩ ꯑꯉꯥꯡ ꯑꯅꯤꯁꯤꯁꯨ ꯃꯥꯒꯤ ꯔꯦꯁꯄꯣꯟꯁꯤꯕꯤꯂꯤꯇꯤ ꯅꯠꯇꯦ, ꯅꯆꯥꯅꯤ, ꯅꯪ ꯌꯣꯛꯑꯣ ꯈꯣꯠꯂꯣꯅ ꯍꯥꯏꯔꯦ꯫ ꯑꯩ ꯏꯀꯥꯏꯗꯅ ꯃꯌꯥꯝ ꯃꯃꯥꯡꯗ ꯍꯥꯏꯗꯣꯛꯇꯕꯅꯤ ꯈꯣꯠꯇꯕꯅꯦꯅ ꯇꯧꯕꯁꯤꯗ ꯃꯌꯥꯝꯁꯤꯡꯁꯦ ꯈꯤꯇꯪ ꯄꯨꯔꯥ ꯉꯛꯈ꯭ꯔꯦꯕ꯫ ꯑꯗꯩ ꯀꯔꯤꯅꯣ ꯇꯧꯔꯤꯁꯤꯕꯣꯅ꯫ ꯃꯥꯅ ꯑꯗꯨꯃꯥꯏꯅ ꯆꯦꯟꯈ꯭ꯔꯦ ꯈꯣꯠꯈ꯭ꯔꯦꯅ ꯇꯥꯕꯗꯒꯤ ꯃꯥꯒꯤ ꯀꯂꯤꯛꯁꯤꯡ, ꯃꯥꯒꯤ ꯃꯃꯥꯟꯅꯕꯤ ꯕꯦꯁ ꯐ꯭ꯔꯦꯟ ꯖꯦꯟ ꯀꯧꯕ ꯑꯃ ꯂꯩ, ꯑꯗꯨꯁꯤꯡꯁꯤꯅ ꯍꯥꯏꯗꯤ ꯃꯉꯣꯟꯗ ꯀꯔꯤ ꯇꯧꯕꯒꯤ ꯑꯗꯨꯃꯥꯏꯅ ꯀꯅꯥꯝꯐꯥꯎꯗ ꯍꯥꯏꯔꯝꯗꯅ ꯆꯦꯟꯈꯤꯅꯣ ꯈꯣꯠꯀꯅꯣ ꯍꯥꯏꯅ ꯀꯣꯟꯇꯦꯛ ꯇꯧꯅꯕ ꯍꯣꯠꯅꯕꯁꯦ, ꯀꯣꯟꯇꯦꯛ ꯇꯧꯕ ꯁꯨꯡꯉꯝ ꯉꯝꯗ꯭ꯔꯦꯕ꯫ ꯀꯣꯟꯇꯦꯛ ꯅꯨꯡꯇꯦꯛ ꯑꯝꯇ ꯇꯧꯔꯛꯇꯦ, ꯀꯩꯒꯤꯅꯣ ꯈꯣꯠꯂꯤꯅꯣꯅ꯫ ꯑꯗꯒꯤ ꯁꯨꯛꯗꯦꯕꯅꯁꯨ ꯁꯣꯝ ꯅꯥꯀꯟꯗꯒꯤ ꯀꯣꯟꯇꯦꯛ ꯇꯧꯅꯕ ꯍꯣꯠꯅꯩ, ꯌꯥꯔꯛꯇ꯭ꯔꯦ꯫ ꯌꯥꯔꯛꯇꯕꯗꯒꯤ ꯁꯨꯛꯗꯦꯕꯅ ꯍꯥꯏꯁꯦ, "ꯑꯩ ꯆꯣꯏꯁ ꯑꯝꯇ ꯂꯩꯇ꯭ꯔꯦ, ꯃꯥꯅ ꯁꯨꯃꯥꯏꯅ ꯑꯩ ꯑꯦꯕꯟꯗꯟ ꯇꯧꯔꯝꯃꯕꯅꯤꯅ, ꯑꯦꯕꯟꯗꯟꯃꯦꯟꯒꯤ ꯀꯦꯁꯇ ꯗꯤꯚꯣꯔꯁ ꯇꯧꯔꯅꯤ" ꯍꯥꯏꯅ ꯁꯨꯛꯗꯦꯕꯁꯤꯅ ꯆꯦ ꯊꯥꯡꯒꯠꯂꯛꯑꯦ꯫ ꯁꯨꯔꯖꯤꯠꯁꯤꯁꯨ ꯍꯥꯏꯅ ꯗꯤꯚꯣꯔꯁꯀꯤ ꯆꯦ ꯊꯥꯡꯒꯠꯂꯛꯑꯦ ꯍꯥꯏꯕꯁꯦ ꯄꯥꯎꯗꯨ ꯄꯤꯗ ꯌꯥꯗꯕꯅꯤꯅ, ꯃꯃꯥ ꯍꯧꯖꯤꯛꯀꯤ ꯄꯥꯎ ꯄꯤꯅꯕ ꯍꯣꯠꯅꯕꯗ ꯀꯔꯤꯝꯐꯥꯎ ꯃꯥꯒ ꯋꯥꯔꯤ ꯁꯥꯟꯅꯕ ꯐꯪꯗꯕꯗꯒꯤ ꯁꯨꯔꯖꯤꯠꯀꯤ ꯃꯅꯥꯎꯅꯨꯄꯥ ꯖꯒꯗꯤꯁ ꯁꯤꯡ ꯙꯤꯜꯂꯟꯁꯤꯅ ꯃꯣꯏꯒꯤ ꯃꯦꯇ꯭ꯔꯣꯄꯣꯂꯤꯇꯟ ꯄꯨꯂꯤꯁꯇ ꯆꯠꯂꯒ ꯑꯣꯐꯤꯁꯤꯌꯦꯜꯂꯤ ꯔꯤꯄꯣꯔꯇꯦꯗ ꯃꯤꯁꯤꯡ ꯍꯥꯏꯅ ꯗꯤꯁꯦꯝꯕꯔꯒꯤ ꯇꯥꯡ 21, 1998ꯀꯤ ꯁꯤꯗꯩꯗ ꯃꯥ ꯀꯩꯅꯣ, ꯆꯦꯁꯦ ꯊꯥꯡꯒꯠꯂꯦ꯫ ꯑꯗꯒꯤ ꯏꯪꯂꯦꯟ ꯄꯨꯂꯤꯁꯅ ꯏꯟꯚꯦꯁꯇꯤꯒꯦꯁꯟ ꯍꯧꯔꯛꯑꯦ꯫ ꯑꯗꯒꯤ ꯃꯥꯅ ꯃꯤꯁꯤꯡꯁꯦ, ꯃꯥꯒ ꯅꯛꯅꯕ ꯃꯤꯁꯤꯡꯗ ꯏꯟꯇꯔꯚ꯭ꯌꯨ ꯇꯧꯗꯅ ꯈꯣꯠꯇꯅ, ꯀꯔꯥꯏ ꯃꯥꯒꯤ ꯀꯔꯤ ꯍꯥꯏꯔꯝꯃꯤ ꯈꯣꯠꯂꯝꯃꯤ ꯀꯥꯏꯅꯒ ꯀꯣꯏꯁꯟ ꯍꯪꯉꯦ꯫ ꯑꯗꯨꯕꯨ ꯀꯩꯅꯣ, ꯄꯨꯂꯤꯁꯁꯤꯡꯁꯤꯅ ꯑꯃꯠꯇ ꯀꯩꯅꯣ ꯐꯪꯗ꯭ꯔꯦꯕ, ꯍꯥꯏꯗꯤ ꯃꯥꯒꯤ ꯀ꯭ꯂꯨ ꯑꯝꯇ ꯐꯪꯗ꯭ꯔꯦ, ꯀꯔꯥꯏ ꯊꯤꯗꯣꯏꯅꯣ, ꯏꯟꯗꯤꯌꯥꯗ ꯆꯠꯂꯒ ꯃꯥ ꯆꯦꯟꯈꯤꯕꯅꯤꯅ ꯍꯥꯏꯅ꯫ ꯑꯗꯨꯕꯨ ꯉꯁꯥꯏꯒꯤ ꯃꯥꯒꯤ ꯀꯩꯅꯣꯁꯤꯒ, ꯃꯅꯥꯎꯅꯨꯄꯥ ꯖꯒꯗꯤꯁ ꯁꯤꯡꯁꯤꯒ ꯀꯩꯅꯣꯒꯤ ꯁꯨꯔꯖꯤꯠꯀꯤ ꯕꯦꯁ ꯐ꯭ꯔꯦꯟ ꯖꯦꯟꯁꯤꯅ ꯇꯛꯁꯠꯂꯦ, ꯄꯨꯜꯂꯒꯗꯤ ꯃꯣꯏꯒꯤ ꯀꯩꯅꯣꯒꯤ ꯄꯨꯂꯤꯁꯁꯤꯡꯁꯤꯗ ꯍꯦꯛꯇ ꯇꯛꯄꯗꯣ, ꯃꯣꯏ ꯍꯥꯏꯅ ꯀꯩꯅꯣ ꯇꯧ ꯈꯣꯠꯂꯣ, ꯏꯟꯗꯤꯌꯥꯗ ꯆꯠꯂꯒ ꯈꯣꯠꯂꯒ ꯑꯃꯠꯇ ꯍꯥꯏꯅꯇ ꯌꯦꯡꯉꯨ ꯈꯣꯠꯂꯨ ꯍꯥꯏꯅ ꯀꯦꯁ ꯌꯥꯝ ꯊꯤꯅ ꯇꯞꯅ ꯆꯠ ꯂꯩꯔꯦ, ꯌꯥꯔꯔꯣꯏ꯫ ꯃꯣꯏꯒꯤ ꯀꯩꯅꯣꯒꯤ ꯕ꯭ꯔꯤꯇꯤꯁꯀꯤ ꯐꯣꯔꯦꯟ ꯑꯣꯐꯤꯁꯇꯒ ꯆꯠꯂꯒ ꯑꯦꯒꯦꯟ ꯑꯦꯟ ꯑꯦꯒꯦꯟ ꯃꯣꯏꯁꯤꯅ ꯏꯟꯚꯦꯁꯇꯤꯒꯦꯁꯟꯁꯦ ꯈꯔ ꯊꯨꯅ ꯇꯧꯅꯕ ꯑꯃꯁꯨꯡ ꯄꯟꯖꯥꯕꯇꯁꯨ ꯏꯟꯚꯦꯁꯇꯤꯒꯦꯁꯟꯁꯦ ꯇꯧ ꯈꯣꯠꯂꯣ ꯑꯝꯇ ꯍꯥꯏꯕꯤꯌꯣꯅ ꯍꯟꯖꯟ ꯍꯟꯖꯟꯅ ꯇꯛꯑꯦ꯫ ꯁꯤꯒꯤ ꯇꯧꯔꯤꯉꯩꯒꯤ ꯃꯔꯛꯁꯤꯗ ꯐꯦꯕ꯭ꯔꯨꯋꯥꯔꯤꯒꯤ 1999ꯁꯤꯗ ꯁꯨꯛꯗꯦꯕꯁꯤꯅ ꯁꯨꯔꯖꯤꯠꯀꯤ ꯂꯥꯏꯐ ꯏꯟꯁꯨꯔꯦꯟꯁꯁꯦ ꯀ꯭ꯂꯦꯝ ꯇꯧꯕ ꯂꯥꯛꯑꯦ꯫ ꯂꯥꯏꯐ ꯏꯟꯁꯨꯔꯦꯟꯁꯁꯦ 100,000 ꯄꯥꯎꯟ꯫ 100,000 ꯄꯥꯎꯟꯁꯦ ꯏꯟꯗꯤꯌꯟ ꯔꯨꯄꯤꯁꯇ ꯀꯔꯣꯔ 1ꯒ ꯂꯥꯈ 15ꯃꯨꯛ ꯑꯣꯏꯔꯝꯒꯅꯤ꯫ ꯑꯗꯨꯕꯨ ꯁꯤꯒꯤ ꯀ꯭ꯂꯦꯝꯁꯦ ꯗꯤꯅꯥꯏ ꯇꯧꯔꯛꯑꯦ ꯃꯣꯏꯅ꯫ ꯍꯥꯏꯗꯤ ꯅꯪ, ꯍꯥꯏꯗꯤ, ꯗꯤꯚꯣꯔꯁ ꯇꯧꯕꯅꯤ, ꯗꯤꯚꯣꯔꯁ ꯇꯧꯕꯅꯤꯅ ꯅꯪꯅ ꯀꯩꯅꯣꯗꯣ ꯌꯥꯎꯔꯒꯁꯨ, ꯅꯪꯅ ꯂꯥꯏꯐ ꯏꯟꯁꯨꯔꯦꯟꯁꯁꯦ ꯌꯥꯎꯔꯒꯁꯨ ꯃꯥ ꯁꯤꯕ ꯅꯠꯇꯕꯅꯤꯅ, ꯖꯁ ꯃꯤꯁꯤꯡꯅꯤꯅ ꯄꯩꯁꯥ ꯄꯤꯕ ꯌꯥꯔꯣꯏ ꯈꯣꯠꯂꯣꯏꯅ ꯑꯗꯨꯃꯥꯏꯅ ꯑꯃꯨꯛ ꯀ꯭ꯂꯦꯝ ꯂꯥꯛꯄꯗꯒꯤ ꯖꯒꯗꯤꯁꯁꯦ ꯈꯔ ꯈꯔꯗꯤ ꯆꯤꯡꯅꯕ ꯍꯧꯔꯦ, ꯑꯗꯨꯃꯥꯏꯅꯒ ꯂꯥꯏꯐ ꯏꯟꯁꯨꯔꯦꯟꯁꯀ ꯀ꯭ꯂꯦꯝ ꯇꯧꯕ ꯆꯠꯂꯦ ꯈꯣꯠꯂꯦꯅ ꯇꯥꯕꯁꯤꯗ꯫ ꯃꯦꯒꯤ 2000ꯁꯤꯗ ꯂꯟꯗꯟꯒꯤ ꯄꯨꯂꯤꯁꯅ ꯕꯆꯟ ꯀꯣꯔꯁꯦ ꯀ꯭ꯋꯦꯁꯅꯤꯡ ꯇꯧꯕꯒꯤ ꯀꯧꯔꯦ꯫ ꯀꯩꯒꯤꯅꯣꯗ ꯃꯥꯒ ꯆꯠꯃꯤꯟꯅꯔꯀꯥꯟꯗꯅꯤꯗꯅ ꯃꯥꯅ ꯆꯦꯟꯈꯤ ꯍꯥꯏꯁꯦ꯫ ꯑꯗꯨꯕꯨ ꯀ꯭ꯋꯦꯁꯅꯤꯡ ꯇꯧꯔ ꯃꯇꯨꯡꯗ ꯑꯗꯨꯝ ꯍꯥꯏꯗꯤ ꯀꯔꯤꯝꯐꯥꯎ ꯁꯁꯄꯤꯁꯤꯌꯁ ꯑꯣꯏꯕ, ꯑꯗꯒꯤꯗꯤ ꯑꯇꯣꯞꯄ ꯀꯔꯤꯝꯐꯥꯎ ꯐꯪꯗꯕꯗꯒꯤ ꯃꯥꯁꯦ ꯑꯗꯨꯝ ꯊꯥꯗꯣꯔꯛꯑꯦ꯫ ꯑꯗꯒꯤ ꯉꯁꯥꯏꯒꯤ ꯃꯅꯥꯎꯅꯨꯄꯥ ꯍꯣꯏ ꯄꯨꯂꯤꯁꯅ ꯃꯥꯁꯦ ꯊꯤꯅꯕ ꯍꯣꯠꯅꯕꯗ 20,000 ꯄꯥꯎꯟꯒꯤ ꯔꯤꯋꯥꯔꯗꯀ ꯄꯤꯔꯦ꯫ ꯀꯅꯥꯒꯨꯝꯕ ꯃꯥꯒꯤ ꯃꯇꯥꯡꯗ ꯀ꯭ꯂꯨ ꯄꯤꯕ ꯉꯝꯕ, ꯁꯨꯔꯖꯤꯠꯁꯦ ꯃꯥꯒꯤ ꯃꯇꯥꯡꯗ ꯄꯥꯎ ꯄꯤꯕ ꯉꯝꯕ, ꯑꯣꯔ ꯃꯥ ꯗꯤꯁꯑꯦꯄꯤꯌꯔ, ꯃꯥꯅ ꯃꯥꯡꯈꯤꯕꯒꯤ ꯃꯇꯥꯡꯗ ꯈꯪꯕ ꯉꯝꯃꯒꯗꯤ ꯁꯤꯒꯤ ꯄꯩꯁꯥꯁꯦ ꯄꯤꯗꯣꯏꯅꯦꯅ꯫ ꯑꯗꯨꯕꯨ ꯀꯅꯥꯝꯐꯥꯎ ꯍꯥꯏꯗꯤ ꯇꯥꯏ ꯈꯣꯠꯂꯦꯅ ꯂꯥꯛꯇꯦ꯫ ꯑꯗꯨꯒ ꯇꯤꯞꯁ ꯈꯔ ꯂꯥꯛꯄꯗꯨꯅ ꯍꯦꯛꯇ ꯑꯣꯏꯔꯝꯗꯕ, ꯑꯇꯣꯞꯄ ꯄꯩꯁꯥꯗꯨ ꯄꯥꯝꯕꯒꯤ ꯑꯣꯏꯅ ꯇꯧꯔꯝꯃꯤ꯫ ꯑꯗꯨꯒ ꯁꯨꯈꯗꯦꯞꯁꯤꯅ ꯗꯤꯚꯣꯔꯁ ꯇꯧꯔꯕꯅꯤꯅ, 2001ꯗ ꯃꯥꯁꯦ ꯑꯃꯨꯛ ꯂꯨꯍꯣꯡꯉꯦ꯫ ꯆꯍꯤ ꯃꯌꯥꯝ ꯍꯧꯔꯛꯑꯦ, ꯁꯨꯔꯖꯤꯠꯀꯤ ꯃꯇꯥꯡꯗ ꯀꯔꯤꯝꯐꯥꯎ ꯈꯪꯕ ꯉꯝꯗ꯭ꯔꯦ꯫ ꯑꯗꯨꯒ ꯀꯦꯁꯁꯦ ꯀꯣꯜꯗ ꯀꯦꯁꯇ ꯆꯪꯈ꯭ꯔꯦ꯫ ꯑꯗꯨꯒ ꯑꯃꯔꯣꯝꯗ ꯉꯁꯥꯏꯒꯤ ꯁꯔꯕꯖꯤꯠꯁꯦ ꯃꯅꯦꯝꯕꯣꯛꯀ ꯀꯩꯅꯣꯒꯤ ꯂꯥꯛꯅꯕꯒꯤ ꯈꯥꯡꯕ ꯉꯝꯗꯕꯁꯤꯗ ꯃꯥꯁꯦ ꯊꯤꯅ ꯑꯣꯠꯄꯁꯤꯗ ꯃꯥꯁꯦ ꯂꯩꯐꯝ ꯆꯥꯐꯝ ꯈꯪꯗ꯭ꯔꯦ꯫ ꯃꯥꯅ ꯃꯥꯒꯤ ꯉꯁꯥꯏꯒꯤ ꯏꯟꯂꯣꯁꯀꯤ ꯍꯣꯔꯤꯕꯜ ꯑꯣꯏꯔꯕ ꯃꯐꯝꯁꯤꯗ ꯃꯥꯁꯦ ꯇ꯭ꯔꯦꯞ ꯇꯧꯔꯒ ꯀꯔꯤꯝꯐꯥꯎ ꯃꯉꯣꯟꯗ ꯃꯥꯒꯤ ꯇꯧꯅꯤꯡꯉꯥꯏ ꯑꯃꯠꯇ ꯂꯩꯔꯛꯇꯕꯗꯣ꯫ ꯃꯥꯅ ꯌꯨꯝꯁꯤꯗꯒꯤ ꯆꯦꯟꯅꯕ ꯐꯅ ꯌꯥꯝꯅ ꯍꯣꯠꯅꯩ, ꯑꯗꯨꯕꯨ ꯍꯦꯛꯇ ꯀꯩꯅꯣ ꯇꯧꯕ, ꯍꯦꯛꯇ ꯐꯦꯜ ꯑꯣꯏꯕ, ꯍꯦꯛꯇ ꯐꯥꯕ꯭ꯔꯥ ꯅꯠꯇ꯭ꯔꯒꯅ ꯍꯦꯛꯇ ꯅꯪꯍꯧꯗꯕ ꯑꯣꯏꯕ ꯃꯆꯥꯁꯨ ꯌꯥꯎꯔꯕꯅꯤꯅ꯫ ꯑꯗꯨꯒ ꯉꯁꯥꯏꯒꯤ ꯂꯥꯛꯅꯕ, ꯑꯕ꯭ꯌꯨꯁ, ꯐꯨꯕꯁꯦ ꯀꯟꯕ ꯍꯦꯟꯃꯟꯗꯅ 2004ꯁꯤꯗ ꯁꯔꯕꯖꯤꯠꯁꯦ ꯃꯦꯟꯇꯦꯜ ꯕ꯭ꯔꯦꯛꯗꯥꯎꯟ ꯇꯧꯔꯗꯣꯏꯅꯦ꯫ ꯃꯦꯟꯇꯦꯜ ꯀꯩꯅꯣ ꯕ꯭ꯔꯦꯛꯗꯥꯎꯟ ꯇꯧꯕꯗꯒꯤ ꯃꯥꯁꯦ ꯍꯣꯁꯄꯤꯇꯥꯜꯗ ꯊꯥꯏ꯫ ꯍꯣꯁꯄꯤꯇꯥꯜꯗ ꯂꯥꯏꯌꯦꯡꯉ ꯃꯇꯨꯡꯗ ꯃꯥꯅ ꯍꯜꯂꯛꯑꯒ ꯃꯥꯒꯤ ꯃꯌꯨꯝꯗ ꯑꯣꯏꯅ ꯂꯩ꯫ ꯂꯩꯔꯀꯥꯟꯗ ꯃꯥꯅ ꯃꯥꯒꯤ ꯃꯃꯥꯒ ꯃꯥꯒꯤ ꯃꯄꯥꯁꯤꯗ ꯃꯥꯅ ꯋꯥꯔꯤ ꯑꯃ ꯂꯤꯕꯗꯅꯤ, ꯋꯥꯔꯤ ꯑꯃ ꯂꯤꯗꯅꯤ꯫ ꯋꯥꯔꯤꯁꯦ ꯇꯥꯕꯗ ꯃꯌꯥꯝꯁꯤꯗ ꯂꯣꯏꯅ ꯁꯣꯛ ꯆꯠꯈꯤꯗꯣꯏꯅꯤ꯫ ꯁꯔꯕꯖꯤꯠꯀꯤ ꯃꯄꯥ ꯃꯃꯥꯒꯤ ꯁꯄꯣꯔꯠꯀ ꯃꯇꯨꯡ ꯏꯟꯅ ꯃꯣꯏꯁꯦ ꯀꯩꯅꯣꯒꯤ ꯂꯟꯗꯟꯒꯤ ꯄꯨꯂꯤꯁ ꯁ꯭ꯇꯦꯁꯟꯗ ꯂꯥꯛꯑꯒ ꯃꯣꯏꯅ ꯀꯩꯅꯣꯁꯤꯅ, ꯁꯔꯕꯖꯤꯠꯁꯤꯅ ꯑꯣꯐꯤꯁꯤꯌꯦꯜ ꯁ꯭ꯇꯦꯠꯃꯦꯟ ꯑꯃ ꯄꯤ ꯁꯨꯔꯖꯤꯠ ꯁꯤꯡ ꯃꯥꯡꯈꯤꯕꯒꯤ꯫ ꯁꯤ ꯄꯤꯔ ꯃꯇꯨꯡꯁꯤꯗ 2005ꯇ ꯃꯣꯏ ꯍꯧꯖꯤꯛꯀꯤ ꯄꯨꯂꯤꯁꯁꯤꯡꯁꯤꯅ ꯀꯦꯁꯁꯦ ꯔꯤꯑꯣꯄꯟ ꯇꯧꯔꯦ꯫ ꯂꯟꯗꯟꯗꯒꯤ ꯄꯨꯂꯤꯁꯀꯤ ꯗꯤꯇꯦꯛꯇꯤꯞ ꯃꯣꯏ ꯑꯅꯤ ꯄꯟꯖꯥꯕꯇ ꯆꯠꯂꯒ ꯄ꯭ꯔꯨꯐ ꯊꯤꯅꯕ ꯈꯣꯠꯅꯕ ꯌꯦꯡꯉꯨꯔꯦ꯫ ꯑꯗꯨꯒꯤ ꯃꯇꯨꯡꯗ, ꯚꯦꯔꯤ ꯁꯨꯟ, ꯌꯥꯝ ꯊꯤꯅ ꯌꯥꯝꯅ ꯇꯤꯗꯤꯌꯁ ꯑꯣꯏꯕ ꯏꯟꯚꯦꯁꯇꯤꯒꯦꯁꯟ, ꯂꯣꯡ ꯑꯦꯟ ꯇꯤꯗꯤꯌꯁ, ꯀꯩꯅꯣ, ꯏꯟꯚꯦꯁꯇꯤꯒꯦꯁꯟ ꯃꯇꯨꯡꯗ ꯑꯦꯔꯦꯁ ꯇꯧꯔꯦ ꯁꯨꯔꯖꯤꯠ ꯀꯣꯔꯒꯤ ꯃꯤꯁꯤꯡꯒꯤ ꯃꯇꯥꯡꯗ꯫ ꯑꯦꯔꯦꯁ ꯇꯧꯔꯤꯁꯦ ꯀꯅꯥ ꯀꯅꯥꯅꯣ ꯍꯥꯏꯕꯗ ꯕꯆꯟ ꯀꯣꯔꯒ ꯁꯨꯈꯗꯦꯕ ꯁꯤꯡꯒ꯫ ꯁꯔꯕꯖꯤꯠꯅ ꯍꯥꯏꯕꯒꯤ ꯃꯇꯨꯡ ꯏꯟꯅ ꯋꯥꯔꯤꯁꯦ ꯁꯨꯃꯥꯏꯅ ꯇꯧꯕꯅꯦ꯫ 1998ꯇ ꯁꯨꯔꯖꯤꯠ ꯁꯤꯡꯅ ꯀꯩꯅꯣ, ꯄ꯭ꯔꯃꯣꯁꯟ ꯐꯪꯕ ꯃꯇꯝꯁꯦ, ꯁꯤꯒꯤꯗꯩꯁꯤꯗ ꯀꯩꯅꯣꯒ ꯁꯨꯈꯗꯦꯕꯀ ꯁꯨꯔꯖꯤꯠꯀꯤ ꯈꯠꯅꯕꯁꯦ ꯌꯥꯝ ꯇꯣꯏ ꯇꯣꯏꯅ ꯈꯠꯅꯕ ꯍꯧꯔꯛꯑꯦꯕ, ꯃꯣꯏꯒꯤ ꯐꯥꯏꯠꯁꯦ꯫ ꯍꯦꯛꯇ ꯁꯨꯈꯗꯦꯕꯁꯤꯅ ꯏꯟꯁꯜ ꯇꯧꯕ, ꯂꯝꯆꯠ ꯅꯥꯏꯗꯕꯤ, ꯑꯗꯨꯗꯨꯒꯅ, ꯑꯗꯒꯤꯗꯤ ꯐꯨꯕ ꯈꯣꯠꯄ, ꯑꯗꯒꯤ ꯃꯥꯁꯦ, ꯍꯥꯏꯗꯤ ꯑꯐꯦꯌꯔ ꯂꯩ ꯈꯣꯠꯂꯦꯅ ꯑꯀ꯭ꯌꯨꯁ ꯇꯧꯕꯁꯦ ꯑꯗꯨꯝ ꯍꯧꯔꯛꯑꯦ꯫ ꯃꯥꯏ ꯃꯆꯥꯅꯨꯄꯥꯁꯤꯐꯥꯎꯗ ꯁꯨꯈꯗꯦꯕꯁꯤꯅ ꯅꯨꯡꯁꯤꯌꯨ ꯌꯥꯗ꯭ꯔꯦꯕ, ꯍꯥꯏꯗꯤ ꯃꯥꯒꯤ ꯃꯆꯥ ꯅꯠꯇꯦꯅ꯫ ꯑꯁꯤꯁꯤꯅ ꯁꯨꯔꯖꯤꯠꯁꯤꯅ ꯄꯨꯔꯥ ꯃꯥꯁꯦ ꯁꯨꯈꯗꯦꯕꯁꯦ ꯊꯥꯗꯣꯛꯑꯒꯦꯅ ꯃꯥ ꯈꯜꯂꯦ, ꯍꯥꯏꯗꯤ ꯀꯝꯄ꯭ꯂꯤꯠꯂꯤ ꯃꯥ ꯑꯁꯤ ꯅꯨꯄꯥꯁꯦ ꯑꯉꯥꯎꯕꯁꯤꯒ ꯂꯩꯕ ꯉꯝꯃꯤꯟꯅꯔꯔꯣꯏꯅ꯫ ꯁꯨꯔꯖꯤꯠꯁꯦ ꯄꯨꯔꯥ ꯃꯄꯨꯟꯁꯤꯁꯤꯗ ꯅꯨꯡꯁꯤꯕ, ꯀꯦꯌꯔ, ꯑꯗꯩ ꯑꯣꯏꯅꯖꯕ ꯀ ꯍꯥꯏꯕꯁꯦ ꯑꯃꯠꯇ ꯐꯪꯉꯛꯇ꯭ꯔꯕꯅꯦ꯫ ꯑꯗꯨꯗꯨꯅ ꯃꯥꯅ ꯑꯦꯌꯥꯔꯄꯣꯔꯠꯇ ꯊꯕꯛ ꯇꯧꯔꯒ ꯁꯨꯝ ꯂꯩꯔꯤꯉꯩꯗ, ꯃꯥꯒꯤ ꯃꯦꯜ ꯀꯣ-ꯋꯥꯔꯀꯔ ꯑꯃꯒ ꯃꯣꯏ ꯑꯅꯤꯁꯦ ꯇꯤꯟꯅꯔꯛꯑꯦ꯫ ꯇꯤꯟꯅꯔꯛꯑꯒ ꯁꯨꯔꯖꯤꯠꯁꯤꯅ ꯃꯥꯏ ꯍꯧꯖꯤꯛꯀꯤ ꯀꯩꯅꯣꯁꯤꯗ, ꯃꯥꯒꯤ ꯃꯦꯜ ꯀꯣ-ꯋꯥꯔꯀꯔꯁꯤꯗ ꯋꯥꯔꯤ ꯑꯗꯨꯝ ꯁꯥꯕ ꯍꯧꯔꯛꯑꯕꯖꯥꯠꯅꯤ꯫ ꯍꯥꯏꯗꯤ ꯃꯥꯏ ꯅꯨꯄꯥꯁꯦ ꯁꯨꯃꯥꯏꯅ ꯑꯗꯨꯝ ꯉꯥꯡꯗꯅ ꯑꯗꯨꯝ ꯂꯩ ꯈꯣꯠꯂꯤ, ꯑꯗꯨꯝ ꯑꯩꯁꯦ ꯅꯨꯄꯥ ꯑꯇꯣꯞꯄ ꯀꯣꯏ ꯍꯥꯏꯅ ꯑꯐꯦꯌꯔ ꯇꯧꯋꯦ ꯈꯣꯠꯂꯦ, ꯇꯧꯋꯦ ꯈꯣꯠꯂꯦ ꯇꯧꯗꯅ, ꯑꯗꯒꯤ ꯇꯧꯕꯁꯤꯗ ꯍꯧꯖꯤꯛꯀꯤ ꯅꯨꯄꯥꯁꯤꯅ ꯌꯥꯝꯅ ꯁꯞꯄꯣꯔꯠ ꯇꯧꯕꯤꯕ ꯍꯥꯏꯇꯥꯔꯦ ꯁꯨꯔꯖꯤꯠꯀꯤ꯫ ꯑꯗꯒꯤ ꯃꯥꯒꯤ ꯀꯦꯌꯔ ꯇꯧꯕ, ꯁꯞꯄꯣꯔꯠ ꯇꯧꯕ, ꯑꯗꯒꯤ ꯁꯨꯝ ꯇꯤꯟꯅꯔꯛꯄꯗꯒꯤ ꯃꯣꯏ ꯑꯅꯤꯁꯦ ꯅꯨꯡꯁꯤꯅꯈꯔꯦ꯫ ꯅꯨꯡꯁꯤꯅꯔꯒ ꯃꯣꯏ ꯑꯅꯤꯁꯦ ꯎꯅꯗꯅ ꯈꯣꯠꯇꯅ ꯍꯧꯔꯛꯄ꯫ ꯁꯤꯒꯤ ꯃꯇꯥꯡꯁꯤꯗꯅꯦꯕ ꯉꯁꯥꯏꯒꯤ ꯁꯨꯈꯗꯦꯕꯅ ꯀꯣꯏꯇꯥꯟ ꯇꯥꯟꯅꯔꯒ ꯀꯩꯅꯣ ꯇꯧꯔꯛꯏꯁꯦ, ꯃꯥꯒꯤ ꯀꯩꯅꯣꯗ ꯇꯨꯃꯤꯟꯅ ꯃꯥꯒꯤ ꯃꯇꯨꯡ ꯏꯟꯅꯔꯒ ꯀꯩꯅꯣ ꯇꯧꯔꯤꯁꯦ, ꯀꯩꯅꯣ ꯊꯤ ꯆꯠꯂꯤꯁꯦ, ꯍꯥꯏꯗꯤ ꯀꯅꯥꯒ ꯆꯠꯂꯤꯅꯣꯅ꯫ ꯑꯗꯨꯒ ꯅꯣꯡꯃꯗꯤ ꯁꯨꯔꯖꯤꯠꯁꯤꯒ ꯍꯧꯖꯤꯛꯀꯤ ꯅꯨꯄꯥꯁꯤꯒ ꯔꯦꯁꯇꯨꯔꯦꯟ ꯑꯃꯗ ꯐꯝꯃꯒ ꯀꯣꯐꯤ ꯊꯛꯃꯤꯟꯅꯔꯤꯉꯩꯗ ꯁꯨꯈꯗꯦꯕꯅ ꯎꯔꯦ꯫ ꯎꯔꯒ ꯍꯦꯛꯇ ꯁꯨꯈꯗꯦꯕꯁꯤꯅ ꯁꯥꯎꯔꯒ ꯃꯌꯨꯝꯗ ꯂꯥꯛꯑꯒ ꯃꯥꯒꯤ ꯃꯃꯥꯁꯤꯗ ꯄꯥꯎꯁꯦ ꯇꯝꯃꯦ ꯃꯥꯅ꯫ ꯁꯨꯃꯥꯏꯅ ꯅꯨꯄꯥ ꯑꯃ ꯎꯅꯔꯒ ꯂꯩꯔꯝꯃꯦ ꯈꯣꯠꯂꯝꯃꯦ, ꯑꯩꯅ ꯅꯍꯥꯟꯒꯩ ꯆꯤꯡꯅꯕꯗꯣ ꯑꯩ ꯑꯗꯨ ꯃꯥꯜꯂꯦ ꯈꯣꯠꯂꯦꯅ꯫ ꯑꯗꯒꯤ ꯁꯨꯔꯖꯤꯠ ꯀꯩꯅꯣꯗ ꯍꯜꯂꯛꯑꯀꯥꯟꯁꯤꯗꯗꯤ ꯁꯨꯛꯗꯦꯕꯅ ꯀꯟꯐ꯭ꯔꯟ ꯇꯧꯅꯔꯀꯥꯟꯗ ꯁꯨꯔꯖꯤꯠꯁꯤꯁꯨ ꯃꯥ ꯅꯨꯄꯥꯗꯣ ꯊꯥꯗꯣꯛꯑꯒꯦꯅ ꯂꯩꯔꯝꯕꯅꯤꯅ ꯐꯗꯨꯝ ꯐꯔꯦ, ꯍꯣꯏ, ꯑꯩ, ꯍꯣꯏ, ꯅꯨꯄꯥꯗꯣ ꯑꯩ ꯑꯐꯦꯌꯔ ꯂꯩꯔꯦ, ꯐꯔꯦ, ꯑꯩ ꯅꯪꯉꯣꯟꯗꯒꯤ ꯗꯤꯚꯣꯔꯁ ꯄꯥꯝꯃꯦ, ꯑꯩ ꯗꯤꯚꯣꯔꯁ ꯇꯧꯔꯁꯦ ꯁꯤꯅꯤ꯫ ꯁꯤ ꯍꯥꯏꯕꯗꯒꯤ ꯃꯥꯏ ꯃꯅꯥꯛꯇ ꯆꯠꯂꯦ, ꯁꯨꯛꯗꯦꯕꯁꯤꯅ ꯆꯠꯂꯒ, "ꯏꯃꯥ, ꯁꯨꯃꯥꯏꯅ ꯗꯤꯚꯣꯔꯁ ꯇꯧꯔꯁꯦ ꯍꯥꯏ ꯈꯣꯠꯂꯦ, ꯃꯥꯗꯣ ꯑꯩ ꯅꯨꯡꯁꯤꯗ꯭ꯔꯦ, ꯃꯥ ꯀꯩꯅꯣ ꯑꯐꯦꯌꯔꯗꯁꯨ ꯇꯣꯛꯑꯣꯏ, ꯑꯗꯨꯒ ꯃꯥ ꯑꯉꯥꯡꯉꯩ ꯄꯨꯔꯒ ꯗꯤꯚꯣꯔꯁ ꯇꯧꯔ ꯃꯥ ꯆꯠꯈ꯭ꯔꯅꯤ ꯍꯥꯏ ꯈꯣꯠꯂꯦꯅ" ꯇꯧꯕꯁꯤꯗ ꯁꯨꯛꯗꯦꯕꯁꯤꯅ, ꯀꯩꯅꯣꯁꯤꯅ, ꯕꯆꯟ ꯀꯣꯔꯁꯤꯅ ꯀꯔꯤ ꯃꯇꯤꯛ ꯃꯥꯅ ꯀꯔꯤꯒꯤ ꯃꯥꯅ ꯗꯤꯚꯣꯔꯁ ꯀꯥꯏꯅꯒ, ꯀꯔꯤ ꯃꯥ ꯑꯩꯈꯣꯏꯒꯤ ꯀꯩꯅꯣ ꯇꯧꯅꯕ, ꯃꯤꯡꯆꯠ ꯊꯤꯅꯕ, ꯁꯃꯥꯖꯁꯤꯗꯩꯗ ꯑꯩꯈꯣꯏꯒꯤ ꯃꯤꯡ ꯃꯥꯡꯅꯕ ꯇꯧꯔꯤꯅꯤ ꯃꯗꯨꯒꯤ ꯅꯨꯄꯤꯗꯣ ꯈꯣꯠꯂꯨꯅꯣ꯫ ꯑꯗꯨ ꯐꯔꯦ, ꯅꯪ ꯆꯠꯂꯒ ꯃꯉꯣꯟꯗ ꯁꯣꯔꯤ ꯍꯥꯏꯖꯟꯅꯔꯣ, ꯑꯩꯁꯨ ꯁꯣꯔꯤ ꯍꯥꯏꯔꯒꯦ, ꯑꯩ ꯄ꯭ꯂꯥꯟ ꯑꯃ ꯀꯟꯅ ꯇꯧꯒꯦ꯫ ꯑꯗꯨꯒ ꯅꯪ ꯄ꯭ꯂꯥꯟꯁꯦ ꯇꯧꯔꯤꯉꯩꯒꯤ ꯃꯔꯛꯇ ꯂꯥꯜꯂꯦ ꯈꯣꯠꯂꯦ, ꯑꯃꯨꯛ ꯍꯟꯅ ꯀꯩꯅꯣ ꯇꯧꯔꯔꯣꯏ, ꯆꯥꯟꯁ ꯑꯃ ꯄꯤꯌꯣ ꯈꯣꯠꯂꯣ ꯍꯥꯏꯒꯦ, ꯑꯗꯨꯒ ꯑꯩꯁꯨ ꯂꯥꯛꯑꯒ ꯃꯉꯣꯟꯗ ꯁꯣꯔꯤ ꯍꯥꯏꯒꯦ ꯈꯣꯠꯀꯦ, ꯑꯗꯨꯗꯨꯒ ꯑꯩ ꯄ꯭ꯂꯥꯟ ꯑꯃ, I am coming up with a plan, ꯑꯗꯨꯐꯥꯎꯗꯤ ꯅꯪ ꯈꯥꯡꯉꯣꯅ ꯍꯥꯏꯌꯦꯅ꯫ ꯑꯗꯩ ꯑꯁꯤꯁꯤꯁꯨ ꯂꯣꯏꯅꯃꯛ ꯁꯔꯕꯖꯤꯠꯀꯤ ꯃꯃꯥꯡ ꯑꯃꯁꯨꯡ ꯁꯔꯕꯖꯤꯠꯀꯤ ꯅꯨꯄꯥ ꯍꯔꯗꯦꯕ, ꯑꯗꯒꯤ ꯃꯥꯒꯤ ꯀꯩꯅꯣꯒꯤ ꯁꯨꯛꯗꯦꯕꯀꯤ ꯃꯆꯟꯅꯨꯄꯤ ꯚꯖꯟ ꯀꯣꯔ ꯃꯣꯏ ꯃꯃꯥꯡꯗꯅꯤꯀꯣ ꯂꯣꯏꯅ ꯍꯥꯏꯅꯔꯤꯁꯦ꯫ ꯑꯗꯒꯤ ꯁꯨꯔꯖꯤꯠ ꯀꯩꯅꯣꯁꯤꯅ, ꯁꯨꯛꯗꯦꯕꯁꯤꯅ ꯍꯜꯂꯒ, "ꯗꯤꯚꯣꯔꯁꯁꯤ ꯇꯧꯈꯤꯔꯣꯏꯁꯦ, ꯀꯩꯅꯣ ꯇꯧꯒꯦ, ꯑꯥꯏ ꯑꯦꯝ ꯁꯣꯔꯤ, ꯅꯪ ꯀꯩꯅꯣ ꯇꯧ, ꯑꯩ ꯑꯃꯨꯛ ꯍꯟꯅ ꯑꯩ ꯍꯥꯏꯔꯔꯣꯏ, ꯐꯣꯔꯒꯤꯞ ꯇꯧꯔꯣ ꯈꯣꯠꯂꯣꯅ" ꯃꯥꯅ ꯅꯣꯡꯃ ꯂꯥꯛꯑꯒ ꯅꯨꯡꯁꯤꯅ ꯇꯧꯔꯛꯏꯁꯦ꯫ ꯑꯗꯒꯤ ꯅꯣꯡꯉꯥꯜꯂꯀꯥꯟꯗ ꯀꯩꯅꯣꯅꯒ, ꯕꯆꯟ ꯀꯣꯔꯅꯒ ꯂꯥꯜꯂꯦ ꯈꯣꯠꯂꯦ ꯀꯥꯏꯅꯒ ꯃꯥꯒꯤ ꯀꯩꯅꯣꯁꯦ, ꯃꯃꯧ ꯅꯨꯄꯤꯁꯤꯗ ꯍꯥꯏꯅ, ꯃꯃꯧ ꯅꯨꯄꯤꯁꯤꯅ ꯍꯔꯥꯎꯕꯗꯣ, ꯍꯥꯏꯗꯤ ꯑꯦꯠꯂꯤꯁ ꯃꯣꯏꯁꯦ ꯒ꯭ꯌꯥꯟ ꯇꯥꯔ ꯃꯥꯜꯂꯦꯅ꯫ ꯑꯗꯨꯕꯨ ꯀꯩꯅꯣꯁꯤꯅ, ꯁꯨꯔꯖꯤꯠꯁꯤꯅ ꯍꯥꯏꯁꯦ, "ꯑꯩ ꯗꯤꯚꯣꯔꯁꯇꯤ ꯇꯧꯔꯁꯦ, ꯅꯪꯗꯣ ꯑꯩ ꯂꯩꯃꯤꯟꯅꯕ ꯉꯝꯃꯔꯣꯏ꯫" ꯑꯩ, ꯍꯥꯏꯗꯤ ꯃꯣꯏ ꯑꯅꯤꯒꯤ ꯔꯤꯂꯦꯁꯟ ꯃꯔꯛꯇ ꯅꯨꯡꯁꯤꯅꯕꯁꯦ ꯁꯨꯡꯂꯩ ꯂꯩꯇ꯭ꯔꯦ, ꯆꯍꯤꯁꯨ ꯃꯌꯥꯝ ꯈꯦꯠꯅꯩ ꯈꯣꯠꯂꯦꯅ ꯑꯗꯨꯝ ꯍꯥꯏ ꯂꯩꯕꯁꯤꯗ, ꯀꯩꯅꯣꯁꯤꯅ, ꯕꯆꯟ ꯀꯣꯔꯁꯤꯒꯤ ꯃꯀꯣꯛꯁꯤꯗ ꯄ꯭ꯂꯥꯟ ꯇꯧꯕ ꯍꯧꯔꯦ ꯃꯥꯅ꯫ ꯗꯤꯁꯦꯝꯕꯔꯒꯤ ꯇꯥꯡ 1, 1998ꯁꯤꯗ ꯕꯆꯟ ꯀꯣꯔꯁꯤꯅ ꯃꯥꯒꯤ ꯃꯌꯨꯝꯗ ꯁꯤꯀ꯭ꯔꯦꯠ ꯃꯤꯇꯤꯡ ꯑꯃ ꯇꯧꯋꯦ꯫ ꯃꯤꯇꯤꯡꯁꯤꯗ ꯁꯨꯛꯗꯦꯕ, ꯕꯆꯟ ꯀꯣꯔ, ꯍꯔꯗꯦꯕ, ꯑꯗꯨꯒ ꯁꯔꯕꯖꯤꯠꯁꯨ ꯌꯥꯎꯋꯦ꯫ ꯑꯗꯨꯒ ꯃꯣꯏꯅ ꯁꯨꯔꯖꯤꯠ ꯁꯤꯡꯗꯗꯤ ꯍꯥꯏꯗꯔꯦꯀꯣ꯫ ꯍꯥꯏꯔꯒ ꯍꯧꯖꯤꯛꯀꯤ ꯀꯩꯅꯣꯁꯤꯅ, ꯕꯆꯟ ꯀꯣꯔꯅ ꯍꯥꯏꯔꯤꯁꯦ, "ꯑꯩ ꯏꯟꯗꯤꯌꯥꯗ ꯑꯩꯈꯣꯏꯒꯤ ꯔꯤꯂꯦꯇꯤꯞꯁꯀꯤ ꯂꯨꯍꯣꯡꯕꯁꯦ ꯁꯤ ꯆꯠꯀꯅꯤ, ꯑꯗꯨꯒ ꯑꯩ ꯑꯁꯤꯗ ꯁꯨꯔꯖꯤꯠ ꯄꯨꯔꯒ ꯆꯠꯀꯦ" ꯍꯥꯏꯅ ꯑꯗꯨꯃꯥꯏꯅ ꯍꯥꯏ꯫ ꯅꯦꯛꯁ ꯗꯦ ꯇꯥꯡ 2ꯁꯤꯗ ꯕꯆꯟ ꯀꯣꯔꯁꯤꯅ ꯁꯨꯔꯖꯤꯠꯁꯦ ꯀꯧꯔꯦ꯫ ꯀꯧꯔꯒ ꯁꯨꯃꯥꯏꯅ, "ꯏꯕꯦꯝꯃ, ꯑꯩ ꯀꯩꯅꯣ ꯇꯧꯁꯦ, ꯑꯩꯈꯣꯏꯒꯤ ꯀꯩꯅꯣꯗ, ꯃꯥꯒꯤ ꯅꯦꯇꯤꯞ ꯄ꯭ꯂꯦꯁꯇ ꯂꯨꯍꯣꯡꯕ, ꯔꯤꯂꯦꯇꯤꯞꯁꯀꯤ ꯂꯨꯍꯣꯡꯕ ꯑꯅꯤ ꯂꯩ꯫ ꯑꯗꯨꯗꯣ ꯅꯪꯅ ꯃꯧ ꯑꯍꯟ ꯑꯣꯏꯅ ꯌꯥꯎꯗꯕ ꯌꯥꯗꯕ ꯐꯪꯁꯟ ꯈꯔ ꯂꯩ ꯑꯩꯈꯣꯏ ꯁꯥꯒꯩꯒꯤ꯫ ꯑꯗꯨꯗ ꯑꯩꯒ ꯆꯠꯃꯤꯟꯅꯔꯨꯁꯦ꯫ ꯅꯪ ꯍꯔꯗꯦꯞ, ꯅꯪꯅ ꯁꯨꯛꯗꯦꯞꯇꯩꯁꯨ ꯅꯪꯅ ꯗꯤꯚꯣꯔꯁ ꯇꯧꯔꯅꯤ ꯍꯥꯏꯔꯦ꯫ ꯗꯤꯚꯣꯔꯁꯁꯨ ꯇꯧꯗ꯭ꯔꯤꯉꯩꯗ ꯅꯪꯒ ꯑꯩꯒ ꯔꯤꯂꯦꯁꯟꯗꯣ ꯈꯨꯅꯤ ꯑꯩꯈꯣꯏ ꯄꯥꯠ ꯇꯧꯕ ꯃꯇꯝꯗ ꯔꯤꯂꯦꯁꯟꯗꯣ ꯐꯅ ꯄꯥꯠ ꯇꯧꯃꯤꯟꯅꯁꯤ꯫ ꯂꯝꯕꯤ ꯍꯥꯏꯗꯤ ꯀꯥꯏꯅꯕ ꯃꯇꯝꯗ ꯐꯖꯅ ꯅꯨꯡꯁꯤꯅꯅ ꯀꯥꯏꯅꯁꯤ꯫ ꯀꯩꯒꯤꯅꯣ ꯍꯥꯏꯗ ꯑꯩꯒꯤ ꯏꯁꯨꯁꯤꯁꯨ ꯁꯨꯝ ꯅꯣꯏ ꯀꯣ-ꯄꯦꯔꯦꯟꯇꯤꯡ ꯇꯧꯅꯗꯣꯏꯅꯤꯅ꯫ ꯑꯗꯨꯗꯨꯅ ꯅꯪ ꯑꯩꯒ ꯁꯤꯒꯤ ꯀꯩꯅꯣꯁꯦ, ꯂꯨꯍꯣꯡꯕꯁꯦ ꯏꯟꯗꯤꯌꯥꯁꯦ ꯆꯠꯃꯤꯟꯅꯔꯨꯁꯤ꯫ ꯑꯁꯤꯒꯤ ꯀꯩꯅꯣꯁꯤꯗ ꯑꯩꯈꯣꯏꯅꯤꯅ ꯍꯦꯛ ꯅꯪꯁꯨ ꯍꯦꯛ ꯂꯥꯛꯄꯗꯒꯤ, ꯍꯣꯏ, ꯑꯩꯅ ꯌꯥꯝꯅ ꯑꯣꯠꯂ ꯃꯥꯜꯂꯦ꯫ ꯑꯗꯣ ꯑꯩꯁꯨ ꯁꯤꯒꯤ ꯑꯩꯅ ꯂꯥꯜꯂꯨꯕꯁꯦ ꯑꯁꯤꯁꯦ ꯆꯨꯝꯊꯣꯛꯆꯒꯦ꯫ ꯑꯗꯨꯅ ꯑꯩꯈꯣꯏꯅꯤꯒꯤ ꯕꯣꯟꯗꯤꯡꯒꯤ ꯑꯣꯏꯅ ꯑꯇꯣꯞꯄ ꯀꯅꯥꯃꯨꯛ ꯄꯨꯔꯔꯣꯏꯁꯦ꯫ ꯖꯁ ꯃꯧ ꯑꯍꯟꯒꯤ ꯗꯔꯀꯥꯔ ꯇꯥꯕꯅꯤ, ꯇꯤꯀꯦꯠ ꯃꯌꯥꯝꯗꯨꯒꯤ ꯀꯛꯑꯒ ꯄꯩꯁꯥ ꯇꯤꯡꯅꯕꯅꯤ꯫ ꯅꯪꯒ ꯑꯩꯒꯁꯨ ꯆꯠꯂꯒ ꯂꯨꯍꯣꯡꯕꯗꯣ ꯆꯠꯂꯨꯔꯁꯤ꯫ ꯇꯥꯡ 3ꯗ ꯄꯥꯏꯔꯒ, ꯍꯥꯏꯗꯤ ꯍꯌꯦꯡ ꯄꯥꯏꯔꯒ, ꯑꯗꯨꯒ ꯇꯥꯡ 18ꯗ ꯍꯜꯂꯛꯄꯒꯤ ꯅꯨꯃꯤꯠ 15ꯅꯤ ꯈꯛꯇꯒꯤꯅꯦ꯫ ꯅꯪꯁꯨ ꯁꯨꯇꯤ ꯌꯥꯔꯗꯤ ꯑꯝꯇ ꯂꯧꯔꯛꯑꯣ ꯈꯣꯠꯂꯣꯅ ꯑꯗꯨꯃꯥꯏꯅ ꯌꯥꯝꯅ ꯐꯦꯛ ꯂꯚꯇ ꯊꯦꯝꯃꯦ ꯁꯨꯔꯖꯤꯠꯁꯦ꯫ ꯁꯨꯔꯖꯤꯠꯁꯤꯁꯨ ꯀꯩꯝꯐꯥꯎ ꯃꯉꯣꯟꯗ ꯆꯤꯡꯅꯕ ꯀꯩꯝ ꯂꯩꯇꯦ, ꯗꯦꯟꯖꯔ ꯀꯩꯝꯐꯥꯎ ꯁꯦꯟꯁ ꯇꯧꯗꯦ꯫ ꯃꯥꯁꯨ ꯍꯔꯥꯎꯔꯦ, "ꯍꯣꯏ, ꯐꯔꯦ, ꯐꯔꯦ, ꯑꯦꯠꯂꯤꯁ ꯑꯩꯁꯨ ꯗꯤꯚꯣꯔꯁ ꯇꯧꯔꯒ ꯐꯦꯃꯤꯂꯤꯁꯤꯗꯒꯤ ꯀꯥꯏꯗ꯭ꯔꯣꯕꯅꯤ, ꯍꯥꯏꯗꯤ ꯂꯥꯞꯊꯣꯛꯈꯤꯗ꯭ꯔꯣꯕꯅꯤꯅ, ꯋꯥꯟ ꯂꯥꯁ ꯇꯥꯏꯝ ꯀꯩꯅꯣꯁꯤꯅ, ꯏꯅꯦꯝꯕꯣꯛꯅ ꯍꯥꯏꯔꯤꯁꯤꯗ ꯌꯥꯔꯒ ꯌꯥꯝ ꯐꯕ ꯒꯨꯗ ꯇꯔꯝꯗ ꯑꯣꯏꯅ ꯀꯥꯏꯅꯔꯒ ꯑꯩꯁꯨ ꯑꯗꯨꯝ ꯐ꯭ꯔꯤ ꯑꯣꯏꯔꯅꯤꯅ" ꯈꯜꯂꯒ ꯁꯨꯔꯖꯤꯠ ꯀꯣꯔꯁꯤꯅ ꯌꯥꯔꯦ꯫ ꯃꯣꯏꯅ ꯉꯁꯥꯏꯒꯤ ꯁꯤꯀ꯭ꯔꯦꯠ ꯃꯤꯇꯤꯡ ꯇꯧꯕꯁꯤꯗ ꯃꯌꯥꯝꯁꯤꯡꯁꯤꯁꯨ ꯂꯣꯏꯅꯃꯛ ꯍꯦꯄꯤꯂꯤ ꯂꯣꯏꯅꯃꯛ ꯑꯒ꯭ꯔꯤ ꯇꯧꯏ꯫ ꯃꯣꯏꯅ ꯉꯁꯥꯏꯒꯤ ꯄ꯭ꯂꯥꯟꯁꯦ, ꯍꯥꯏꯗꯤ ꯀꯩꯅꯣꯁꯦ, ꯄꯔꯥ ꯇꯝꯕꯤꯗ ꯌꯥꯗꯦ ꯈꯣꯠꯇꯦ, ꯀꯩꯅꯣꯁꯦ, ꯁꯨꯔꯖꯤꯠꯁꯦ ꯄꯔꯥ ꯇꯝꯕꯤꯗ ꯌꯥꯗꯦ ꯈꯣꯠꯇꯦ ꯍꯥꯏꯕꯁꯤꯗ꯫ ꯑꯗꯨꯒ ꯁꯔꯕꯖꯤꯠꯇꯤ ꯐꯣꯔꯁ ꯇꯧꯔꯒ ꯌꯥꯎꯍꯟꯕꯅꯦꯕ ꯃꯥꯗꯤ ꯃꯤꯇꯤꯡꯁꯤꯗ, ꯃꯥꯗꯤ ꯌꯥꯎꯖꯅꯤꯡꯗꯦꯕ꯫ ꯑꯗꯨꯒ ꯃꯥꯁꯨ ꯃꯥꯒꯤ ꯃꯆꯦꯁꯤꯗ ꯋꯥꯔꯟ ꯇꯧꯅꯕ ꯍꯣꯠꯅꯕꯁꯦ ꯄꯥꯝꯕꯩ ꯑꯃꯠꯇ ꯂꯩꯇꯕ꯫ ꯃꯌꯨꯝꯗ ꯑꯗꯨꯝ ꯀꯩꯅꯣꯁꯤꯒ, ꯃꯥꯏ ꯃꯅꯦꯝꯕꯣꯛꯁꯨ ꯑꯗꯨꯝ ꯂꯩꯔꯦ, ꯅꯠꯇ꯭ꯔꯒ ꯃꯥꯏ ꯅꯨꯄꯥ ꯂꯩꯕ, ꯅꯠꯇ꯭ꯔꯒ ꯍꯦꯛꯇ ꯃꯥꯒꯤ ꯃꯇꯩ ꯂꯩꯕ ꯇꯥꯏꯃꯤꯡꯅꯤꯅ꯫ ꯕꯆꯟ ꯀꯣꯔꯅ ꯃꯌꯥꯝꯁꯤꯗ ꯍꯥꯏꯔꯤꯁꯦ, ꯁꯨꯔꯖꯤꯠ ꯁꯤꯡꯁꯤꯅ ꯃꯣꯏꯒꯤ ꯐꯦꯃꯤꯂꯤꯗ ꯍꯥꯏꯗꯤ ꯏꯀꯥꯏꯕ ꯄꯣꯔꯛꯑꯦ, ꯑꯗꯨꯒ ꯃꯥꯅ ꯅꯨꯄꯥ ꯑꯃ ꯀꯣꯏꯅꯕꯒꯤꯗꯃꯛꯇꯗ ꯃꯥꯅ ꯁꯨꯛꯗꯦꯞꯁꯦ ꯊꯥꯗꯣꯛꯑꯒ ꯆꯠꯈ꯭ꯔꯅꯤ ꯍꯥꯏ꯫ ꯑꯗꯨꯅ ꯃꯥꯅ ꯑꯁꯨꯃꯥꯏꯅ ꯊꯥꯗꯣꯛꯑꯒ ꯆꯠꯇ꯭ꯔꯤꯉꯩꯁꯤꯗ ꯃꯥꯁꯦ ꯁꯤꯒꯤ ꯗꯨꯅꯤꯌꯥꯁꯤꯗꯒꯤ ꯊꯥꯗꯣꯛꯈꯤꯕ꯫ ꯃꯥꯅꯒ ꯉꯁꯥꯏꯅꯒ ꯍꯥꯏꯔꯦ, ꯃꯥꯅꯒ ꯑꯃꯨꯛ ꯔꯤꯚꯤꯜ ꯇꯧꯔꯦ, "ꯑꯩꯅ ꯏꯟꯗꯤꯌꯥꯗ ꯋꯥꯔꯤ ꯁꯥꯟꯅꯔꯦ, ꯏꯟꯗꯤꯌꯥꯒꯤ ꯆꯠꯄꯁꯤꯗ ꯍꯥꯠꯂꯗꯧꯅꯦ" ꯍꯥꯏꯅ꯫ ꯃꯌꯥꯝꯁꯦ ꯂꯣꯏꯅ ꯍꯔꯥꯎꯔꯒ ꯁꯔꯕꯖꯤꯠꯇꯤ ꯑꯁꯤ ꯇꯥꯕꯁꯤꯗ ꯃꯥꯁꯦ ꯀꯤꯔꯒ ꯁꯣꯛ ꯑꯣꯏꯔꯒ ꯂꯩꯈ꯭ꯔꯦꯕ꯫ ꯃꯌꯥꯝꯗꯒꯤ ꯈ꯭ꯋꯥꯏꯗꯒꯤ ꯁꯨꯔꯖꯤꯠ ꯍꯥꯠꯄꯒꯤ ꯍꯔꯥꯎꯕ, ꯏꯒꯔꯂꯤ ꯇꯧꯕꯁꯦ ꯁꯨꯛꯗꯦꯕꯁꯤꯅꯦꯕ꯫ ꯁꯨꯛꯗꯦꯕꯁꯤꯅ ꯍꯦꯟꯅ ꯍꯔꯥꯎꯕꯗꯣ, ꯃꯥꯒꯤ ꯅꯨꯄꯤꯗꯣ ꯍꯥꯠꯇꯣꯛꯑꯒ ꯀꯩꯅꯣ ꯇꯧꯈ꯭ꯔꯅꯤ, ꯃꯥ ꯏꯟꯗꯤꯌꯥꯗ ꯄꯨꯔ ꯍꯥꯠꯇꯣꯛꯀꯅꯤ ꯁꯤ ꯃꯥꯅ ꯍꯦꯟꯅ ꯍꯔꯥꯎꯔꯒ, "ꯑꯁ, ꯑꯗꯨꯗꯤ ꯄ꯭ꯂꯥꯟꯁꯦ ꯁꯛꯁꯦꯁ ꯑꯣꯏꯅꯕ ꯑꯩꯈꯣꯏ ꯀꯩꯗꯧꯒꯦ ꯈꯣꯠꯂꯨꯒꯦ?" ꯀꯥꯏꯅꯒ ꯑꯗꯨꯃꯥꯏꯅꯒ ꯍꯪꯉꯦ꯫ ꯑꯗꯨꯒ ꯁꯔꯕꯖꯤꯠꯁꯤꯗꯤ ꯄꯨꯔꯥ ꯁꯣꯛ ꯆꯠꯂꯒ ꯃꯥꯗꯤ ꯋꯥ ꯉꯥꯡꯕ ꯉꯝꯗ ꯂꯩꯔꯦ꯫ ꯃꯥꯅ ꯈꯜꯂꯤꯁꯦ ꯀꯔꯝꯍꯥꯏꯅ ꯃꯥ ꯃꯆꯦꯁꯤꯗ ꯁꯤꯒꯤ ꯄꯥꯎꯁꯦ ꯍꯥꯏꯗꯣꯏꯅꯣ ꯍꯥꯏꯕꯁꯦ ꯃꯥ ꯒ꯭ꯌꯥꯟ ꯇꯥꯗ꯭ꯔꯦ꯫ ꯑꯗꯣ ꯃꯥ ꯋꯥꯔꯅꯤꯡꯗꯤ ꯇꯧꯗꯕ ꯌꯥꯗꯦ, ꯃꯥꯁꯦ ꯅꯨꯡꯗꯥꯡꯒꯁꯦ ꯂꯩꯕ ꯌꯥꯗ꯭ꯔꯦꯕ꯫ ꯑꯗꯒꯤ ꯃꯥꯅ ꯃꯥꯒꯤ ꯅꯨꯄꯥꯁꯤꯗ ꯍꯥꯏꯖꯥꯠꯅꯤ, "ꯁꯨꯃꯥꯏꯅ ꯑꯝꯇ ꯅꯪ, ꯃꯣꯏꯅ ꯄ꯭ꯂꯥꯟ ꯇꯧꯔꯤꯁꯦ ꯌꯥꯝ ꯊꯤꯅ ꯐꯠꯇꯕ ꯄ꯭ꯂꯥꯟꯅꯦ, ꯍꯔꯗꯦꯕ, ꯅꯪ ꯅꯣꯏ ꯃꯥꯗ ꯑꯝꯇ ꯁꯤꯁꯦ, ꯃꯥꯒꯤ ꯄ꯭ꯂꯥꯟꯁꯦ ꯑꯝꯇ ꯁ꯭ꯇꯣꯞ ꯇꯧ ꯍꯥꯏꯌꯣ ꯈꯣꯠꯂꯣꯅ" ꯍꯥꯏꯕꯁꯤꯗ ꯍꯔꯗꯦꯕꯁꯤꯅ ꯑꯣꯏꯅ ꯆꯩꯔꯒ, "ꯅꯪ ꯑꯩꯈꯣꯏ ꯏꯃꯥꯅ ꯇꯧꯕ ꯄ꯭ꯂꯥꯟꯗ ꯅꯪ ꯌꯦꯜꯂꯛꯀꯅꯣ, ꯈꯪꯕ꯭ꯔꯥ? ꯅꯊ꯭ꯋꯥꯏ ꯃꯥꯡꯒꯦꯔꯥ ꯅꯪꯁꯨ, ꯅꯪꯒꯨꯝꯕꯗꯤ ꯀꯩꯁꯨ ꯅꯠꯇꯦ ꯈꯣꯠꯄ, ꯀꯩꯅꯣꯗ, ꯁꯨꯔꯖꯤꯠ ꯀꯣꯔꯗ ꯏꯃꯥꯅ ꯇꯧꯗꯣꯏꯁꯦ ꯅꯪꯉꯣꯟꯗꯁꯨ ꯇꯧꯖꯅꯤ, ꯑꯗꯨꯅ ꯑꯩꯈꯣꯏꯅ ꯍꯥꯏꯕ ꯌꯥꯒꯗꯕꯅꯤ, ꯅꯪ ꯇꯨꯃꯤꯟ ꯂꯩꯌꯨ, ꯀꯔꯤꯒꯨꯝꯕ ꯁꯤꯒꯤ ꯋꯥꯁꯦ ꯍꯦꯛ ꯇꯥꯔꯛꯑꯒꯗꯤ ꯅꯪ ꯅꯊ꯭ꯋꯥꯏ ꯃꯥꯡꯉꯦꯅ" ꯑꯗꯨꯃꯥꯏꯅ ꯀꯤꯔꯒ, ꯀꯤꯍꯜꯂꯒ ꯊ꯭ꯔꯦꯇꯟ ꯇꯧꯔꯒ ꯊꯝꯃꯦ ꯁꯔꯕꯖꯤꯠꯁꯦ꯫ ꯇꯥꯡ 3ꯁꯦ ꯂꯥꯛꯑꯦ, ꯂꯥꯛꯑꯒ ꯃꯣꯏꯁꯤꯡꯁꯦ ꯕꯦꯒ ꯅꯨꯡ ꯄꯦꯛ ꯅꯨꯡ ꯇꯧꯗꯅ ꯈꯣꯠꯇꯅ ꯇꯧꯕꯁꯤꯗ ꯀꯩꯅꯣꯁꯦ, ꯁꯔꯕꯖꯤꯠꯁꯦ ꯂꯩꯕ ꯌꯥꯔꯛꯇꯔꯦ꯫ ꯄ꯭ꯔꯦꯁꯔꯁꯤꯅ ꯍꯦꯛꯇ, ꯀꯩꯒꯤꯅꯣꯗ ꯁꯨꯔꯖꯤꯠꯁꯤꯅ ꯆꯠꯈ꯭ꯔꯒ ꯇꯧꯗꯣꯏꯁꯦ ꯀꯔꯤꯅꯣ, ꯃꯉꯣꯟꯗ ꯊꯣꯛꯇꯣꯏ ꯊꯧꯗꯣꯛꯁꯦ ꯀꯩꯅꯣ ꯃꯥ ꯈꯪꯕꯅꯤꯅ ꯂꯩꯕ ꯉꯝꯃꯛꯇꯗꯅ ꯃꯥꯁꯦ ꯁ꯭ꯋꯥꯏꯗ ꯑꯝꯇꯪ ꯊꯣꯛꯎꯒꯦꯅ ꯍꯥꯏꯖꯟꯅꯔꯒ ꯀꯥꯔ ꯄꯣꯔꯒ ꯀꯩꯅꯣꯁꯦ, ꯁꯔꯕꯖꯤꯠꯁꯦ ꯆꯦꯟꯊꯣꯔꯛꯑꯦ꯫ ꯆꯦꯟꯊꯣꯔꯛꯑꯒ ꯃꯣꯏ ꯍꯧꯖꯤꯛꯅ ꯂꯩꯕ ꯃꯐꯝꯗꯒꯤ ꯂꯥꯞꯅ ꯊꯧꯔꯒ ꯑꯩꯈꯣꯏꯒꯤ ꯀꯩꯅꯣꯗꯒꯤ, ꯐꯣꯟꯒꯤ ꯕꯨꯠ ꯑꯃꯗ ꯃꯥꯅ ꯆꯪꯉꯒ ꯂꯟꯗꯟꯒꯤ ꯀ꯭ꯔꯥꯏꯝ ꯁ꯭ꯇꯣꯄꯔ ꯍꯥꯏꯅ ꯃꯣꯏꯒꯤ ꯅꯝꯕꯔ ꯑꯃ ꯂꯩ꯫ ꯁꯤꯒꯤ ꯅꯝꯕꯔꯁꯤꯗ ꯐꯣꯟ ꯇꯧꯔꯦ꯫ ꯐꯣꯟ ꯇꯧꯔꯒ ꯃꯥꯅ ꯍꯥꯏ, ꯃꯃꯤꯡ ꯃꯊꯥꯗꯤ ꯃꯥ ꯄꯟꯗꯦ, ꯑꯗꯨꯕꯨ ꯃꯥꯅ ꯍꯥꯏꯔꯤꯁꯦ, "ꯀ꯭ꯔꯥꯏꯝ ꯑꯃ ꯊꯣꯛꯇꯤ ꯊꯣꯛꯇꯣꯔꯤ, ꯊꯣꯛꯇꯣꯔꯦ, ꯅꯣꯏ ꯑꯝꯇ ꯁꯤꯁꯦ ꯁ꯭ꯇꯣꯞ ꯇꯧꯕꯤꯌꯣꯅ"꯫ ꯁꯔꯕꯖꯤꯠꯅ ꯈꯜꯂꯤ, ꯁꯤꯁꯤꯅ ꯂꯥꯁ ꯍꯣꯞꯅꯦꯅ, ꯉꯁꯥꯏꯒꯤ ꯁꯨꯔꯖꯤꯠꯁꯦ ꯁꯦꯐ ꯇꯧꯕ, ꯃꯥ ꯑꯁꯤ ꯅꯠꯇꯅ ꯃꯥꯁꯦ ꯎꯄꯥꯏ ꯑꯝꯇ ꯂꯩꯇ꯭ꯔꯦꯀꯣ꯫ ꯁꯔꯕꯖꯤꯠꯁꯤꯅ ꯍꯥꯏꯔꯦ ꯍꯧꯖꯤꯛꯀꯤ ꯀ꯭ꯔꯥꯏꯝ ꯁ꯭ꯇꯣꯄꯔꯁꯤꯗ ꯐꯣꯟ ꯇꯧꯔꯒ, "ꯑꯩ ꯂꯣꯏꯅꯃꯛ ꯗꯤꯇꯦꯜꯁꯁꯨ ꯄꯤꯔꯒꯦ, ꯐ꯭ꯂꯥꯏꯠ ꯅꯝꯕꯔ, ꯑꯗꯒꯤꯗꯤ ꯑꯗꯨꯉꯩ ꯃꯤꯁꯤꯡꯗꯨ ꯄꯦꯁꯦꯟꯖꯔꯁꯨ ꯄꯤꯔꯒꯦ, ꯑꯗꯨ ꯅꯣꯏ ꯀ꯭ꯔꯥꯏꯝꯁꯦ ꯍꯧꯖꯤꯛ ꯏꯟꯗꯤꯌꯥꯗ ꯊꯣꯛꯇꯣꯏꯅꯦ, ꯑꯗꯨꯗꯨꯅ ꯁꯤꯗꯒꯤ ꯊꯣꯛꯇ꯭ꯔꯤꯉꯩꯗꯒꯤ ꯁ꯭ꯇꯣꯞ ꯇꯧꯕꯤꯌꯨ" ꯁꯤꯅꯤ꯫ ꯑꯗꯩ ꯃꯥꯅ ꯕꯆꯟ ꯀꯣꯔꯒꯤ ꯃꯃꯤꯡ ꯍꯥꯏꯔꯦ, ꯁꯨꯔꯖꯤꯠ ꯀꯣꯔꯒꯤ ꯍꯥꯏꯔꯦ, ꯐ꯭ꯂꯥꯏꯠ ꯅꯝꯕꯔ ꯍꯥꯏꯔꯦ, ꯐ꯭ꯂꯥꯏꯠ ꯇꯥꯏꯃꯤꯡ ꯍꯥꯏꯔꯦ, ꯑꯗꯨꯒ ꯀꯗꯥꯏꯗ ꯄꯥꯏꯔꯒ ꯀꯗꯥꯏꯗꯒꯤ ꯗꯦꯁꯇꯤꯅꯦꯁꯟ ꯀꯗꯥꯏꯗꯅꯣ, ꯂꯟꯗꯟ ꯇꯨ ꯗꯦꯜꯂꯤ ꯄꯥꯏꯗꯣꯏꯅꯤ ꯈꯣꯠꯇꯣꯏꯅꯤ ꯍꯥꯏꯅ ꯂꯣꯏꯅ ꯍꯥꯏꯔꯦ꯫ ꯑꯗꯨꯒ ꯃꯥꯒꯤ ꯑꯥꯏꯗꯦꯟꯇꯤꯇꯤꯗꯤ ꯃꯥꯅ ꯔꯤꯚꯤꯜ ꯇꯧꯗ꯭ꯔꯦ꯫ ꯃꯥꯅ ꯁꯤꯁꯦ ꯔꯤꯄꯣꯔꯠ ꯇꯧꯔ ꯃꯇꯨꯡꯗ ꯃꯥꯁꯦ ꯈꯤꯇꯪ ꯅꯦꯅꯥꯔꯦ ꯇꯥꯔꯦ꯫ ꯃꯥꯅ ꯈꯜꯂꯤꯁꯦ, ꯑꯦꯠꯂꯤꯁ ꯃꯣꯏ ꯍꯧꯖꯤꯛꯀꯤ ꯀ꯭ꯔꯥꯏꯝ ꯁ꯭ꯇꯣꯄꯔꯗꯨꯅ ꯐ꯭ꯂꯥꯏꯠ ꯅꯝꯕꯔ ꯀꯔꯤ ꯀꯔꯥꯁꯤꯡꯗꯣ ꯂꯣꯏꯅ ꯊꯤꯒꯠꯂꯒ ꯃꯣꯏ ꯄꯦꯁꯦꯟꯖꯔꯁꯤꯡꯗꯨꯗ ꯇꯧꯔꯒ ꯃꯣꯏꯒꯤ ꯐ꯭ꯂꯥꯏꯠꯇꯨꯗꯤ ꯄꯥꯏꯍꯜꯂꯔꯣꯏ ꯈꯣꯠꯂꯔꯣꯏ ꯍꯥꯏꯅ ꯃꯥꯁꯦ ꯃꯌꯨꯝꯗ ꯍꯜꯂꯛꯑꯒ ꯍꯨꯃꯥꯡ ꯃꯄꯤꯒ ꯀꯥꯡꯉꯒ ꯍꯜꯂꯛꯑꯦ꯫ ꯍꯜꯂꯛꯑꯒ ꯂꯩꯔꯤꯉꯩꯁꯤꯗ ꯃꯥꯏ ꯅꯨꯄꯥꯁꯤꯅ ꯑꯦꯌꯥꯔꯄꯣꯔꯠꯇ ꯊꯣꯛꯇꯣꯔꯦ ꯈꯣꯠꯇꯣꯔꯦ, ꯑꯩꯈꯣꯏ ꯊꯤꯟꯗꯣꯛꯑꯒꯦꯅ ꯍꯥꯏꯕꯁꯤꯗ ꯁꯔꯕꯖꯤꯠꯁꯦ ꯁ꯭ꯋꯥꯏ ꯂꯥꯎꯔꯦꯕ꯫ ꯀꯩꯅꯣ ꯃꯥ ꯈꯜꯂꯦ, "ꯑꯩꯅ ꯉꯁꯥꯏ ꯔꯤꯄꯣꯔꯠ ꯇꯧꯈꯤꯗꯣ, ꯑꯗꯨ ꯐ꯭ꯂꯥꯏꯠꯇꯣ ꯀꯔꯤ ꯑꯃꯨꯛ ꯃꯥꯅ ꯑꯗꯨꯒꯤ ꯀꯩꯅꯣꯕꯨ ꯑꯦꯛꯁꯟ ꯂꯧꯈꯠꯇ꯭ꯔꯕ꯭ꯔꯥ?" ꯍꯥꯏꯅ ꯁꯔꯕꯖꯤꯠꯁꯦ ꯄꯥꯈꯠꯂꯦ꯫ ꯑꯗꯩ ꯃꯥꯁꯦ ꯍꯦꯛꯇ ꯃꯤꯍꯨꯟꯁꯦ ꯂꯥꯎꯔꯒ ꯃꯥꯁꯦ ꯎꯄꯥꯏ ꯂꯩꯇꯦ, ꯃꯄꯤ ꯑꯣꯔ ꯇꯥꯔꯒ ꯃꯥꯒꯤ ꯀꯥꯁꯤꯗꯒꯤ, ꯊꯣꯡꯅꯥꯎꯁꯤꯗꯒꯤ ꯌꯦꯡꯕꯗ ꯀꯩꯅꯣꯁꯦ, ꯁꯨꯔꯖꯤꯠ ꯁꯤꯡꯁꯤꯅ ꯍꯔꯥꯎ ꯍꯔꯥꯎ ꯃꯥꯒꯤ ꯁꯨꯠꯀꯦꯁꯁꯦ ꯄꯨꯊꯣꯔꯛꯑꯒ ꯃꯆꯥ ꯑꯍꯟ ꯅꯨꯄꯤ ꯃꯆꯥꯗꯨꯗ ꯀꯣꯜꯂꯒ ꯆꯨꯞꯄꯝꯃꯦ꯫ ꯑꯗꯒꯤ ꯃꯆꯥꯅꯨꯄꯥ ꯀꯩꯅꯣꯁꯤꯗ, ꯑꯄꯤꯛꯄ ꯊꯥ 8ꯗ ꯁꯨꯗ ꯉꯥꯏꯔꯤꯁꯤꯗ ꯑꯃꯨꯛ ꯀꯣꯜꯂꯒ ꯆꯨꯞꯄꯝꯃꯒ, "ꯐꯖꯅ ꯃꯔꯝ ꯃꯣꯛꯅ ꯂꯩꯔꯝꯃꯨꯀꯣ, ꯑꯩ ꯊꯨꯅ ꯍꯜꯂꯛꯇꯣꯏꯅꯦꯅ" ꯍꯥꯏꯔꯒ ꯀꯥꯔꯗ ꯀꯥꯈꯠꯈꯤꯕ ꯎꯕꯁꯤꯗ ꯁꯔꯕꯖꯤꯠꯇꯤ ꯊꯣꯡꯅꯥꯎꯗ ꯂꯦꯞꯄꯒ ꯃꯥꯁꯦ ꯑꯣ ꯈꯣꯡꯒꯩ ꯀꯞꯄꯒ ꯃꯥꯁꯦ ꯐꯝꯊꯔꯦ꯫ ꯃꯥ ꯈꯪꯉꯦ, ꯁꯤꯁꯤꯅ ꯂꯥꯁ ꯇꯥꯏꯝꯅꯤ ꯃꯥꯅ ꯃꯆꯦꯁꯦ ꯎꯗꯣꯏꯁꯦꯅ꯫ ꯑꯗꯒꯤ ꯈꯔ ꯂꯩꯔꯒ ꯃꯥꯅꯗꯤ ꯂꯥꯏꯗꯤ ꯈꯣꯏꯔꯝꯖꯔꯒ ꯃꯥꯅ ꯈꯜꯂꯦ, ꯁꯤꯁꯦ ꯐ꯭ꯂꯥꯏꯠꯁꯤꯗ ꯀꯦꯟꯁꯦꯜ ꯇꯧꯕ, ꯐ꯭ꯂꯥꯏꯠ ꯅꯠꯇ꯭ꯔꯒ ꯃꯣꯏꯗꯣ ꯐ꯭ꯂꯥꯏꯠꯇ ꯀꯥꯍꯟꯗꯕ ꯈꯣꯠꯇꯕ ꯍꯥꯏꯅ꯫ ꯑꯗꯨꯕꯨ ꯃꯥꯅ ꯔꯤꯄꯣꯔꯠ ꯇꯧꯈꯤꯕꯗꯣ ꯃꯣꯏꯅ ꯈꯪꯗꯦ ꯀꯔꯤꯒꯤ, ꯀꯔꯤ ꯑꯣꯏꯔꯕꯅꯣ, ꯅꯣꯏꯅ ꯄ꯭ꯔꯦꯡꯛꯅꯤꯅ ꯈꯜꯂꯨꯔꯕ꯭ꯔꯥ, ꯀꯔꯤꯝꯐꯥꯎ ꯇꯧꯗꯕꯤꯗ ꯃꯣꯏꯗꯣ ꯄꯥꯏꯈ꯭ꯔꯦ꯫ ꯃꯥꯅ ꯄꯥꯏꯈ꯭ꯔꯦꯅ ꯄꯥꯎꯁꯦ ꯇꯥꯕꯗꯒꯤ ꯁꯔꯕꯖꯤꯠꯁꯤꯅ ꯄꯟꯖꯥꯕꯀꯤ ꯄꯨꯂꯤꯁꯁꯤꯗ ꯂꯦꯇꯔ ꯑꯃ ꯏ꯫ ꯂꯦꯇꯔꯗ ꯏꯔꯒ ꯃꯥꯅ ꯍꯥꯏꯁꯦ ꯁꯨꯃꯥꯏ ꯁꯨꯃꯥꯏꯅ ꯑꯁꯤꯒꯤ ꯄꯟꯖꯥꯕꯀꯤ ꯁꯤꯒꯤ ꯃꯃꯤꯡ ꯃꯊꯥ ꯃꯐꯝ ꯁꯤꯗꯩꯁꯤꯗ, ꯁꯤꯗꯒꯤ ꯕ꯭ꯔꯤꯇꯤꯁꯀꯤ ꯁꯤꯇꯤꯖꯟꯅꯤ, ꯁꯨꯔꯖꯤꯠ, ꯀꯩꯅꯣ ꯀꯧꯕꯅꯤ, ꯁꯨꯔꯖꯤꯠ ꯀꯣꯔ ꯀꯧꯕꯅꯤ꯫ ꯑꯗꯒꯤꯗꯤ ꯃꯥꯏ ꯀꯩꯅꯣꯁꯤꯅ ꯃꯥꯒ ꯆꯠꯃꯤꯟꯅꯈꯤꯕ ꯑꯍꯟꯗꯨꯅ ꯑꯗꯨ ꯀꯧꯕꯅꯤ ꯈꯣꯠꯄꯅꯤ, ꯁꯨꯃꯥꯏꯅ ꯃꯥꯗꯣ ꯀꯩꯅꯣꯗ, ꯄꯟꯖꯥꯕꯇ ꯍꯥꯠꯄꯒꯤ ꯑꯗꯨꯒꯤ ꯄ꯭ꯂꯥꯟꯅꯤ ꯈꯣꯠꯄꯅꯤ ꯑꯗꯨꯅꯦꯅ ꯍꯥꯏꯔꯒ ꯃꯥꯅ ꯏꯔꯒ ꯊꯥꯏ꯫ ꯑꯗꯣ ꯃꯥꯒꯤ ꯃꯃꯤꯡꯗꯤ ꯏꯗꯦ꯫ ꯀꯩꯒꯤꯅꯣꯗ ꯃꯥꯁꯨ ꯄ꯭ꯔꯤꯀꯣꯁꯟ ꯂꯧꯗ ꯌꯥꯗꯦꯗꯅ꯫ ꯃꯅꯦꯝꯕꯣꯛ, ꯃꯥꯏ ꯅꯨꯄꯥ, ꯃꯥꯏ ꯃꯅꯦꯝꯕꯣꯛꯇꯨꯅ ꯈꯪꯉꯛꯑꯒꯗꯤ ꯃꯥꯒꯤꯁꯨ ꯃꯥꯏ ꯀꯩꯅꯣꯅ ꯁꯨꯔꯖꯤꯠ ꯀꯣꯔ ꯍꯥꯠꯄꯗꯧꯅ ꯃꯥꯁꯨ ꯍꯥꯠꯇꯣꯛꯄꯤꯕ ꯌꯥꯔꯤꯅꯦ꯫ ꯑꯗꯨꯅ ꯃꯥꯅ ꯃꯃꯤꯡ ꯃꯊꯥꯗꯤ ꯍꯥꯏꯗꯕꯤꯗ ꯑꯦꯅꯣꯅꯤꯃꯁ ꯍꯥꯏꯅ ꯏꯔꯒ ꯑꯗꯨꯃꯥꯏꯅ ꯆꯤꯊꯤꯁꯦ ꯊꯥꯈ꯭ꯔꯦ꯫ ꯆꯤꯊꯤꯁꯦ ꯊꯥꯈꯤꯕꯗꯩꯗ ꯆꯤꯊꯤꯁꯦ ꯐꯪꯉꯦ ꯍꯥꯏꯕꯒꯤ ꯔꯤꯄ꯭ꯂꯥꯏꯁꯨ ꯂꯥꯛꯇ꯭ꯔꯦ, ꯀꯔꯤꯝꯕꯨ ꯂꯥꯛꯇ꯭ꯔꯦ꯫ ꯑꯗꯨ ꯅꯠꯇ꯭ꯔꯒ ꯈꯪꯗꯦ, ꯃꯥꯒꯤ ꯆꯤꯊꯤꯗꯣ ꯌꯧꯗ꯭ꯔꯕ꯭ꯔꯥ, ꯅꯠꯇ꯭ꯔꯒ ꯌꯧꯔꯒꯁꯨ ꯃꯣꯏ ꯑꯗꯨꯒꯤ ꯄꯨꯂꯤꯁꯀꯤ, ꯄꯟꯖꯥꯕꯀꯤ ꯄꯨꯂꯤꯁꯇꯨꯅ ꯆꯠꯂꯨꯔꯒ ꯍꯪꯉꯨꯔꯒ ꯉꯁꯥꯏꯒꯤ ꯃꯣꯏꯒꯤ ꯀꯩꯅꯣꯗ ꯂꯩꯕ ꯐꯦꯃꯤꯂꯤꯅꯦ ꯅꯠꯇ꯭ꯔꯒ ꯃꯣꯏ ꯄ꯭ꯔꯦꯡꯛꯅꯦꯅ ꯈꯜꯂꯕ꯭ꯔꯥ, ꯅꯠꯇ꯭ꯔꯒ ꯃꯣꯏꯅ ꯊꯥꯖꯗ꯭ꯔꯕ꯭ꯔꯥ, ꯀꯔꯤꯅꯣ ꯈꯪꯗꯦ, ꯔꯤꯄ꯭ꯂꯥꯏꯗꯤ ꯑꯝꯇ ꯂꯥꯛꯇꯦ꯫ ꯑꯗꯨꯒ ꯅꯨꯃꯤꯠ 15ꯅꯤ ꯂꯩꯔꯀꯥꯟꯁꯤꯗ ꯕꯆꯟ ꯀꯣꯔꯁꯦ ꯃꯊꯟꯇ ꯍꯜꯂꯛꯑꯦ꯫ ꯃꯥꯅ ꯃꯊꯟꯇ ꯍꯜꯂꯛꯄꯁꯤꯗ ꯁꯔꯕꯖꯤꯠꯅ ꯈꯪꯉꯦ, ꯑꯣ, ꯃꯆꯦꯁꯤꯗ ꯀꯩꯅꯣꯝꯗꯤ ꯇꯧꯔꯦ, ꯃꯆꯦꯁꯦ ꯍꯜꯂꯛꯑꯔꯣꯏ ꯍꯥꯏꯕꯁꯦ ꯃꯥ ꯈꯪꯉꯦ꯫ ꯑꯁꯤꯒꯤ ꯈꯪꯕꯒꯤ ꯀꯩꯅꯣꯁꯤꯒꯤ ꯃꯥꯒꯤ ꯃꯅꯨꯡꯗ ꯐꯨꯝꯖꯤꯜꯂꯒ ꯊꯝꯕꯁꯤꯅꯦ꯫ ꯑꯗꯒꯤꯗꯤ ꯉꯁꯥꯏꯒꯤ ꯀꯩꯅꯣꯅ, ꯁꯨꯛꯗꯦꯕꯅ ꯅꯨꯄꯤ ꯑꯃꯃꯨꯛ 2001ꯗ ꯂꯨꯍꯣꯡꯉꯒ ꯄꯣꯔꯛꯄꯅꯦ꯫ ꯑꯗꯒꯤ ꯃꯥꯒꯤ ꯃꯦꯟꯇꯦꯜ ꯇꯣꯔꯆꯔꯁꯦ ꯁꯨꯡꯂꯦꯞ ꯂꯦꯞꯇ꯭ꯔꯦꯕ ꯍꯧꯖꯤꯛꯁꯦ꯫ ꯇꯣꯔꯆꯔꯁꯦ ꯃꯉꯣꯟꯗ ꯑꯣꯏꯅ ꯇꯥꯍꯧꯔꯒ ꯍꯦꯛꯇ ꯈꯪꯗꯦ, ꯀꯩꯅꯣꯁꯤꯅ, ꯕꯆꯟꯒꯤ ꯇꯣꯔꯆꯔꯁꯦ ꯃꯥꯁꯦ ꯉꯝꯃꯛꯇ꯭ꯔꯒ ꯆꯍꯤꯁꯦ 8 ꯂꯩꯔ ꯃꯇꯨꯡꯗ ꯃꯥꯁꯦ ꯈꯥꯡꯕ, ꯉꯁꯥꯏꯒꯤ ꯀꯩꯅꯣꯁꯦ ꯈꯥꯡꯕ ꯉꯝꯃꯛꯇꯕꯅꯦꯕ꯫ ꯁꯤꯒꯤ ꯃꯔꯛꯁꯤꯗꯁꯨ, ꯉꯁꯤꯒꯤ ꯃꯥꯅ ꯅꯔꯚꯁ ꯕ꯭ꯔꯦꯛꯗꯥꯎꯟ ꯇꯧꯗ꯭ꯔꯤꯉꯩꯒꯤ ꯃꯔꯛꯁꯤꯗ ꯅꯣꯡꯃ ꯀꯩꯅꯣꯁꯤꯅ, ꯁꯔꯕꯖꯤꯠꯁꯤꯅ ꯃꯅꯥꯛꯇ ꯋꯥꯏ ꯇꯩꯔꯒ ꯂꯩꯔꯤꯉꯩꯗ ꯀꯩꯅꯣꯁꯤꯅ, ꯀꯩꯅꯣ, ꯑꯥꯎꯠ ꯑꯣꯐ the blue, Bachchan ꯀꯣꯔꯁꯤꯅ ꯃꯗꯨꯒꯤ ꯁꯨꯔꯖꯤꯠ ꯍꯥꯏꯕ ꯅꯨꯄꯤꯗꯣ, ꯃꯗꯨ ꯃꯥꯅ ꯐꯪꯉꯤꯗꯣ ꯐꯔꯕꯅꯦꯅ ꯑꯗꯨꯃꯥꯏꯅ ꯍꯥꯏꯔꯛꯄꯖꯥꯠꯅꯤ꯫ ꯍꯥꯏꯔꯛꯄꯁꯤꯗ ꯁꯨꯔꯖꯤꯠ ꯀꯩꯅꯣꯁꯤꯅ, ꯁꯔꯕꯖꯤꯠꯁꯤꯅ, "ꯏꯃꯥ, ꯏꯆꯦꯗꯨ ꯀꯩꯗꯧꯈ꯭ꯔꯒꯦ? ꯀꯥꯏ ꯆꯠꯈ꯭ꯔꯒꯦ? ꯅꯪ ꯈꯪꯕ꯭ꯔꯥ?" ꯍꯥꯏꯅ ꯍꯥꯏꯔꯀꯥꯟꯗ, "ꯂꯝꯆꯠ ꯅꯥꯏꯗꯕꯤ ꯅꯨꯄꯤꯗꯣ ꯑꯩꯅ ꯍꯥꯠꯇꯣꯛꯎꯕꯅꯦꯅ" ꯑꯗꯨꯃꯥꯏꯅ ꯇꯧꯔꯒ ꯁꯨꯔꯖꯤꯠ ꯁꯤꯡꯁꯦ ꯀꯃꯥꯏꯅ ꯍꯥꯠꯄꯅꯣ ꯍꯥꯏꯕꯗꯣ ꯍꯧꯖꯤꯛꯀꯤ ꯃꯅꯦꯝꯕꯣꯛꯁꯤꯅ ꯂꯣꯏꯅ ꯂꯤꯊꯔꯛꯑꯕꯅꯦꯕ꯫ ꯁꯤ ꯂꯤꯊꯔꯛꯄꯒꯤ ꯃꯥꯗꯤ ꯃꯆꯦꯗꯣ ꯁꯤꯈ꯭ꯔꯦꯅ ꯈꯪꯕꯅꯦ꯫ ꯑꯗꯩ ꯁꯣꯝ ꯅꯥꯀꯟꯗ ꯃꯥ ꯊꯤꯕꯒꯤ ꯇꯧꯕꯅꯦ꯫ ꯃꯥꯒꯤ ꯍꯦꯛꯇ ꯆꯍꯤ ꯃꯌꯥꯝꯒꯤ ꯇꯣꯔꯆꯔ ꯃꯌꯥꯝꯁꯦ ꯈꯥꯡ ꯉꯝꯃꯛꯇꯗꯅ ꯁꯔꯕꯖꯤꯠꯁꯦ ꯕ꯭ꯔꯦꯛꯗꯥꯎꯟ ꯇꯧꯕꯅꯦꯕ꯫ ꯃꯥꯒꯤ ꯅꯔꯚꯁ ꯕ꯭ꯔꯦꯛꯗꯥꯎꯟꯁꯤꯗ ꯑꯗꯨꯛꯀꯤ ꯃꯇꯤꯛ ꯃꯥꯒꯤ ꯃꯁꯥꯁꯦ ꯁꯣꯜꯂꯒ ꯃꯁꯛꯁꯦ ꯑꯣꯟꯕꯁꯤꯗ ꯁꯔꯕꯖꯤꯠꯀꯤ ꯃꯄꯥꯅ ꯃꯥꯏ ꯃꯌꯨꯝꯁꯤꯗ ꯆꯠꯍꯜꯂꯔꯣꯏ, ꯃꯥꯏ ꯃꯅꯥꯛꯇ ꯊꯝꯅꯦꯅ ꯊꯝꯃꯒ ꯃꯥꯏ ꯃꯄꯥꯁꯤꯗꯅꯦꯕ ꯀꯩꯅꯣꯅ, ꯁꯔꯕꯖꯤꯠꯁꯤꯡꯅ ꯀꯞꯄꯒ ꯑꯁꯨꯃꯥꯏꯅ ꯏꯆꯦꯗꯣ ꯁꯤꯔꯦ ꯈꯣꯠꯂꯦ, ꯃꯣꯏꯅ ꯍꯥꯠꯈꯔꯦ ꯈꯣꯠꯈꯔꯦ ꯍꯥꯏ꯫ ꯑꯗꯨꯗꯨꯅ ꯑꯩ ꯑꯁꯤ ꯃꯌꯥꯝꯁꯤꯒꯤ ꯀꯩꯅꯣꯁꯤ, ꯄ꯭ꯔꯦꯁꯔꯁꯤꯅ ꯄꯨꯕ ꯉꯝꯗꯗꯅ ꯑꯩ ꯅꯔꯚꯁ ꯕ꯭ꯔꯦꯛꯗꯥꯎꯟ ꯇꯧꯕꯅꯦ, ꯑꯩ ꯌꯨꯝꯗꯨꯗ ꯍꯟꯕ ꯉꯝꯃꯔꯣꯏ, ꯌꯨꯝꯗꯨꯗ ꯌꯥꯝ ꯂꯥꯛꯅꯩ ꯈꯣꯠꯂꯦ ꯇꯧꯔꯛꯄꯗꯒꯤ ꯃꯄꯥꯁꯤꯅ, "ꯐꯔꯦ, ꯑꯗꯨꯗꯤ ꯅꯪ ꯄꯨꯂꯤꯁꯇ ꯆꯠꯂꯒ ꯔꯤꯄꯣꯔꯠ ꯇꯧꯔꯁꯤ" ꯍꯥꯏꯔꯒ ꯔꯤꯄꯣꯔꯠ ꯇꯧꯕꯅꯦ꯫ ꯁꯤꯒꯤ ꯏꯟꯚꯦꯁꯇꯤꯒꯦꯁꯟꯁꯦ ꯂꯣꯏꯔ ꯃꯇꯨꯡꯗ ꯃꯣꯏ ꯑꯅꯤꯁꯦ ꯑꯦꯔꯦꯁ ꯇꯧꯔꯦ꯫ ꯑꯦꯔꯦꯁ ꯇꯧꯔꯒ ꯃꯣꯏ ꯑꯅꯤꯒꯤ ꯀꯣꯔꯠꯀꯤ ꯀꯦꯁ ꯍꯧꯔꯦ꯫ ꯕꯆꯟ ꯀꯣꯔꯁꯦ ꯐꯥꯔꯦ꯫ ꯐꯥꯔꯕ ꯃꯇꯨꯡꯗ ꯄꯨꯂꯤꯁꯅ ꯀ꯭ꯋꯦꯁꯅꯤꯡ ꯇꯧꯕꯁꯤꯗ ꯃꯥ ꯑꯗꯨꯝ ꯕ꯭ꯔꯣꯛ ꯗꯥꯎꯟ ꯇꯧꯔꯒ ꯃꯥꯁꯦ ꯀꯩꯅꯣ ꯇꯧꯔꯦ, ꯃꯥꯅ ꯀꯟꯐꯦꯁ ꯇꯧꯔꯦ꯫ ꯃꯥꯅ ꯍꯥꯏꯕꯗ ꯗꯦꯜꯂꯤꯒꯤ ꯑꯦꯌꯥꯔꯄꯣꯔꯠ ꯌꯧꯔꯝꯕ ꯃꯇꯨꯡꯗ ꯕꯆꯟ ꯀꯣꯔꯒꯤ ꯃꯧꯄ꯭ꯋꯥ ꯗꯔꯁꯟ ꯁꯤꯡ ꯍꯥꯏꯅ ꯑꯃ ꯂꯩ, ꯑꯁꯤꯁꯤꯅ ꯂꯧꯕ ꯂꯥꯛꯑꯦ ꯍꯥꯏ ꯃꯣꯏꯁꯦ ꯑꯦꯌꯥꯔꯄꯣꯔꯠꯇꯒꯤ꯫ ꯑꯗꯒꯤ ꯃꯣꯏꯒꯤ ꯅꯦꯇꯤꯞ ꯀꯩꯅꯣꯁꯤꯗ, ꯚꯤꯂꯦꯖꯁꯤꯗ ꯌꯧꯔꯦ꯫ ꯌꯧꯔꯒ ꯃꯣꯏ ꯀꯩꯅꯣ ꯂꯨꯍꯣꯡꯕ ꯑꯅꯤꯗꯨ ꯌꯥꯎꯔꯦ꯫ ꯁꯨꯔꯖꯤꯠ ꯁꯤꯡꯗꯨꯁꯨ ꯂꯨꯍꯣꯡꯕꯗꯨꯗ ꯏꯟꯖꯣꯏ ꯇꯧꯗꯅ, ꯗꯥꯟꯁ ꯇꯧꯗꯅ, ꯃꯥꯗꯤ ꯃꯄꯨꯟꯁꯤꯒꯤ ꯑꯍꯥꯟꯕ ꯏꯟꯗꯤꯌꯥꯗ ꯆꯠꯄꯅꯤꯅ ꯗꯥꯟꯁ ꯇꯧꯗꯅ ꯈꯣꯠꯇꯅ ꯌꯥꯎꯔꯦ꯫ ꯌꯥꯎꯔꯒ ꯁꯣꯝ ꯅꯥꯀꯟꯗꯗꯤ ꯄ꯭ꯂꯥꯟ ꯇꯧꯅꯔꯕꯅꯦ, ꯕꯆꯟ ꯀꯣꯔꯅꯦ ꯑꯗꯒꯤ ꯗꯔꯁꯟ ꯁꯤꯡꯅꯦ, ꯃꯣꯏꯁꯤꯡꯁꯦ ꯍꯥꯏꯗꯤ ꯀꯔꯝꯍꯥꯏꯅ ꯂꯨꯍꯣꯡꯕꯁꯦ ꯂꯣꯏꯔꯀꯥꯟꯗ ꯍꯥꯠꯇꯣꯛꯁꯤꯒꯦꯅ꯫ ꯂꯨꯍꯣꯡꯕꯁꯦ ꯗꯤꯁꯦꯝꯕꯔ ꯇꯥꯡ 5ꯒ 6ꯀꯗ ꯂꯨꯍꯣꯡꯕꯅꯦ꯫ ꯁꯤꯒꯤ ꯑꯦꯇꯦꯟ ꯇꯧꯔ ꯃꯇꯨꯡꯗ ꯃꯌꯨꯝ ꯍꯜꯂꯝꯗꯥꯏꯒꯤ, ꯍꯥꯏꯗꯤ ꯃꯆꯥꯁꯤꯡꯒꯤ, ꯑꯗꯒꯤ ꯃꯥꯏ ꯅꯨꯄꯥꯒꯤ ꯀꯩꯀꯩ ꯃꯃꯥꯟꯅꯕꯤꯁꯤꯡꯒꯤ ꯁꯣꯞꯄꯤꯡ ꯇꯧꯅꯤꯡꯉꯦꯅ ꯍꯥꯏꯕꯖꯥꯠꯅꯤ꯫ ꯍꯥꯏꯕꯁꯤꯗ ꯕꯆꯟ ꯀꯣꯔꯁꯤꯅ ꯄꯩꯁꯥ ꯈꯔ ꯄꯤꯔꯒ ꯁꯨꯔꯖꯤꯠꯇ, "ꯅꯪ ꯅꯊꯟꯗꯗꯤ ꯆꯠꯈꯤꯅꯨ, ꯕꯖꯥꯔꯗꯣ ꯅꯪꯅꯗꯤ ꯈꯪꯕ ꯑꯦꯔꯤꯌꯥ ꯅꯠꯇꯦ, ꯅꯪꯒꯤꯗꯤ ꯑꯍꯥꯟꯕ, ꯅꯄꯨꯟꯁꯤꯗ ꯑꯍꯥꯟꯕ ꯂꯥꯛꯄꯅꯦ, ꯑꯗꯨꯗꯨꯅ ꯅꯪ ꯀꯩꯅꯣꯁꯤꯒ, ꯗꯔꯁꯟ ꯁꯤꯡꯒ ꯁꯤꯗ ꯄꯨꯍꯜꯂꯣ ꯃꯣꯏꯒꯤ ꯒꯥꯔꯤꯗ"ꯅ ꯍꯥꯏꯔꯦꯗ꯫ ꯁꯨꯔꯖꯤꯠꯁꯨ ꯍꯔꯥꯎ ꯍꯔꯥꯎ ꯅꯦꯛꯁ ꯗꯦ ꯃꯥꯏ ꯃꯐꯤ ꯃꯔꯣꯟ ꯂꯣꯏꯁꯤꯜꯂꯒ ꯃꯅꯦꯝꯕꯣꯛꯅ ꯄꯤꯕ ꯄꯩꯁꯥꯗꯣ ꯄꯥꯏꯔꯒ ꯃꯥꯁꯦ ꯊꯣꯛꯂꯛꯑꯦ꯫ ꯊꯣꯛꯂꯒ ꯉꯁꯥꯏꯒꯤ ꯗꯔꯁꯟ ꯁꯤꯡꯗꯨꯅ ꯃꯥꯏ ꯃꯃꯥꯟꯅꯕ ꯑꯃꯒ ꯖꯤꯞꯇ ꯉꯥꯏꯔꯒ ꯂꯩꯔꯝꯃꯦ꯫ ꯑꯗꯒꯤ ꯂꯝꯕꯤꯗ ꯒꯥꯔꯤ ꯊꯧ ꯊꯧꯅ ꯇꯣꯡꯉꯀꯥꯟꯁꯤꯗ ꯀꯩꯅꯣꯗ, ꯂꯝꯕꯤꯗ ꯃꯣꯏ ꯍꯧꯖꯤꯛꯀꯤ ꯕꯖꯥꯔ ꯆꯠꯄꯒꯤ ꯂꯝꯕꯤꯁꯤꯗ ꯌꯥꯝ ꯁꯥꯕꯗꯨꯗ ꯀꯩꯅꯣꯅ, ꯗꯔꯁꯟ ꯁꯤꯡꯅ ꯏꯁꯤꯡ ꯕꯣꯇꯜ ꯑꯃ ꯄꯤ, ꯏꯁꯤꯡ ꯊꯛꯑꯣꯅ꯫ ꯃꯣꯏꯅ ꯏꯁꯤꯡꯁꯤꯗ ꯀꯩꯅꯣ ꯍꯥꯞꯄꯖꯥꯠꯅꯤ, ꯗ꯭ꯔꯒ ꯍꯥꯞꯆꯤꯜꯂꯖꯥꯠꯅꯤ꯫ ꯑꯗꯩ ꯏꯁꯤꯡꯁꯦ ꯊꯛꯄꯒ ꯁꯨꯔꯖꯤꯠ ꯀꯣꯔꯁꯦ ꯉꯥꯏꯍꯥꯛ ꯂꯩꯔꯒ ꯃꯥꯁꯦ ꯒ꯭ꯌꯥꯟ ꯃꯥꯡꯈ꯭ꯔꯦ꯫ ꯒ꯭ꯌꯥꯟ ꯃꯥꯡꯉꯤꯉꯩꯁꯤꯗ ꯗꯔꯁꯟ ꯁꯤꯡꯒ ꯃꯃꯥꯟꯅꯕꯒꯁꯤꯅ ꯈꯥꯝꯃꯒ ꯁꯨꯔꯖꯤꯠ ꯁꯤꯡꯒꯤ ꯃꯉꯛꯁꯝꯗꯣ ꯃꯦꯠꯂꯦ ꯍꯥꯏ꯫ ꯑꯗꯨꯒ ꯃꯉꯛꯁꯝ ꯃꯦꯠꯂꯒ ꯍꯥꯠꯇꯣꯛꯑꯦ ꯍꯥꯏ꯫ ꯃꯥꯁꯨ ꯐꯅ ꯀꯨꯏꯅ ꯀꯥꯎꯔꯝꯃꯦ ꯍꯥꯏ꯫ ꯑꯗꯩ ꯍꯥꯠꯇꯣꯛꯑ ꯃꯇꯨꯡꯗ ꯊꯥꯡꯅ ꯑꯃꯨꯛ ꯃꯀꯣꯛꯇ ꯁꯤꯔꯦꯅ ꯈꯪꯅꯕ ꯑꯃꯨꯛ ꯌꯥꯜꯂꯦ ꯍꯥꯏ꯫ ꯌꯥꯜꯂꯣꯏꯔꯒ ꯔꯕꯤ ꯍꯥꯏ, ꯔꯕꯤꯒꯤ ꯔꯤꯚꯔꯒꯤ ꯏꯁꯤꯡ ꯆꯥꯎꯕ ꯃꯇꯝꯅꯤ ꯍꯥꯏ, ꯑꯗꯨꯗ ꯏꯁꯤꯡꯗ ꯂꯪꯊꯔꯒ ꯑꯗꯨꯝ ꯃꯣꯏꯗꯣ ꯑꯗꯨ ꯍꯥꯠꯇꯣꯛꯑꯒ ꯍꯜꯂꯛꯄꯅꯦꯅ ꯑꯗꯨꯃꯥꯏꯅ ꯋꯥꯔꯤꯁꯦ ꯇꯧꯔꯦ꯫ ꯁꯔꯕꯖꯤꯠꯅ ꯃꯥꯒꯤ ꯏꯟꯂꯣꯁꯀꯤ ꯃꯇꯥꯡꯗ ꯍꯥꯏꯅ ꯍꯥꯏꯔꯦ ꯈꯣꯠꯂꯦ, ꯃꯣꯏ ꯉꯁꯥꯏꯒꯤ ꯕꯆꯟꯒꯤ ꯐꯦꯃꯤꯂꯤꯗꯣ ꯐꯥꯔꯦ ꯈꯣꯠꯂꯦꯅ ꯇꯧꯕꯁꯤꯗ, ꯃꯣꯏꯒꯤ ꯐꯦꯃꯤꯂꯤꯁꯦ ꯑꯩꯈꯣꯏꯒꯤ ꯗꯦꯊ ꯊ꯭ꯔꯦꯠꯀ ꯃꯌꯥꯝ ꯂꯥꯛꯑꯦ ꯃꯣꯏ ꯁꯤꯈ ꯀꯝꯃ꯭ꯌꯨꯅꯤꯇꯤꯗꯒꯤ, ꯑꯗꯒꯤ ꯏꯟꯇꯤꯃꯤꯗꯦꯁꯟ ꯇꯧꯗꯅ, ꯑꯗꯒꯤ ꯃꯣꯏꯒꯤ ꯂꯣꯀꯦꯜꯒꯤ ꯁꯤꯈꯀꯤ ꯀꯝꯃ꯭ꯌꯨꯅꯤꯇꯤꯗꯒꯤ ꯃꯣꯏꯒꯁꯦ ꯇꯥꯟꯊꯣꯛꯑꯦ꯫ ꯇꯥꯟꯊꯣꯛꯑꯒꯁꯨ ꯁꯔꯕꯖꯤꯠꯁꯤꯅ ꯍꯥꯏꯁꯦ, "ꯑꯩ ꯋꯥꯔꯤ ꯑꯁꯦꯡꯕꯗꯤ ꯂꯣꯏꯅ ꯂꯤꯒꯅꯤ, ꯑꯩ ꯑꯔꯥꯟꯕ ꯁꯨꯡꯍꯥꯏ ꯍꯥꯏꯔꯣꯏ" ꯍꯥꯏꯅ꯫ ꯁꯔꯕꯖꯤꯠꯅ ꯃꯥꯅ ꯉꯥꯡꯈꯤꯕ ꯋꯥꯗꯒꯤ ꯍꯟꯗꯦ꯫ ꯑꯗꯨꯒ ꯃꯥꯁꯤꯅ ꯕꯆꯟ ꯀꯣꯔꯒ ꯑꯗꯨꯒ ꯁꯨꯈꯗꯦꯕꯀꯤ ꯇ꯭ꯔꯥꯌꯦꯜꯗ ꯑꯦꯄ꯭ꯔꯤꯜꯒꯤ 2007ꯗ ꯃꯣꯏꯒꯤ ꯇ꯭ꯔꯥꯌꯦꯜ ꯇꯧꯕꯁꯤꯗ ꯊꯥ 3 ꯆꯪꯉꯦ ꯍꯥꯏꯌꯦ ꯀꯦꯁꯁꯦ꯫ ꯀꯦꯁꯁꯦ ꯇꯧꯕꯁꯤꯗ ꯃꯥꯅ ꯑꯍꯥꯟꯕꯅꯦ ꯍꯥꯏꯌꯦ, ꯃꯥꯒꯤ ꯑꯦꯒꯦꯟꯁꯇ ꯐꯦꯃꯤꯂꯤ ꯃꯦꯝꯕꯔ ꯑꯣꯄꯟ ꯀꯣꯔꯠꯇ ꯇꯦꯁꯇꯤꯃꯣꯅꯤ ꯄꯤꯕꯁꯤꯁꯨ ꯑꯍꯥꯟꯕꯅꯦ ꯍꯥꯏ ꯃꯣꯏꯒꯤ ꯀꯩꯅꯣꯒꯤ, ꯕ꯭ꯔꯤꯇꯤꯁꯀꯤ ꯍꯤꯁꯇ꯭ꯔꯤꯗ ꯏꯟꯗꯤꯌꯟ ꯑꯣꯔꯤꯖꯤꯟ ꯑꯃꯅ꯫ ꯁꯨꯈꯗꯦꯕꯁꯤꯁꯨ ꯐꯥꯔꯕꯅꯤ, ꯃꯣꯏ ꯑꯅꯤꯒꯤ ꯀꯦꯁꯅꯤ, ꯃꯣꯏ ꯑꯅꯤꯃꯛ ꯒꯤꯜꯇꯤꯅ ꯂꯣꯏꯅꯃꯛ ꯐꯪꯉꯦ꯫ ꯑꯗꯨꯒ ꯕꯆꯟꯁꯤꯅ ꯂꯥꯏꯐ ꯁꯦꯟꯇꯦꯟꯁ ꯄꯤꯔꯦ, with a minimum term of 20 years, parole ꯐꯪꯗ꯭ꯔꯤꯉꯩꯗ ꯆꯍꯤ 20 ꯑꯃ ꯁꯔꯚ ꯇꯧꯒꯗꯕ꯫ ꯑꯗꯨꯒ ꯃꯥꯁꯤꯅ ꯈ꯭ꯋꯥꯏꯗꯒꯤ ꯑꯣꯜꯗꯦꯁ ꯋꯨꯃꯦꯟꯅꯤ ꯍꯥꯏꯌꯦ in the history of UK to be jailed for life, ꯈ꯭ꯋꯥꯏꯗꯒꯤ ꯀꯩꯅꯣ, ꯑꯍꯟ ꯍꯥꯏꯇꯥꯔꯦ, ꯈ꯭ꯋꯥꯏꯗꯒꯤ ꯑꯍꯟ ꯑꯣꯏꯕ ꯅꯨꯄꯤꯅꯤ ꯍꯥꯏꯌꯦꯕ ꯃꯣꯏ ꯀꯩꯅꯣ ꯇꯧꯕꯁꯦ, ꯂꯥꯏꯐ ꯐꯪꯕꯁꯦ, ꯄꯨꯟꯁꯤ ꯆꯨꯞꯄ ꯖꯦꯜꯗ ꯂꯩꯕꯒꯤ ꯐꯪꯕꯁꯦ꯫ ꯃꯥꯅ ꯁꯤꯒꯤ ꯁꯦꯟꯇꯦꯟꯁꯁꯦ ꯐꯪꯕꯁꯦ ꯃꯁꯥꯒꯤ ꯆꯍꯤ 70 ꯁꯨꯕꯅꯦ ꯍꯥꯏꯌꯦ꯫ ꯁꯨꯈꯗꯦꯕ ꯁꯤꯡꯁꯤꯁꯨ ꯂꯥꯏꯐ ꯁꯦꯟꯇꯦꯟꯁ ꯐꯪꯉꯦ, with a minimum of 27 years before parole, ꯍꯥꯏꯗꯤ ꯃꯥꯒꯤ ꯄꯔꯣꯜꯒꯤ ꯆꯦ ꯊꯥꯡꯒꯠꯄꯁꯦ ꯃꯤꯅꯤꯃꯝ 27 ꯌꯔꯁꯁꯦ ꯑꯁꯤꯁꯦ ꯂꯩꯔꯀꯥꯟꯗ ꯊꯥꯡꯒꯠꯀꯗꯕꯅꯦꯅ꯫ ꯁꯨꯔꯖꯤꯠꯀꯤ ꯃꯆꯥꯁꯤꯡꯁꯦ ꯑꯍꯥꯟꯕꯗ ꯁꯣꯁꯦꯜ ꯁꯔꯚꯤꯁꯅ ꯃꯣꯏ ꯀꯩꯅꯣ ꯑꯉꯥꯡꯁꯤꯡꯁꯦ ꯂꯧꯁꯜꯂꯦ꯫ ꯑꯗꯨꯒꯤ ꯃꯇꯨꯡꯗ ꯀꯩꯅꯣꯒꯤ, ꯁꯨꯔꯖꯤꯠ ꯁꯤꯡꯒꯤ ꯃꯥꯒꯤ ꯃꯌꯨꯝ ꯃꯕꯣꯛꯀ ꯃꯄꯨꯒꯗ ꯄꯤꯈꯤ, with the exception that ꯃꯣꯏ ꯑꯉꯥꯡꯗꯨꯅ ꯑꯄꯥꯝꯕ ꯔꯤꯂꯤꯖꯟ ꯑꯃꯁꯨꯡ ꯀꯜꯆꯔꯗ ꯇꯧꯍꯟꯒꯗꯕꯅꯦ ꯍꯥꯏꯅ, ꯌꯥꯎꯍꯟꯒꯗꯕꯅꯦꯅ꯫ ꯉꯁꯥꯏꯒꯤ ꯗꯔꯁꯟ ꯁꯤꯡꯗꯨꯅꯦ, ꯑꯗꯨꯒ ꯀꯩꯅꯣ ꯅꯨꯄꯥ ꯑꯃ ꯃꯃꯥꯟꯅꯕꯗꯣ ꯄꯟꯖꯥꯕꯀꯤ ꯄꯨꯂꯤꯁꯅ ꯐꯥꯔꯒ ꯃꯣꯏꯅ ꯀꯟꯐꯦꯁ ꯇꯧꯋꯦ, ꯍꯥꯏꯗꯤ ꯁꯨꯔꯖꯤꯠꯇꯣ ꯃꯣꯏꯅ ꯍꯥꯠꯄꯅꯦ ꯍꯥꯏꯅ꯫ ꯃꯣꯏꯗꯣ ꯍꯧꯖꯤꯛ ꯕꯦꯜꯗ ꯊꯣꯛꯑꯒ ꯂꯩꯕ ꯃꯥꯜꯂꯦ, ꯑꯗꯨꯒ ꯃꯣꯏꯒꯤ ꯀꯣꯔꯠ ꯀꯦꯁ ꯉꯥꯏꯔꯤ ꯍꯥꯏ꯫ ꯀꯣꯔꯠ ꯀꯦꯁꯁꯤꯁꯨ ꯑꯁꯤꯕ ꯍꯛꯆꯥꯡꯗꯣ ꯐꯪꯗ꯭ꯔꯕꯅꯤꯅ ꯀꯣꯔꯠ ꯀꯦꯁꯇꯣ ꯏꯚꯤꯗꯦꯟꯁ ꯌꯥꯎꯗꯦ ꯍꯥꯏꯅ, ꯑꯣꯜꯗꯣ ꯃꯣꯏꯅ ꯀꯟꯐꯦꯁ ꯇꯧꯔꯒꯁꯨ ꯕꯣꯗꯤ ꯂꯩꯇꯕꯅꯤꯅ ꯕꯣꯗꯤ ꯊꯤꯕꯒꯤ ꯑꯣꯏꯅ ꯍꯧꯖꯤꯛ ꯐꯥꯎꯕ ꯑꯗꯨꯝ ꯀꯦꯁꯇꯣ ꯍꯧꯗꯕꯤꯗ ꯂꯩ ꯍꯥꯏꯅ ꯍꯥꯏ꯫ ꯑꯗꯨꯗꯨꯅ ꯑꯗꯨꯗ ꯁꯥꯎꯗꯅ ꯖꯒꯗꯤꯁꯅ ꯃꯥꯒꯤ ꯃꯃꯥꯟꯅꯕꯤꯁꯤꯡꯅ ꯌꯥꯝ ꯀꯟꯅ ꯄ꯭ꯔꯦꯁꯔ ꯇꯧꯕ ꯃꯥꯜꯂꯦ ꯕ꯭ꯔꯤꯇꯤꯁꯀꯤ ꯑꯦꯝꯕꯦꯁꯤꯗ꯫ ꯑꯗꯨꯕꯨ ꯕ꯭ꯔꯤꯇꯤꯁꯀꯤ ꯑꯦꯝꯕꯦꯁꯤꯅ ꯍꯥꯏꯔꯤꯁꯦ, ꯃꯤ ꯑꯇꯣꯞꯄꯒꯤ ꯐꯣꯔꯦꯟ ꯀꯟꯇ꯭ꯔꯤ ꯑꯃꯒꯤ ꯔꯨꯜꯗ ꯑꯩꯈꯣꯏꯅ ꯈꯨꯠ ꯊꯤꯡꯖꯤꯜꯂꯨ ꯌꯥꯗꯦ꯫ ꯑꯗꯨꯗꯨꯅ ꯃꯣꯏꯅ ꯀꯦꯁꯇꯣ ꯍꯧꯗ꯭ꯔꯤ ꯐꯥꯎꯕ ꯑꯩꯈꯣꯏ ꯀꯩꯝ ꯎꯄꯥꯏ ꯂꯩꯇꯦ ꯍꯥꯏ꯫ ꯑꯗꯨ ꯑꯣꯏꯔꯒꯁꯨ ꯍꯧꯖꯤꯛ ꯐꯥꯎꯕ ꯖꯒꯗꯤꯁꯅ, ꯃꯃꯥꯟꯅꯕꯤꯅ ꯑꯗꯨꯝ ꯏꯟꯗꯤꯌꯥꯒꯤ ꯍꯥꯏ ꯀꯣꯔꯠꯇ, ꯑꯗꯒꯤ ꯄꯟꯖꯥꯕꯀꯤ ꯀꯩꯅꯣꯗ, ꯍꯥꯏ ꯀꯣꯔꯠꯇ, ꯑꯗꯒꯤ ꯁꯨꯄ꯭ꯔꯤꯝ ꯀꯣꯔꯠꯇ ꯆꯦ ꯊꯥꯗꯅ, ꯑꯗꯒꯤ ꯕ꯭ꯔꯤꯇꯤꯁꯀꯤꯗꯁꯨ ꯊꯥꯗꯅ ꯈꯣꯠꯇꯅ ꯀꯟꯅ ꯍꯧꯖꯤꯛꯀꯤ ꯅꯨꯄꯥ ꯑꯅꯤꯗꯣ ꯊꯨꯅ ꯃꯔꯥꯜ ꯄꯤꯌꯨ ꯍꯥꯏꯅ꯫ ꯑꯗꯨ ꯀꯃꯥꯏꯅ ꯍꯧꯖꯤꯛ ꯐꯥꯎꯕꯗꯤ ꯀꯦꯁꯁꯦ ꯑꯞꯗꯦꯠ ꯑꯝꯇ ꯂꯩꯇꯦ꯫ ꯀꯔꯤꯒꯨꯝꯕ ꯃꯇꯨꯡꯗ ꯀꯦꯁꯁꯤꯒꯤ ꯑꯞꯗꯦꯠꯁꯦ ꯂꯩꯔꯀꯥꯟꯗ ꯑꯩ ꯍꯥꯏꯖꯔꯛꯀꯦ꯫ ꯑꯗꯨꯒ ꯑꯃꯅ, ꯑꯩꯅ ꯍꯥꯏꯖꯅꯤꯡꯕ ꯑꯃꯅ, ꯃꯥꯏꯅꯔ ꯑꯃꯒ ꯑꯦꯗꯜꯠ ꯑꯃꯒ ꯃꯔꯤ ꯂꯩꯅꯕ ꯁꯨꯡꯌꯥ ꯌꯥꯗꯦ꯫ ꯀꯣꯏꯅꯕ, ꯅꯨꯡꯁꯤꯅꯕꯒꯤ ꯃꯔꯤ ꯊꯝꯕ ꯁꯨꯡꯌꯥ ꯌꯥꯗꯦ꯫ ꯑꯁꯤꯁꯦ ꯍꯧꯖꯤꯛ ꯀ꯭ꯔꯥꯏꯝꯅꯤ꯫ ꯑꯗꯨꯅ ꯀꯔꯤꯒꯨꯝꯕ ꯑꯩꯈꯣꯏꯒꯤ ꯑꯦꯗꯜꯠ ꯑꯃꯅ ꯑꯉꯥꯡ ꯆꯍꯤ 18ꯒꯤ ꯃꯈꯥꯗ ꯅꯨꯡꯁꯤꯔꯒ ꯆꯦꯜꯂꯤꯅꯤ ꯀꯥꯏꯅꯒ, ꯅꯠꯇ꯭ꯔꯒꯅ ꯀꯣꯏꯅꯔꯤꯅꯤ ꯀꯥꯏꯅ ꯍꯥꯏꯕ ꯈꯪꯕ ꯌꯥꯎꯔꯒꯗꯤ ꯇꯧꯒꯅꯣꯅ ꯍꯥꯏꯕꯤꯌꯨ꯫ ꯀꯔꯤꯒꯨꯝꯕ ꯇꯧꯔꯒꯗꯤ ꯃꯥꯏꯅꯔꯗꯨꯗ ꯀꯦꯁ ꯄꯥꯟꯕ, ꯄꯣꯛꯁꯣ ꯄꯥꯟꯕ ꯍꯥꯏꯅ ꯍꯧꯖꯤꯛ ꯏꯟꯗꯤꯌꯥꯗ ꯌꯥꯔꯕꯅꯦ꯫ ꯑꯁꯤ ꯄꯣꯛꯁꯣꯁꯦ it's very, very serious crime. ꯑꯣꯖꯥꯒ ꯁꯥꯇ꯭ꯔꯒ ꯀꯣꯏꯅꯩꯅꯤ ꯀꯥꯏꯅꯒ ꯇꯧꯕ, ꯑꯗꯒꯤꯗꯤ ꯃꯈꯨꯔꯥꯒꯤ ꯃꯃꯥꯟꯅꯕꯒ ꯀꯣꯏꯅꯩꯅꯤ, ꯑꯉꯥꯡ ꯆꯍꯤ ꯇꯤꯅꯦꯖꯔ ꯑꯃꯒ ꯀꯣꯏꯅꯩꯅꯤ ꯀꯥꯏꯅꯒ ꯍꯥꯏꯔꯒ, ꯑꯗꯨꯃꯥꯏꯅꯒ ꯆꯦꯟꯗꯅ ꯈꯣꯠꯇꯅ ꯐꯥꯕ ꯈꯣꯠꯄ ꯇꯧꯕꯒꯁꯦ ꯂꯣꯏꯅꯃꯛ ꯀꯦꯁ ꯄꯥꯟꯕ ꯂꯣꯏꯅ ꯌꯥꯔꯕꯅꯤ꯫ ꯑꯗꯨꯅ ꯃꯥꯏꯅꯔꯗꯤ ꯃꯥꯏꯅꯔꯅꯤ꯫ ꯀꯔꯤꯒꯤꯅꯣ ꯃꯥꯏꯅꯔꯅꯤ ꯍꯥꯏꯕꯗꯤ ꯃꯣꯏꯒꯤ ꯑꯉꯥꯡ ꯃꯀꯣꯛꯁꯦ ꯑꯦꯗꯜꯠ ꯑꯣꯏꯗ꯭ꯔꯤꯕꯅꯤ꯫ ꯑꯦꯗꯜꯠ ꯑꯣꯏꯗꯕꯅꯤꯅ ꯗꯤꯁꯤꯖꯟ ꯈꯪꯗ꯭ꯔꯤꯕꯅꯤ, ꯀꯔꯤꯅ ꯁꯣꯏꯔꯤꯅꯣ, ꯀꯔꯤ ꯂꯥꯜꯂꯤꯅꯣ ꯍꯥꯏꯕꯁꯦ ꯇꯧꯕ ꯉꯝꯗ꯭ꯔꯤꯕꯅꯤ꯫ ꯑꯦꯗꯜꯠ 18 ꯄ꯭ꯂꯁꯀꯤꯁꯤꯅ ꯑꯦꯗꯜꯠ ꯑꯣꯏꯁꯦ ꯀꯔꯤꯒꯤꯅꯣ? ꯋꯥꯈꯜ ꯈꯟꯕ ꯉꯝꯃꯕꯅꯤ, ꯑꯐ ꯐꯠꯇ ꯈꯪꯕ ꯉꯝꯃꯅꯤ꯫ ꯑꯗꯨꯅ ꯑꯦꯗꯜꯠ ꯑꯃꯅ ꯃꯥꯏꯅꯔꯗ ꯆꯪꯉꯒ ꯍꯧꯖꯤꯟꯕ ꯌꯥꯔꯣꯏ꯫ ꯑꯗꯨꯒ ꯃꯥꯏꯅꯔꯁꯨ ꯃꯁꯥꯅ ꯈꯪꯒꯗꯕꯅꯤ, ꯑꯦꯗꯜꯠꯁꯗꯤ ꯑꯦꯗꯜꯠꯅꯤ, ꯃꯥꯏꯅꯔꯅ ꯃꯥꯏꯅꯔꯒꯤ ꯀꯦꯇꯒꯣꯔꯤꯗ ꯃꯣꯏ ꯂꯩꯒꯗꯕꯅꯤ ꯍꯥꯏꯅ꯫ ꯅꯨꯄꯤ ꯑꯣꯏꯁꯅꯨ, ꯅꯨꯄꯥ ꯑꯣꯏꯁꯅꯨ, ꯀꯔꯤꯒꯨꯝꯕ ꯅꯈꯣꯏꯅ ꯃꯥꯏꯅꯔ ꯑꯃ ꯑꯣꯏꯅ, ꯚꯤꯛꯇꯤꯝ ꯑꯣꯏꯅ ꯍꯥꯏꯔꯒꯗꯤ ꯂꯣꯌꯔ ꯑꯃ ꯇꯥꯟꯅꯕꯤꯔꯒ ꯁꯣꯏꯗꯅꯃꯛꯀꯤ ꯀꯜꯄ꯭ꯔꯤꯠꯇꯣ ꯑꯗꯨꯗꯣ ꯀꯩꯅꯣ ꯇꯧꯍꯜꯂꯣ, ꯗꯟꯗꯤ ꯐꯪꯍꯟꯕꯤꯌꯨ꯫ ꯑꯗꯨꯈꯛ ꯍꯥꯏꯅꯤꯡꯉꯤ꯫ ꯃꯌꯥꯝ, ꯑꯩ ꯋꯥꯔꯤꯁꯦ ꯁ꯭ꯋꯥꯏꯗ ꯂꯣꯏꯁꯤꯟꯖꯔꯒꯦ꯫ ꯃꯌꯥꯝꯅ ꯑꯩꯒꯤ ꯋꯥꯔꯤꯁꯤ ꯅꯨꯡꯉꯥꯏꯔꯒꯗꯤ ꯂꯥꯏꯛ ꯇꯧꯕꯤꯌꯨ, ꯁꯤꯌꯔ ꯇꯧꯕꯤꯌꯨ, ꯁꯕꯁꯀ꯭ꯔꯥꯏꯕ ꯇꯧꯕꯤꯌꯨ꯫ ꯃꯊꯪꯒꯤ ꯋꯥꯔꯤꯗ ꯑꯃꯨꯛ ꯊꯦꯡꯅꯔꯁꯤ꯫ ꯕꯥꯏ꯫